ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯅꯨꯡꯊꯤꯜ ꯆꯥꯏꯕꯤ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯍꯧꯔꯤ꯫ ꯃꯌꯥꯝꯒꯤ ꯃꯐꯝꯗ ꯈꯨꯠꯁꯤꯟꯅꯖꯔꯤ꯫ ꯅꯨꯡꯊꯤꯜ ꯆꯥꯏꯕꯤ ꯄꯨꯟꯅ ꯑꯃꯨꯛ ꯇꯥꯃꯤꯟꯅꯔꯁꯤ꯫ ꯃꯈꯣꯡ ꯃꯈꯨꯠ ꯑꯅꯤꯃꯛ ꯑꯗꯨ ꯅꯥꯀꯜ ꯐꯩꯒꯩꯁꯤꯡꯅ ꯄꯨꯜꯂꯤ꯫ ꯃꯃꯤꯠꯇꯒꯤ ꯃꯄꯤ ꯆꯗꯨꯝ ꯆꯗꯨꯝ ꯇꯥꯔꯤ꯫ ꯉꯧꯔꯕꯤ, ꯕꯨꯝ ꯂꯥꯎꯔꯕꯤ, ꯁꯕꯥꯟ ꯇꯥꯊꯣꯛꯂꯕꯤ, ꯊꯥꯖ ꯃꯍꯥꯛꯄꯨ ꯉꯝꯖꯕꯤ ꯃꯥꯏꯊꯣꯡ ꯑꯗꯨꯗ ꯃꯤꯠꯁꯅꯥ ꯄꯤꯔꯥꯡ ꯇꯥꯔꯤ꯫ ꯃꯍꯥꯛꯀꯤ ꯑꯀꯣꯏꯕꯗ ꯃꯤꯌꯥꯝ ꯁꯤꯟꯕ ꯊꯨꯡꯅ ꯀꯣꯏ ꯀꯣꯏꯅ ꯌꯦꯡꯂꯤ ꯀꯨꯝꯍꯩ ꯑꯃꯒꯨꯝꯅ꯫ ꯃꯤꯌꯥꯝ ꯑꯗꯨꯒꯤ ꯃꯌꯥꯏꯗꯅꯤ ꯃꯈꯣꯡ ꯃꯈꯨꯠ ꯐꯩꯒꯩꯁꯤꯡꯅ ꯐꯖꯅ ꯄꯨꯜꯂꯔꯤ꯫ ꯃꯄꯥꯟ ꯅꯥꯏꯕꯤ ꯐꯅꯦꯛ ꯑꯃꯁꯨ ꯁꯦꯠꯂꯤ꯫ ꯌꯦꯡꯕꯗ ꯅꯤꯡꯊꯤꯖꯔꯕꯤ ꯅꯨꯡꯖꯥ ꯑꯗꯨꯕꯨ ꯄꯥꯈꯪ ꯑꯣꯏꯕ ꯀꯅꯥꯅꯕꯨ ꯈꯣꯏꯗꯥꯔꯣꯏꯗꯕ? ꯅꯥꯀꯜ ꯑꯃꯔꯣꯝꯗꯒꯤ ꯃꯈꯣꯡ ꯃꯈꯨꯠ ꯌꯣꯠꯂꯤꯡ ꯊꯥꯡꯅ, ꯆꯥꯎꯔꯕ ꯌꯣꯠꯂꯤꯡ ꯀꯌꯥꯅ ꯃꯈꯣꯡ ꯃꯈꯨꯠ ꯑꯗꯨ ꯀꯤꯗꯨꯅ ꯃꯌꯥꯝꯅ ꯑꯀꯣꯏ ꯀꯣꯏꯁꯤꯜꯂꯤꯕꯗꯨꯒꯤ ꯈ꯭ꯋꯥꯏꯗꯒꯤ ꯃꯅꯤꯡ ꯏꯊꯪ ꯊꯪꯕꯗ ꯋꯥꯡꯂꯔꯕ ꯂꯥꯟꯕꯟ ꯑꯃꯒꯤ ꯃꯊꯛꯇ ꯄꯨꯜꯂꯒ ꯂꯩꯔꯤ ꯃꯁꯝ ꯁꯪꯇꯛ ꯇꯧꯔꯕ, ꯅꯤꯄꯥ ꯑꯣꯏꯕꯗ ꯃꯇꯤꯛ ꯆꯥꯔꯕ, ꯆꯨꯡ ꯐꯤꯔꯥꯟ ꯆꯞ ꯆꯥꯔꯕ ꯃꯤꯁꯛ ꯑꯃ꯫ ꯃꯃꯤꯠꯇ ꯃꯄꯤ ꯆꯗꯨꯝ ꯇꯥꯅ ꯃꯍꯥꯛꯁꯨ ꯂꯥꯎꯔꯤ ꯈꯣꯡꯂꯤ꯫ "ꯊꯥꯗꯣꯛꯑꯣ! ꯑꯩꯕꯨ ꯊꯥꯗꯣꯛꯑꯣ! ꯑꯩꯕꯨ ꯊꯥꯗꯣꯛꯑꯣ! ꯑꯩꯕꯨ ꯀꯔꯤꯒꯤ ꯄꯨꯜꯂꯤꯕꯅꯣ? ꯊꯥꯗꯣꯛꯑꯣ! ꯃꯥꯕꯨꯁꯨ ꯊꯥꯗꯣꯛꯑꯣ! ꯃꯥꯕꯨꯁꯨ ꯊꯥꯗꯣꯛꯑꯣ!" ꯀꯟꯅ ꯀꯟꯅ ꯂꯥꯎꯔꯤ꯫ ꯃꯄꯤ ꯆꯗꯨꯝ ꯇꯥꯅ ꯑꯣ ꯈꯣꯡꯒꯩ ꯀꯞꯂꯤ꯫ "ꯏꯅꯤꯡꯊꯧ꯫ ꯑꯩ ꯀꯅꯥ ꯀꯅꯥ ꯂꯩ? ꯋꯥꯡꯙꯧ!" "ꯇꯥꯛꯄꯤꯔꯣꯗꯣ ꯏꯅꯤꯡꯊꯧ꯫" "ꯀꯔꯤ ꯌꯦꯡꯂꯤ? ꯌꯥꯋꯥ ꯄꯥꯎ ꯁꯥꯔꯛꯇ꯭ꯔꯤꯉꯩꯗ ꯅꯁꯥꯅ ꯈꯪꯅ ꯊꯧ ꯑꯁꯤ ꯄꯥꯡꯒꯗꯕ ꯅꯠꯇ꯭ꯔꯣ? ꯃꯁꯤꯒꯨꯝꯂꯕ ꯊꯧ ꯑꯁꯤꯗꯤ ꯑꯩꯅ ꯅꯉꯣꯟꯗ ꯌꯥꯊꯪ ꯇꯥꯎꯊꯗ꯭ꯔꯤꯉꯩ ꯅꯁꯥꯅ ꯈꯪꯅ ꯄꯥꯡꯊꯣꯛꯀꯗꯕ ꯅꯠꯇ꯭ꯔꯣ? ꯐꯒꯅꯤꯗꯣ ꯏꯅꯤꯡꯊꯧ꯫" ꯋꯥꯡꯊꯧꯅ ꯆꯅꯥ ꯑꯃꯗꯤ ꯊꯤꯃꯨꯡꯗ ꯍꯥꯏꯔꯞ ꯌꯦꯡꯉꯤ꯫ ꯇꯤꯜꯂꯤꯔꯤꯕ ꯃꯤꯌꯥꯝ ꯑꯗꯨꯁꯨ ꯀꯣꯏꯅ ꯌꯦꯡꯂꯤ, ꯃꯁꯥꯗꯨꯁꯨ ꯊꯛ ꯊꯛ ꯅꯤꯛꯄ ꯃꯈꯩ ꯆꯪꯉꯛꯂꯤ꯫ ꯑꯗꯨꯒ ꯐꯩꯒꯩ ꯆꯠꯅ ꯄꯨꯜꯂꯔꯤꯕꯤ ꯅꯨꯄꯤ ꯑꯗꯨꯒꯤ ꯑꯀꯣꯏꯕꯗꯨꯗ ꯃꯩꯅ ꯌꯥꯝꯅ ꯊꯨꯅ ꯆꯥꯛꯀꯗꯕ ꯘꯤ ꯊꯥꯎ ꯂꯣꯏꯅꯃꯛ ꯍꯩꯖꯤꯟꯗꯨꯅ ꯅꯨꯄꯤ ꯑꯗꯨꯒꯤ ꯃꯁꯥꯗ ꯐꯥꯎꯕ ꯅꯞ ꯅꯞ ꯂꯥꯎꯉꯩ ꯍꯩꯖꯤꯟꯈ꯭ꯔꯦ꯫ ꯋꯥꯡꯊꯧꯅ, "ꯆꯅꯥ, ꯀꯝꯗꯧꯔꯁꯤꯒꯦ? ꯏꯅꯤꯡꯊꯧꯒꯤ ꯌꯥꯊꯪꯅꯤ, ꯑꯉꯥꯡ ꯑꯣꯟꯅꯤꯡꯗ꯭ꯔꯕꯗꯤ ꯃꯤꯠꯅ ꯀꯨꯞꯄꯗ ꯍꯩ!" ꯍꯥꯏꯔꯒ ꯃꯈꯨꯠꯇꯒꯤ ꯃꯩꯅꯝ ꯑꯃ ꯄꯥꯏꯔꯒ ꯊꯣꯔꯛꯂꯤꯕꯗꯨꯅ ꯅꯨꯄꯤ ꯑꯗꯨꯒꯤ ꯈꯣꯡꯗꯣꯟꯗꯨꯗꯒꯤ ꯖꯞ ꯂꯥꯎꯅ ꯆꯨꯈꯤ꯫ ꯈꯪꯍꯧꯗꯅ ꯉ꯭ꯔꯣꯡ ꯆꯥꯈꯠꯂꯛꯏ꯫ "ꯏꯃꯥ, ꯏꯃꯥ, ꯑꯩꯕꯨ ꯀꯟꯕꯤꯌꯣ!" ꯍꯥꯏꯗꯅ ꯑꯀꯟꯕ ꯈꯣꯟꯖꯦꯜ ꯑꯃꯗ ꯂꯥꯎꯔꯤ꯫ ꯗꯤꯍꯦ ꯂꯣꯏꯔꯝꯗꯥꯏꯒꯤ ꯍꯦꯛꯇꯃꯛ ꯀꯟꯕꯤꯌꯨ ꯍꯥꯏꯕꯒꯤ ꯃꯇꯥꯒꯨꯝ ꯆꯩꯅꯥꯈꯨꯜ ꯑꯗꯨꯕꯨ ꯈꯥꯡꯕ ꯉꯝꯗ ꯂꯥꯎꯕ ꯈꯣꯟꯖꯦꯜ ꯑꯗꯨ ꯑꯀꯣꯏꯕꯗꯨꯗ ꯇꯤꯜꯂꯤꯔꯤꯕ ꯃꯤꯌꯥꯝ ꯑꯗꯨꯒꯤ ꯊꯃꯣꯏ ꯃꯆꯦꯠ ꯂꯤꯁꯤꯡ ꯊꯣꯛꯅ ꯀꯥꯏꯍꯟꯈꯤꯕꯅꯤ꯫ "ꯑꯩꯕꯨ ꯀꯟꯕꯤꯌꯣ, ꯑꯩꯕꯨ ꯀꯟꯕꯤꯌꯣ!" ꯆꯥꯅꯤꯡ ꯇꯥꯅ ꯃꯃꯤꯠ ꯑꯗꯨ ꯐꯥꯎꯕ ꯈꯞꯄ ꯌꯥꯗꯈꯩ ꯅꯤꯡꯊꯧꯒꯤ ꯌꯥꯊꯪꯒꯤ ꯃꯇꯨꯡ ꯏꯟꯅ ꯑꯀꯣꯏꯕꯗꯨꯗ ꯂꯩꯔꯤꯕ ꯃꯤꯌꯥꯝ ꯑꯗꯨꯅ ꯌꯦꯡꯂꯤ ꯀꯨꯝꯍꯩ ꯑꯃꯒꯨꯝꯅ꯫ ꯁꯨꯝꯅ ꯃꯤꯀꯨꯞ ꯈꯔ ꯀ꯭ꯔꯣꯡ ꯀ꯭ꯔꯣꯡ ꯆꯥꯛꯂꯝꯂꯕ ꯃꯇꯨꯡꯗ ꯅꯨꯄꯤ ꯑꯗꯨꯁꯨ ꯎꯔꯥꯎ ꯊꯔꯥꯎꯅ ꯀꯞꯂꯝꯂꯕꯗꯨ ꯃꯍꯥꯛꯀꯤ ꯈꯥꯡꯕ ꯉꯝꯕꯒꯤ ꯗꯤꯍꯦ ꯄꯥꯡꯒꯜ ꯂꯣꯏꯔꯕ ꯃꯥꯜꯂꯤ, ꯇꯨꯃꯤꯟ ꯂꯩꯈ꯭ꯔꯦ꯫ ꯕꯨꯝꯕꯨꯝ ꯇꯥꯅ ꯉꯧꯅ ꯐꯖꯔꯕꯤ ꯆꯣꯏꯖꯥꯏꯔꯕ ꯁꯝꯂꯥꯡ ꯑꯗꯨꯅ ꯐꯥ ꯐꯥ ꯃꯈꯣꯡ ꯃꯈꯨꯠ ꯐꯩꯒꯩꯁꯤꯡꯅ ꯌꯣꯂꯤꯡꯊꯥꯡꯅ ꯄꯨꯜꯂꯔꯕꯤ ꯅꯨꯄꯤꯗꯨ ꯃꯤꯠꯅ ꯀꯨꯞꯄꯗ ꯁ꯭ꯋꯥꯏ꯫ ꯑꯀꯣꯏꯕꯗꯨꯗ ꯀꯟꯅ ꯀꯟꯅ ꯅꯣꯛꯄꯒꯤ ꯈꯣꯟꯖꯦꯜ꯫ "ꯏꯃꯥ!" ꯈꯪꯂꯥꯎ ꯂꯥꯎꯔꯒ ꯐꯨꯛ ꯍꯧꯒꯠꯂꯛꯏ꯫ ꯃꯃꯥꯏ ꯃꯃꯤꯠ ꯍꯨꯃꯥꯡꯗ ꯄꯨꯡꯀꯥ ꯀꯥꯡꯏ꯫ "ꯏꯃꯥꯒꯤ ꯏꯕꯦꯝꯃ, ꯀꯩꯗꯧꯔꯒꯦꯅꯦ ꯅꯪꯕꯣ? ꯑꯩꯁꯨ ꯅꯪꯒꯤ ꯀꯥꯁꯤꯗ ꯆꯪꯂꯛꯄꯒ ꯃꯄꯥ ꯆꯞ ꯆꯥꯅꯈ꯭ꯔꯦ꯫ ꯀꯔꯤꯅꯣ ꯅꯪꯅ ꯂꯥꯛꯇ ꯂꯥꯛꯇꯅ ꯀꯧꯔꯛꯂꯤꯕꯗꯨꯕꯣ?" "ꯏꯃꯥ!" ꯐꯨꯛ ꯍꯧꯒꯠꯂꯤ꯫ ꯃꯃꯥꯗ ꯆꯦꯠꯅ ꯀꯣꯟꯁꯤꯜꯂꯤ꯫ "ꯁꯦ, ꯀꯩꯗꯧꯔꯒꯦꯅꯦ ꯅꯪꯕꯣ? ꯅꯁꯥꯗꯣ ꯅꯨꯃꯤꯠꯅ ꯅꯝꯃꯦ꯫ ꯋꯥꯔꯅꯤ, ꯅꯨꯡꯉꯥꯏꯔꯔꯣꯏ ꯍꯥꯏꯗꯅ ꯀꯌꯥꯔꯛ ꯑꯩꯅ ꯅꯪꯉꯣꯟꯗ ꯍꯥꯏꯈꯣ ꯍꯥꯏꯕꯅꯣ? ꯉꯁꯤꯁꯨ ꯑꯃꯥꯏꯕꯒꯤ ꯃꯅꯥꯛꯇ ꯆꯠꯀꯗꯕ ꯅꯠꯇ꯭ꯔꯣ? ꯀꯌꯥꯝ ꯀꯨꯏꯅ ꯅꯪ ꯑꯁꯨꯝꯅ ꯇꯨꯝꯈꯤꯒꯦ ꯍꯥꯏꯔꯤꯕꯅꯣ?" ꯅꯤꯡꯁꯥꯁꯣꯟ ꯍꯨꯏ ꯍꯨꯏ ꯂꯥꯎꯅ ꯍꯣꯜꯂꯤ ꯎꯔꯤꯔꯩ ꯉꯥꯏꯍꯥꯛꯇꯤ꯫ "ꯏꯃꯥ, ꯑꯩ ꯌꯥꯝꯅ ꯀꯤꯔꯦ ꯏꯃꯥ꯫" ꯇꯞꯊꯔꯛꯏ ꯃꯃꯥꯗꯣ ꯇꯐꯤꯡ ꯇꯐꯤꯡ ꯉꯥꯡꯂꯝꯕꯗꯣ꯫ ꯃꯃꯥ ꯊꯥꯕꯜꯂꯩ ꯇꯞꯅ ꯐꯝꯊꯔꯒ ꯃꯆꯥꯒꯤ ꯐꯜꯂꯔꯕ ꯐꯥꯔꯕ ꯁꯝꯂꯥꯡ ꯑꯗꯨꯕꯨ ꯌꯦꯞꯁꯤꯟꯕꯤꯔꯤ ꯅꯥꯞꯄꯗ꯫ "ꯀꯩꯗꯧꯔꯒꯦꯅꯦ ꯏꯃꯥꯒꯤ ꯏꯕꯦꯝꯃ ꯎꯔꯤꯔꯩ? ꯁꯦ, ꯏꯃꯥꯁꯨꯅꯦ, ꯅꯪꯅ ꯍꯧꯒꯠꯅꯤꯡꯗꯗꯅ ꯀꯥꯔꯟ ꯇꯨꯔꯟ ꯇꯧꯔꯤꯕꯣꯏ ꯅꯤꯡꯗꯅ ꯂꯥꯎꯔꯨꯔꯦ꯫ ꯁꯦ, ꯏꯆꯥꯕꯨ ꯀꯔꯤ ꯃꯪ ꯃꯪꯂꯨꯔꯒꯦꯅꯦ?" ꯊꯥꯕꯜꯂꯩ ꯃꯃꯥꯡꯒꯤ ꯃꯇꯝꯗꯒꯤ ꯍꯧꯅ ꯈꯔ ꯐꯤꯡꯒꯟꯕꯤ ꯅꯨꯄꯤꯅꯤ꯫ ꯃꯆꯥꯃꯛꯅ ꯂꯥꯛꯅ ꯀꯧꯕꯗꯨꯗ ꯃꯍꯥꯛꯇꯤ ꯇꯥꯏꯑꯣꯟꯅꯅ ꯈꯜꯂꯨꯕ ꯑꯣꯏꯔꯦ꯫ ꯎꯔꯤꯔꯩ ꯅꯤꯡꯁꯥ ꯁꯣꯔ ꯁꯥꯡꯅ ꯍꯣꯜꯂꯤ꯫ ꯃꯃꯥꯁꯤꯅ ꯑꯁꯨꯛꯀꯤ ꯃꯇꯤꯛ ꯐꯤꯡꯂꯔꯕꯁꯨ ꯃꯆꯥ ꯑꯣꯏꯔꯤꯕꯤ ꯎꯔꯤꯔꯩ ꯏꯪꯖ ꯇꯞꯆꯕꯤ ꯅꯨꯄꯤ ꯑꯣꯏꯕꯤꯒꯤ ꯃꯒꯨꯜ ꯃꯁꯥꯗ ꯃꯄꯨꯡ ꯐꯥꯅ ꯆꯦꯟꯖꯩ꯫ "ꯏꯃꯥ, ꯑꯩ ꯅꯍꯥꯟꯒꯤ ꯃꯪꯗꯣ꯫" "ꯀꯔꯤꯅꯣ ꯅꯍꯥꯟꯒꯤ ꯃꯪꯗꯣ ꯍꯥꯏꯕꯗꯤ?" "ꯏꯃꯥ, ꯅꯍꯥꯟ ꯑꯀꯤꯕ ꯁꯛꯇꯝ ꯑꯃꯅ ꯀꯣꯏꯇꯥꯟ ꯇꯥꯟꯅꯩ ꯍꯥꯏꯕꯗꯣ, ꯑꯗꯨꯒ ꯆꯞ ꯃꯥꯟꯅꯅ ꯃꯪꯉꯤꯕ꯭ꯔꯣ ꯉꯁꯤꯁꯤꯕꯣ ꯅꯪꯕꯣ?" "ꯅꯠꯇꯦ ꯏꯃꯥ, ꯃꯗꯨꯗꯒꯤ ꯍꯦꯟꯅ ꯀꯤꯕ ꯑꯃ ꯉꯁꯤ ꯃꯪꯉꯤ꯫" "ꯁꯦ, ꯁꯦ, ꯁꯦ, ꯃꯀꯨ ꯃꯪꯅꯤꯁꯦ꯫ ꯃꯪꯒꯤ ꯋꯥꯕꯨ ꯏꯆꯥꯁꯤꯗꯤ ꯇꯨꯝꯃꯝꯗꯥꯏꯗꯅꯦ ꯃꯣꯟꯗ ꯃꯅꯝ ꯑꯍꯨꯝꯂꯛ ꯅꯝꯂꯒ ꯇꯨꯝꯃꯨ ꯍꯥꯏꯗꯅ ꯑꯃꯥꯏꯕꯗꯨꯅ ꯍꯥꯏꯔꯛꯏꯕ ꯅꯠꯇ꯭ꯔꯣ?" "ꯏꯃꯥ, ꯑꯃꯥꯏꯕ ꯌꯦꯡꯕꯒ ꯇꯣꯛꯑꯁꯤꯗ꯫ ꯕꯕꯥꯅ ꯍꯥꯏꯕꯁꯨ ꯍꯥꯏꯕꯅꯤ꯫ ꯗꯣꯛꯇꯔꯗ ꯑꯣꯏꯅ ꯆꯠꯂꯒ ꯌꯦꯡꯉꯁꯤ, ꯀꯩꯗꯧꯔꯒꯦ ꯏꯃꯥ?" "ꯍꯩꯠ, ꯀꯗꯥꯏꯗꯒꯤ ꯗꯣꯛꯇꯔꯅꯣ? ꯑꯃꯥꯏꯕꯒꯤ ꯂꯥꯏꯅꯥꯅꯤꯅꯦ ꯅꯪꯉꯣꯟꯗ ꯅꯥꯔꯤꯕꯗꯣ꯫ ꯏꯆꯥꯕꯨꯅꯦ ꯀꯂꯛ ꯌꯦꯡꯊꯤꯕ꯫ ꯌꯨꯝꯊꯪꯅꯕꯒꯤ ꯃꯤꯁꯤꯡꯁꯤꯅ ꯄꯣꯠꯁꯦꯝ ꯇꯧꯕꯤꯔꯕꯅꯤ, ꯄꯣꯠꯁꯦꯝ ꯇꯧꯕꯤꯔꯕ꯫ ꯅꯍꯥꯟꯗꯁꯨ ꯑꯃꯥꯏꯕꯗꯨꯅ ꯍꯥꯏꯔꯤꯕ ꯅꯠꯇ꯭ꯔꯣ? ꯅꯪꯅ ꯆꯥꯕ ꯌꯦꯟ ꯃꯇꯣꯡꯗ ꯌꯥꯎꯔꯛꯂꯦ ꯍꯥꯏꯗꯅ ꯅꯁꯥꯗꯒꯤ ꯂꯐꯣꯏꯅ ꯅꯥꯜꯂꯒ ꯂꯧꯊꯣꯛꯏꯕ ꯅꯠꯇ꯭ꯔꯣ?" "ꯑꯁ, ꯏꯃꯥꯁꯤꯃ, ꯏꯃꯥꯁꯤꯃ ꯅꯠꯇꯦ꯫ ꯊꯥ ꯑꯃꯒꯤ ꯃꯃꯥꯡꯗ ꯅꯠꯇ꯭ꯔꯣ ꯅꯪꯕꯨ ꯆꯥꯛ ꯆꯥꯁꯦꯗꯅ ꯃꯈꯣꯏꯗꯤ ꯌꯦꯟ ꯊꯣꯡꯕ ꯆꯥꯏ ꯍꯥꯏꯔꯤꯕꯗꯣ?" "ꯏꯃꯥ, ꯑꯃꯨꯛꯇ ꯌꯥꯔꯦ, ꯇꯣꯛꯑꯣ, ꯀꯩꯗꯧꯒꯦ? ꯑꯩ ꯏꯁꯥꯁꯤ ꯏꯪꯅ ꯑꯃꯨꯛꯇ ꯄꯣꯊꯥꯒꯦ꯫" "ꯍꯩ, ꯄꯣꯊꯥꯕ ꯅꯠꯇꯦ꯫ ꯐ꯭ꯔꯞ ꯐ꯭ꯔꯞ ꯍꯧꯒꯠꯂꯣ꯫ ꯅꯆꯤꯟ ꯅꯌꯥꯒꯗꯣ ꯁꯦꯡꯉꯨ ꯆꯠꯂꯣ꯫ ꯆꯥꯛꯁꯨ ꯑꯩꯅ ꯂꯣꯏꯁꯤꯜꯂꯝꯂꯕꯅꯤ, ꯉꯟꯇꯥꯅ ꯍꯧꯒꯠꯂꯒ ꯆꯥꯛ ꯆꯥꯔꯦ ꯍꯥꯏꯔꯒ ꯑꯃꯥꯏꯕꯒꯤ ꯃꯅꯥꯛꯇ ꯆꯠꯀꯗꯕꯅꯤꯀꯣ꯫" ꯆꯕꯦꯡ ꯆꯕꯦꯡ ꯉꯥꯡꯂꯒ ꯊꯥꯕꯜꯂꯩ ꯊꯣꯛꯈ꯭ꯔꯦ꯫ ꯎꯔꯤꯔꯩꯁꯨ ꯅꯤꯡꯁꯥ ꯁꯣꯔ ꯁꯥꯡꯅ ꯍꯣꯟꯊꯔꯒ ꯂꯩꯍꯧꯏ꯫ ꯑꯃꯥꯏꯕꯒꯤ ꯃꯅꯥꯛꯇ ꯃꯃꯥ ꯃꯆꯥꯗꯨ ꯌꯧꯔꯗꯨꯅ ꯐꯛ ꯑꯃ ꯊꯥꯔꯒ ꯐꯝꯂꯤ꯫ ꯑꯃꯥꯏꯕ ꯁꯒꯣꯜꯃꯩꯅ, "ꯏꯕꯦꯝꯃ ꯊꯥꯕꯜꯂꯩ, ꯅꯪꯒꯤ ꯅꯆꯥꯅꯨꯄꯤ ꯎꯔꯤꯔꯩꯁꯦ ꯂꯥꯏꯔꯣꯏꯗꯧꯔꯤꯅ꯫ ꯍꯟꯗꯛꯀꯤ ꯆꯍꯤ ꯑꯁꯤꯃꯗꯤ ꯃꯍꯥꯛꯁꯤ ꯈꯔ ꯆꯦꯛꯁꯟ ꯐꯩꯀꯣ꯫ ꯑꯉꯥꯎꯕ ꯅꯨꯡꯁꯤꯠꯅ ꯍꯨꯝꯗꯨꯅ ꯄꯨꯗꯧꯔꯤ꯫ ꯂꯥꯛꯅ ꯐꯥꯅꯕ ꯋꯥꯗꯧꯔꯤ꯫" "ꯀꯔꯤꯅꯣ ꯍꯥꯏꯕꯤꯔꯤꯕꯁꯤꯕꯨ ꯑꯣꯖꯥ? ꯑꯩꯒꯤ ꯏꯆꯥꯗꯤ ꯃꯉꯥꯎꯁꯨ ꯊꯤꯗꯦ, ꯏꯪꯖ ꯇꯞꯆꯕꯤꯅꯤ꯫ ꯑꯉꯥꯎꯕ ꯅꯨꯡꯁꯤꯠ ꯍꯥꯏꯔꯤꯕꯁꯤꯕꯨ?" "ꯏꯕꯦꯝꯃ, ꯑꯩꯅ ꯍꯥꯏꯔꯤꯕꯁꯤꯅ ꯑꯃ, ꯅꯆꯥꯅꯨꯄꯤꯁꯦ ꯀꯔꯤꯒꯨꯝꯕ ꯊꯦꯡꯅꯍꯩꯗꯕ ꯑꯃ ꯊꯦꯡꯅꯔꯨꯗꯨꯅ ꯃꯁꯥꯁꯦ ꯐꯤꯕꯝ ꯃꯑꯣꯡ ꯑꯃꯗꯤ ꯃꯍꯥꯛꯀꯤ ꯄꯨꯟꯁꯤ ꯃꯍꯤꯡꯁꯦ ꯍꯣꯡꯈꯤꯕꯁꯨ ꯌꯥꯏ꯫ ꯃꯗꯨꯗꯒꯤ ꯈꯔ ꯆꯦꯛꯁꯤꯟꯅꯕꯒꯤꯗꯃꯛ ꯆꯦꯛꯁꯤꯟ ꯋꯥꯍꯩꯅꯤ ꯍꯥꯏꯔꯤꯕꯁꯤ꯫" ꯎꯔꯤꯔꯩ ꯅꯥꯀꯜ ꯑꯃꯗ ꯄꯩꯊꯣꯛꯂꯒ ꯑꯃꯥꯏꯕꯁꯤꯅ ꯉꯥꯡꯂꯤꯕꯁꯤ ꯃꯊꯨꯟꯗ ꯐꯥꯎꯕ ꯍꯥꯞꯇꯈꯩ ꯂꯩꯔꯤꯕꯅꯤ꯫ ꯊꯥꯕꯜꯂꯩꯅ, "ꯑꯣ, ꯑꯣ, ꯑꯣꯖꯥ, ꯑꯣꯖꯥꯅ ꯍꯥꯏꯕꯤꯔꯤꯕꯗꯨꯃꯛ ꯐꯔꯦ꯫ ꯑꯗꯣ ꯑꯣꯖꯥ, ꯄꯣꯠꯁꯦꯝꯗꯣ ꯑꯇꯩ ꯈꯔ ꯃꯈꯩꯗꯤ ꯂꯩꯔꯤꯕ꯭ꯔꯥ ꯀꯝꯗꯧꯕ?" ꯑꯃꯥꯏꯕ ꯁꯒꯣꯜꯃꯩ ꯍꯥꯏꯔꯞ ꯎꯔꯤꯔꯩꯗ ꯌꯦꯡꯉꯤ, ꯑꯗꯨꯒ ꯃꯃꯥ ꯊꯥꯕꯜꯂꯩꯗ ꯑꯣꯟꯁꯤꯜꯂꯛꯂꯒ, "ꯕꯦꯝꯃ, ꯑꯗꯨꯒꯤꯗꯤ ꯀꯔꯤꯁꯨ ꯂꯩꯇ꯭ꯔꯦ, ꯄꯣꯠꯁꯦꯝꯅꯤ ꯅꯍꯥꯟ ꯂꯧꯊꯣꯛꯈ꯭ꯔꯕꯗꯨꯗꯤ꯫ ꯑꯗꯨꯕꯨꯅꯦ, ꯇꯨ, ꯁꯨꯞꯅꯇꯪꯒꯤ ꯖꯟꯇ꯭ꯔ ꯑꯃꯈꯛ ꯆꯪꯒꯅꯤꯀꯣ, ꯖꯟꯇ꯭ꯔ ꯑꯃ꯫ ꯖꯟꯇ꯭ꯔꯁꯦ ꯅꯆꯥ ꯑꯁꯤꯗ ꯁꯤꯔꯕ, ꯅꯆꯥ ꯑꯁꯤꯗ ꯃꯤꯒꯤ ꯄꯣꯠꯁꯦꯝ ꯂꯩꯋꯥ ꯇꯤꯟꯋꯥ ꯑꯃꯠꯇ ꯆꯪꯕꯤꯒꯗꯕ ꯅꯠꯇꯦ꯫ ꯑꯩꯅ ꯍꯥꯏꯔꯤꯕꯁꯤ ꯊꯥꯖꯧꯅꯦ ꯏꯕꯦꯝꯃ꯫" ꯎꯔꯤꯔꯩꯗ ꯁꯨꯛꯇꯣꯛꯂꯒ ꯉꯥꯡꯖ ꯁꯥꯔꯤꯕꯁꯦꯗꯅ ꯍꯥꯏꯔꯤ꯫ "ꯑꯗꯨꯕꯨ ꯑꯣꯖꯥ, ꯖꯟꯇ꯭ꯔꯗꯨ ꯁꯥꯕꯗ ꯁꯦꯜ ꯀꯌꯥꯝ ꯆꯪꯒꯗꯣꯔꯤꯕꯅꯣ?" "ꯁꯦꯜꯒꯤ ꯋꯥꯗꯤ ꯏꯕꯦꯝꯃ, ꯍꯟꯗꯛꯇꯤ ꯑꯩ ꯂꯧꯔꯔꯣꯏ꯫ ꯁꯦ, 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 ꯁꯨꯞꯅꯇꯪꯒꯤ 3000 ꯈꯛꯇꯤ ꯀꯠꯂꯨꯀꯣ ꯅꯪ ꯑꯣꯖꯥꯗ꯫ ꯑꯗꯨꯒ ꯑꯩꯅ ꯍꯥꯏꯒꯗꯕ ꯑꯃꯗꯤ ꯂꯩꯔꯤ꯫ ꯖꯟꯇ꯭ꯔ ꯑꯁꯤ ꯁꯥꯕ ꯃꯇꯝꯗ ꯏꯕꯦꯝꯃꯒꯤ ꯁꯑꯣꯡ ꯁꯥꯗꯥ, ꯃꯤꯑꯣꯡ ꯃꯤꯇꯧꯁꯦ, ꯃꯁꯤ ꯑꯩꯅ ꯃꯨꯟꯅ ꯈꯪꯂꯒ ꯀꯨꯞꯊꯅ ꯁꯥꯗꯕ ꯌꯥꯔꯣꯏꯗꯧꯔꯤ꯫ ꯑꯗꯨꯅ ꯏꯕꯦꯝꯃ, ꯅꯆꯥꯅꯨꯄꯤꯁꯤꯒꯤꯅꯦ, ꯁꯛꯇꯝ ꯃꯃꯤ, ꯐꯣꯇꯣ ꯑꯃꯈꯛꯇꯤ ꯑꯩꯉꯣꯟꯗ ꯄꯤꯔꯣ ꯏꯕꯦꯝꯃ꯫" ꯎꯔꯤꯔꯩ ꯃꯍꯥꯛꯇꯣ ꯃꯃꯥꯏ ꯃꯃꯤꯠꯇꯣ ꯁꯥꯎꯅ ꯁꯨꯛꯂꯒ, "ꯀꯔꯤꯅꯣ ꯑꯣꯖꯥ ꯃꯥꯏꯕꯅ ꯍꯥꯏꯔꯤꯕꯗꯨꯕꯣ? ꯑꯩꯒꯤ ꯐꯣꯇꯣ ꯀꯩꯗꯧꯗꯣꯏꯅꯣ?" ꯊꯥꯕꯜꯂꯩꯁꯨ ꯑꯣꯖꯥꯗꯨꯗ ꯑꯃꯨꯛ ꯌꯦꯡ, ꯃꯍꯥꯛꯀꯤ ꯃꯆꯥꯅꯨꯄꯤ ꯎꯔꯤꯔꯩꯗ ꯑꯃꯨꯛ ꯌꯦꯡ ꯉꯛꯅ ꯂꯩꯔꯤ꯫ "ꯑꯩ ꯏꯕꯦꯝꯃ, ꯅꯪꯒꯤꯅꯦ ꯐꯅꯕ ꯇꯧꯕꯤꯒꯦ ꯍꯥꯏꯕꯅꯤ, ꯌꯥꯗ꯭ꯔꯕꯗꯤ ꯇꯣꯛꯆꯔꯦꯗꯅ꯫" ꯊꯥꯕꯜꯂꯩꯅ, "ꯏꯕꯦꯝꯃ, ꯅꯪꯅ ꯃꯔꯣꯜ ꯑꯃ꯫ ꯁꯦ, ꯑꯣꯖꯥ, ꯐꯣꯇꯣꯗꯨꯕꯨꯗꯤ ꯃꯊꯪ ꯂꯥꯛꯄꯗꯅꯦ ꯍꯦꯛ ꯄꯤꯖꯔꯒꯦ꯫" "ꯃꯊꯪ ꯂꯥꯛꯄꯗ ꯍꯥꯏꯕꯗꯤ ꯏꯕꯦꯝꯃ?" "ꯑꯣꯖꯥꯅ ꯖꯟꯇ꯭ꯔꯗꯨ ꯅꯪꯅꯕ ꯍꯦꯛꯇꯃꯛ ꯑꯩ ꯂꯥꯛꯆꯔꯒꯦ꯫ ꯑꯗꯨꯗꯤ ꯑꯣꯖꯥ, ꯑꯩꯈꯣꯏ ꯌꯧꯔꯨꯈꯤꯒꯦ꯫ ꯏꯆꯥꯅꯨꯄꯤꯒꯤ ꯃꯁꯤꯡꯗꯣ ꯑꯃꯨꯛ ꯍꯧꯔꯛꯂꯦ꯫" "ꯌꯧꯖꯔꯦ, ꯌꯧꯖꯔꯦ ꯑꯣꯖꯥ꯫" ꯐꯨꯛ ꯍꯧꯒꯠꯂꯒ ꯊꯣꯛꯈ꯭ꯔꯤ ꯃꯃꯥ ꯃꯆꯥꯗꯣ꯫ ꯑꯃꯥꯏꯕ ꯁꯒꯣꯜꯃꯩ ꯑꯗꯨꯅ ꯃꯍꯥꯛ ꯎꯞꯂꯤꯕ ꯑꯅꯣꯞꯀꯥꯗꯣ ꯈꯖꯤꯛꯇꯪ ꯆꯤꯡꯊꯔꯒ ꯇꯨꯀꯠꯆꯕ ꯃꯤꯠꯌꯦꯡ ꯑꯃꯗ ꯆꯠꯈ꯭ꯔꯤꯕꯤ ꯎꯔꯤꯔꯩꯒꯤ ꯅꯤꯡꯗꯣꯟ ꯌꯩꯅ ꯁꯥꯡꯂꯕ ꯁꯝꯂꯥꯡ ꯑꯗꯨꯕꯨ ꯌꯦꯡꯉꯒ ꯂꯩꯍꯧꯏ꯫ ꯃꯈꯨꯠ ꯑꯣꯏ ꯊꯪꯕꯒꯤ ꯃꯇꯣꯜ ꯑꯗꯨꯗ ꯃꯔꯩꯒ ꯂꯦꯛꯇꯅ ꯃꯐꯩꯗꯒ ꯄꯥꯛ ꯍꯥꯏꯗꯅ ꯊꯥꯔꯒ ꯆꯠ ꯆꯥ ꯍꯥꯏꯕꯒꯤ ꯃꯑꯣꯡꯗ ꯃꯆꯤꯜ ꯑꯗꯨꯗꯁꯨ ꯁꯣꯜꯍꯧꯏ꯫ ꯊꯣꯡꯒꯥꯜꯗꯅ, "ꯌꯧꯔꯛꯂꯕ꯭ꯔꯥ ꯅꯃꯥ ꯅꯆꯥ? ꯆꯩ ꯌꯥꯝꯅ ꯅꯤꯔꯕꯅꯤꯀꯣ꯫ ꯑꯩꯅ ꯁꯥꯎꯅꯤꯡꯗꯅꯅꯦ, ꯑꯁ꯭ꯋꯥꯏꯗꯒꯤ ꯁꯝꯕꯜ ꯑꯃ ꯁꯠꯂꯒ ꯅꯃꯥ ꯅꯆꯥ ꯀꯟꯊꯠꯇꯧꯔꯤꯕꯅꯤ ꯉꯁꯤ꯫" "ꯏꯁꯧ ꯂꯥꯡꯕꯤꯒꯅꯨꯗꯣ ꯃꯣꯏꯕꯥ꯫ ꯀꯔꯤ ꯊꯣꯛꯆꯩꯅ ꯂꯥꯡꯖ ꯁꯥꯔꯤꯕꯅꯣ? ꯆꯪꯉꯣꯁꯨ ꯌꯥꯗꯦ꯫ ꯊꯣꯡꯒꯥꯜꯁꯤꯗ ꯅꯠꯇ꯭ꯔꯣ ꯅꯪꯅ ꯒꯥꯔꯤꯁꯤꯗ ꯂꯩꯔꯝꯂꯤꯕꯁꯦ?" "ꯍꯩ, ꯆꯕꯦꯡ ꯆꯕꯦꯡ ꯉꯥꯡꯒꯅꯨ꯫ ꯌꯥꯝꯅ ꯊꯨꯅ ꯀꯥꯈꯠꯂꯨ꯫ ꯆꯤꯟꯗ ꯍꯥꯏꯕꯗ ꯅꯠꯇꯅ ꯐꯠ ꯀꯨꯝꯊꯔꯒ ꯁꯝꯕꯜ ꯑꯁꯤ ꯁꯠꯂꯒ ꯅꯌꯥꯡꯂꯦꯟ ꯑꯗꯨ ꯁꯟꯊꯔꯕꯗꯤ ꯅꯊꯤ ꯆꯤꯅꯤꯗ ꯁ꯭ꯋꯥꯏꯗ꯫ ꯍꯣꯏ, ꯊꯤꯖꯥꯝ ꯀꯣꯟꯒ ꯂꯩꯇꯦ, ꯎꯅꯥꯅ ꯈꯦꯠꯇꯧ ꯉꯥꯏꯔꯦ꯫" "ꯑꯩꯈꯣꯏ ꯕꯥꯁꯤꯃ ꯃꯤꯔꯣꯟ ꯊꯨꯡꯈꯤꯗ꯭ꯔꯦꯍꯦ꯫ ꯁꯤꯕꯨ ꯋꯥꯅꯤꯅ ꯉꯥꯡꯉꯤꯁꯤꯕꯨ꯫ ꯆꯠꯂꯣ꯫" ꯐꯠ ꯂꯥꯎꯅ ꯒꯥꯔꯤ ꯑꯗꯨꯗ ꯀꯥꯈꯠꯈ꯭ꯔꯦ꯫ ꯃꯗꯨꯗꯒꯤ ꯁꯝꯖꯥꯏꯅ ꯒꯥꯔꯤ ꯑꯗꯨ ꯊꯧꯔꯦ ꯍꯥꯏꯔꯒ ꯃꯥꯒꯤ ꯂꯣꯏꯅꯕꯤ ꯑꯃꯗꯤ ꯃꯆꯥꯕꯨ ꯄꯨꯔꯒ ꯃꯌꯨꯝ ꯃꯥꯏꯀꯩ ꯇꯝꯅ ꯂꯥꯛꯈꯤ꯫ ꯅꯨꯃꯤꯠꯁꯤꯒꯤ ꯌꯥꯆꯪꯂꯛꯄ ꯅꯨꯃꯤꯗꯥꯡ ꯋꯥꯏꯔꯝꯒꯤ ꯃꯇꯝꯅꯤ꯫ ꯎꯔꯤꯔꯩ ꯃꯍꯥꯛꯀꯤ ꯀꯥ ꯑꯗꯨꯗ ꯐꯝꯂꯦ ꯍꯥꯏꯔꯒ ꯊꯣꯡꯅꯥꯎ ꯋꯥꯡꯃꯗ ꯌꯦꯡꯂꯤ꯫ ꯃꯇꯝ ꯑꯁꯤꯗꯤ ꯏꯈꯪ ꯈꯪꯍꯧꯗꯅ ꯉꯁꯥꯏ ꯃꯍꯥꯛꯅ ꯃꯪꯈꯤꯕ ꯃꯪ ꯑꯗꯨ ꯃꯃꯤꯠꯇꯨꯗ ꯈꯖꯤꯛ ꯈꯖꯤꯛ ꯎꯔꯛꯂꯕ ꯑꯣꯏꯔꯦ꯫ ꯇꯨꯃꯤꯟꯅ ꯐꯝꯂꯝꯕꯗꯒꯤ ꯐꯨꯛ ꯍꯧꯒꯠ, ꯃꯀꯣꯛ ꯑꯗꯨ ꯂꯨꯈꯝ ꯑꯗꯨꯗ ꯈꯨꯄꯥꯛꯅ ꯄꯥꯛ ꯄꯥꯛꯀ ꯊꯥꯖꯤꯟꯖꯔꯤ꯫ "ꯃꯁꯤꯕꯨ ꯑꯩ ꯅꯤꯡꯁꯤꯡꯂꯒꯅꯨ ꯁꯨꯡꯌꯥ ꯌꯥꯗꯦꯝꯅꯤ, ꯑꯗꯨꯝ ꯅꯤꯡꯁꯤꯡꯗꯨꯒꯤ ꯇꯧꯏ ꯍꯥꯏꯕꯅꯤ ꯑꯩꯁꯦ꯫" ꯁꯨꯝꯅ ꯂꯩꯔꯤꯉꯩ, "ꯏꯕꯦꯝꯃ" ꯍꯥꯏꯗꯅ ꯃꯄꯥꯅ ꯀꯧꯔꯛꯏ꯫ ꯄ꯭ꯔꯞ ꯄ꯭ꯔꯞ ꯃꯌꯥꯏ ꯀꯥꯗꯨꯗ ꯊꯣꯛꯂꯛꯏ꯫ ꯃꯄꯥꯗꯣ ꯃꯌꯥꯏ ꯀꯥꯗꯨꯗ ꯐꯝꯗꯨꯅ ꯂꯩꯔꯝꯃꯤ, ꯃꯃꯥꯒ ꯋꯥ ꯇꯥꯟꯅꯔꯒ꯫ ꯃꯈꯣꯏ ꯑꯅꯤꯒꯤ ꯅꯥꯏꯇꯣꯝ ꯄꯣꯛꯆꯕꯤ ꯃꯆꯥꯅꯨꯄꯤ ꯎꯔꯤꯔꯩꯁꯦ ꯁꯝꯖꯥꯏꯅ, "ꯏꯕꯦꯝꯃ, ꯂꯥꯎꯅꯦ꯫ ꯉꯁꯤꯗꯤ ꯅꯃꯥꯒ ꯑꯩꯈꯣꯏ ꯑꯅꯤꯅꯅꯦ, ꯏꯆꯥ ꯅꯉꯣꯟꯗ ꯀꯔꯤꯒꯨꯝꯕ ꯋꯥꯐꯝ ꯑꯃꯈꯛ ꯍꯧꯗꯣꯛꯀꯦꯗꯅ ꯅꯤꯡꯕꯅꯤ꯫" "ꯄꯥꯕ, ꯀꯔꯤꯅꯣ?" "ꯏꯕꯦꯝꯃ, ꯅꯪ ꯃꯁꯤ ꯌꯥꯗꯕꯗꯤ ꯇꯧꯅꯨꯀꯣ꯫" "ꯍꯥꯏꯔꯣꯕ ꯄꯥꯕ, ꯏꯃꯥ, ꯅꯈꯣꯏꯅꯤꯅ ꯍꯥꯏꯅꯤꯡꯕꯗꯣ ꯍꯦꯛꯇꯃꯛ ꯍꯥꯏꯕꯤꯌꯣ꯫" "ꯁꯨꯝꯗꯧꯕꯅꯤ ꯏꯕꯦꯝꯃ꯫ ꯅꯃꯥꯗꯁꯨ ꯑꯩꯅ ꯒ꯭ꯌꯥꯟ ꯇꯥꯅꯕ ꯍꯥꯏꯔꯕꯅꯤ꯫ ꯅꯪꯒꯤ ꯅꯁꯥꯗ ꯍꯧꯖꯤꯛ ꯍꯧꯖꯤꯛ ꯅꯨꯡꯉꯥꯏꯇ꯭ꯔꯤꯕꯁꯦ ꯅꯃꯪ ꯅꯍꯥ ꯑꯀꯤꯕ ꯎꯕꯗꯨ ꯈꯛꯇꯔꯥ? ꯑꯇꯩ ꯑꯇꯩꯗꯤ ꯀꯔꯤ ꯂꯩꯔꯤ?" "ꯕꯕꯥ, ꯑꯇꯩꯗꯤ ꯀꯔꯤꯁꯨ ꯂꯩꯇꯦꯗ꯫ ꯃꯪ ꯅꯨꯡꯉꯥꯏꯇꯕ ꯇꯣꯏꯅ ꯃꯪꯕ ꯑꯃꯗꯤ ꯇꯣꯏꯅ ꯃꯪꯂꯥꯛꯅꯕꯁꯦ ꯑꯁꯤꯅꯤ ꯑꯩꯒꯤ ꯏꯐꯝꯗ ꯂꯩꯔꯤꯕ ꯍꯥꯏꯕꯕꯨ꯫" "ꯃꯃꯥ, ꯅꯪꯁꯨ ꯏꯆꯥꯅ ꯍꯥꯏꯔꯤꯕꯁꯤ ꯈꯪꯉꯤꯗꯅ꯫ ꯅꯪꯒꯤ ꯑꯃꯥꯏꯕ ꯁꯣꯅꯣ ꯆꯨꯕ ꯃꯊꯣꯡ ꯈꯪꯗꯕꯗꯨꯗ ꯌꯦꯡꯉꯨꯕꯒꯤ ꯀꯔꯤ ꯀꯥꯟꯅꯔꯤꯕꯒꯦ? ꯖꯟꯇ꯭ꯔ ꯁꯦꯝꯕꯗꯕꯨ ꯏꯆꯥꯒꯤ ꯐꯣꯇꯣ ꯑꯃ ꯄꯤꯌꯨ, ꯐꯣꯇꯣꯗꯨ ꯌꯦꯡꯂꯒ ꯁꯦꯝꯒꯦ꯫ ꯃꯗꯨ ꯑꯗꯨꯛ ꯇꯨꯀꯠꯆꯕ ꯋꯥꯗꯨꯕꯨ꯫ ꯍꯣꯏ, ꯃꯇꯨꯡ ꯃꯗꯨꯒꯤ ꯑꯃꯥꯏꯕꯗꯨꯗ ꯍꯦꯛ ꯆꯠꯂꯕ, ꯑꯩꯕꯨ ꯍꯥꯏꯖꯧ ꯍꯥꯏꯔꯕꯗꯤ ꯑꯃꯥꯏꯕꯗꯨꯒ ꯄꯨꯂꯞ ꯅꯈꯣꯏ ꯊꯥꯎ ꯍꯩꯖꯤꯜꯂ ꯃꯩ ꯊꯥꯔꯒ ꯍꯥꯠꯇꯣꯛꯀꯗꯕꯅꯤ꯫" ꯉꯥꯡꯅꯤ ꯉꯥꯡꯉꯣꯏ ꯈꯪꯗꯕ ꯗꯣꯡ ꯗꯣꯡ ꯉꯥꯡꯍꯟꯕ ꯁꯝꯖꯥꯏ꯫ ꯊꯥꯕꯜꯂꯩꯅ, "ꯑꯁꯤ ꯌꯥꯔꯦꯕ ꯃꯄꯥ, ꯅꯪꯅ ꯃꯔꯣꯜ ꯑꯃ ꯑꯗꯨꯝ ꯇꯤꯟꯕꯤ ꯀꯥꯡ ꯁꯥꯎꯅꯤꯡꯉꯛꯀꯗꯧꯔꯤ ꯋꯥ ꯈꯟꯅꯁꯤ ꯍꯥꯏꯔꯒ꯫" ꯎꯔꯤꯔꯩꯅ, "ꯑꯗꯨ ꯕꯕꯥ, ꯆꯠꯂꯔꯣꯏꯕ꯫ ꯕꯕꯥꯅ ꯍꯥꯏꯅꯤ ꯍꯥꯏꯕꯗꯣ ꯍꯥꯏꯕꯤꯔꯣ꯫" "ꯏꯕꯦꯝꯃ, ꯁꯨꯝꯗꯧꯕꯅꯤ, ꯁꯍꯔꯒꯤ ꯅꯤꯜ ꯈꯣꯡꯂꯕ ꯃꯐꯝ ꯑꯁꯤꯗ ꯁꯨꯝ ꯂꯩꯕꯁꯤꯅꯁꯨ ꯅꯍꯥꯛꯀꯤ ꯋꯥꯈꯜꯗꯣ ꯅꯨꯡꯉꯥꯏꯔꯛꯀꯅꯤ ꯍꯥꯏꯕꯗꯤ ꯕꯕꯥꯅ ꯊꯥꯖꯗꯦꯗꯣ꯫ ꯑꯗꯨꯅ ꯈꯨꯡꯒꯪꯒꯤ ꯅꯅꯦ ꯌꯥꯏꯅ ꯃꯌꯨꯝ ꯄꯥꯟꯈꯤꯕ ꯈꯪꯕ꯭ꯔꯥ?" "ꯈꯨꯡꯒꯪꯒꯤ ꯍꯥꯏꯔꯤꯁꯤꯕꯨ ꯕꯕꯥ, ꯆꯅꯤꯡꯈꯨꯜꯗꯔꯣ?" "ꯈꯪꯗꯤ ꯈꯪꯉꯝꯃꯤꯗꯅ꯫ ꯅꯪꯅ ꯄꯤꯛꯁꯨꯛ ꯄꯤꯛꯉꯩꯗ ꯄꯥꯟꯈꯤꯕꯅꯤ ꯅꯅꯦ ꯌꯥꯏꯗꯣ꯫ ꯃꯇꯣꯏꯅꯗꯤ ꯂꯥꯛꯈꯤꯗꯦꯗꯅ꯫ ꯑꯗꯨꯗ ꯀꯩꯗꯧꯔꯕ ꯕꯕꯥ?" ꯌꯥꯝꯅ ꯂꯥꯡꯇꯛꯅꯅꯅꯤ ꯎꯔꯤꯔꯩꯅ ꯃꯄꯥꯗ ꯌꯦꯡꯉꯛꯂꯤꯕꯗꯣ꯫ "ꯏꯕꯦꯝꯃ, ꯑꯗꯨꯗ ꯅꯪ ꯃꯇꯝ ꯈꯔꯗꯤ ꯂꯩꯔꯨꯔꯒ ꯋꯥꯈꯜꯗꯨ ꯈꯔ ꯌꯥꯡꯊꯣꯛꯄ ꯌꯥꯕ꯭ꯔꯥ ꯍꯥꯏꯕꯗꯣ ꯌꯦꯡꯂꯨꯒꯦꯔꯥ ꯁꯤꯅꯤ ꯕꯕꯥꯅ ꯍꯥꯏꯔꯤꯕꯁꯤ꯫" "ꯌꯥꯏꯌꯦ ꯕꯕꯥ, ꯑꯩꯁꯨ ꯄꯥꯝꯃꯦ꯫ ꯑꯁ, ꯑꯩ ꯌꯥꯝꯅ ꯅꯨꯡꯉꯥꯏꯗꯧꯔꯤ ꯕꯕꯥ, ꯑꯁꯦꯡꯕꯒꯤꯅꯤꯀꯣ?" "ꯃꯥꯅꯤꯅꯦ, ꯃꯥꯅꯤꯅꯦ, ꯅꯄꯥꯅ ꯍꯥꯏꯔꯤꯕꯁꯤ ꯑꯁꯦꯡꯕꯅꯤꯅꯦ꯫ ꯅꯄꯥ ꯑꯩꯈꯣꯏꯅꯤꯁꯨꯅꯦ, ꯏꯆꯥꯅ ꯋꯥꯈꯜ ꯅꯨꯡꯉꯥꯏꯅ ꯌꯨꯝ ꯑꯁꯤꯗꯒ ꯍꯜꯂꯛꯂꯒ ꯂꯩꯕꯗꯣ ꯄꯥꯝꯂꯤꯕꯅꯤꯅꯦ꯫ ꯃꯇꯝ ꯈꯔꯗꯤ ꯅꯪ ꯑꯥꯗ ꯂꯩꯒꯗꯕꯅꯤꯀꯣ꯫ ꯑꯗꯨꯒꯅꯦ, ꯑꯩꯕꯨ ꯍꯥꯏꯖꯧ ꯍꯥꯏꯔꯕꯗꯤ ꯅꯅꯦꯒꯤ ꯃꯅꯥꯛꯇ ꯂꯩꯔꯦ ꯀꯥꯏꯅꯒ ꯑꯗꯨꯋꯥꯏꯗꯒꯤ ꯅꯨꯄꯥꯒ ꯀꯣꯏꯅꯗꯅ ꯅꯌꯨꯝ ꯄꯥꯟꯕ ꯀꯥꯇꯤ ꯈꯜꯂꯨꯅꯨꯀꯣ꯫ ꯅꯅꯥ ꯀꯛꯀꯗꯕꯅꯤ꯫ ꯃꯊꯣꯡ ꯆꯥꯈꯤꯗ꯭ꯔꯦꯗ ꯃꯁꯤꯒꯤ ꯅꯨꯄꯤꯁꯦ꯫ ꯍꯣꯏ, ꯑꯁꯣꯡ ꯑꯔꯤꯛ ꯈꯪꯗꯕ, ꯃꯗꯨꯕꯨ ꯉꯥꯡꯕ ꯌꯥꯕ ꯋꯥꯔ ꯍꯥꯏꯕꯅꯤ꯫ ꯎꯔꯤꯔꯩꯅꯁꯨ ꯑꯩꯈꯣꯏ ꯃꯥꯁꯤꯃ ꯇꯥꯅꯤꯡꯈꯤꯗ꯭ꯔꯦ꯫ ꯑꯩꯕꯨ ꯑꯉꯥꯡ ꯃꯆꯥꯗꯧꯅ꯫ ꯍꯣ, ꯑꯩꯁꯤ ꯍꯧꯖꯤꯛ ꯆꯍꯤ 21 ꯁꯨꯔꯕꯅꯦ꯫ 21 ꯁꯨꯔꯕꯗꯨꯗꯅꯤꯅꯦ ꯍꯥꯏꯔꯤꯕꯁꯦ꯫ ꯅꯌꯨꯝ ꯄꯥꯟꯕ ꯌꯥꯔꯕꯅꯤꯅꯦ꯫ ꯅꯃꯥ ꯅꯃꯥꯟꯅꯕꯤ ꯃꯆꯥ ꯌꯥꯎꯕ ꯌꯥꯎꯈ꯭ꯔꯕꯅꯤꯅꯦ꯫ ꯃꯁꯤꯒꯤ ꯅꯨꯄꯤꯁꯤꯒꯤ ꯃꯅꯥꯛꯇ ꯐꯝꯕꯁꯦ ꯑꯩ ꯈꯣꯏꯗꯧꯁꯦ ꯕ꯭ꯔꯤ ꯕ꯭ꯔꯤ ꯂꯪꯈꯠꯇꯧꯔꯤꯗ ꯃꯁꯤ꯫ ꯃꯍꯥꯛꯀꯤ ꯅꯨꯄꯤ ꯊꯥꯕꯜꯂꯩꯒꯤ ꯃꯀꯣꯛ ꯑꯗꯨꯗ ꯃꯈꯨꯠ ꯑꯗꯨꯅ ꯏꯜꯂꯝꯂꯦ ꯍꯥꯏꯔꯒ ꯐꯨꯛ ꯍꯧꯒꯠꯈ꯭ꯔꯦ ꯁꯝꯖꯥꯏꯗꯣ꯫ ꯍꯦꯛꯇ ꯍꯔꯥꯎ ꯃꯃꯣꯟ ꯃꯤꯅꯣꯛ ꯅꯣꯛꯂꯒ ꯂꯣꯏꯔꯦ꯫ ꯎꯔꯤꯔꯩꯗꯤ ꯍꯔꯥꯎꯕꯅ ꯃꯍꯥꯛ ꯃꯁꯥ ꯑꯗꯨ ꯂꯩꯇꯥꯐꯝ ꯈꯪꯗ꯭ꯔꯦ꯫ ꯄ꯭ꯔꯞ ꯄ꯭ꯔꯞ ꯃꯍꯥꯛ ꯆꯦꯟꯁꯤꯟꯈ꯭ꯔꯦ ꯃꯍꯥꯛꯀꯤ ꯀꯥꯗ꯫ "ꯕꯕꯥꯅ ꯍꯥꯏꯔꯤꯕꯁꯦ ꯑꯩꯗꯤ ꯌꯥꯝꯅ ꯅꯨꯡꯉꯥꯏꯔꯦ꯫ ꯅꯦꯅꯦ ꯌꯥꯏꯍꯣꯏꯗ ꯂꯩꯔꯨꯔꯒꯅꯤ꯫ ꯅꯨꯡꯉꯥꯏꯔꯦ, ꯅꯨꯡꯉꯥꯏꯔꯦ" ꯍꯥꯏꯗꯨꯅ ꯃꯊꯟꯇ ꯃꯁꯥꯒꯗꯣ ꯍꯦꯛꯇ ꯊꯦꯛꯇꯣꯛꯇꯨꯅ ꯆꯣꯡ ꯐꯟꯗꯨꯅ ꯁꯥꯟꯅꯔꯤ꯫ ꯅꯨꯃꯤꯠꯁꯤꯒꯤ ꯅꯨꯃꯤꯗꯥꯡꯒꯤ ꯑꯍꯤꯡꯒꯤ ꯃꯇꯝꯅꯤ꯫ ꯅꯥꯀꯜ ꯑꯃꯔꯣꯝꯗꯅ ꯀꯝꯗꯧꯔꯤꯕ? ꯁꯤꯛꯂꯕ, ꯊꯦꯡꯂꯕ ꯑꯍꯤꯡꯒꯤ ꯃꯇꯝꯅꯤ꯫ ꯇꯅꯛ ꯇꯅꯛ ꯂꯝꯍꯨꯏ ꯑꯃꯅ ꯀꯟꯅ ꯈꯣꯡꯅ ꯎꯔꯥꯎ ꯊꯔꯥꯎꯕꯒꯤ ꯃꯈꯣꯜ ꯑꯃꯈꯛ ꯇꯥꯔꯤ꯫ ꯃꯇꯝ ꯑꯁꯤꯗꯤ ꯏꯈꯪ ꯈꯪꯍꯧꯗꯅ ꯁꯨꯛꯂꯔꯕ ꯀꯥꯆꯤꯜꯑꯣꯏ ꯀꯩꯑꯣꯏ ꯇꯧꯕ ꯆꯪꯐꯝ ꯆꯥꯎꯅ ꯂꯩꯔꯕ ꯃꯈꯨꯜ ꯑꯗꯨꯗꯒꯤ ꯈꯣꯟꯖꯦꯜ ꯍꯧꯅ ꯍꯧꯅ ꯆꯩꯅꯥꯈꯨꯜ ꯐꯪꯅ ꯎꯔꯥꯎ ꯊꯔꯥꯎꯕꯒꯤ ꯃꯈꯣꯜ ꯑꯃꯅ ꯂꯝꯍꯨꯏ ꯈꯣꯡꯂꯤꯕꯒꯤ ꯃꯔꯛ ꯑꯗꯨꯗ ꯏꯊꯤꯜ ꯑꯣꯏꯅ ꯄꯤꯔꯔꯤ꯫ ꯅꯨꯃꯤꯠ ꯑꯁꯤꯃꯁꯨ ꯍꯧꯖꯤꯟꯈꯤ꯫ ꯃꯊꯪꯒꯤ ꯑꯌꯨꯛ ꯌꯦꯟꯗꯥ ꯑꯉꯟꯕꯗꯅꯤ꯫ ꯎꯔꯤꯔꯩ ꯉꯟꯇꯥꯅ ꯃꯍꯥꯛꯇꯤ ꯃꯐꯤ ꯃꯔꯣꯜ ꯂꯣꯏꯁꯤꯜꯂꯔꯒ ꯃꯄꯥꯅ ꯍꯥꯏꯔꯛꯄ ꯉꯥꯏꯗꯨꯅ ꯂꯩꯔꯔꯕꯅꯤ꯫ ꯁꯝꯖꯥꯏꯅ, "ꯏꯄꯥꯒꯤ ꯏꯕꯦꯝꯃ, ꯂꯣꯏꯁꯤꯜꯂꯕ꯭ꯔꯣ ꯅꯪꯕꯣ?" "ꯕꯕꯥ, ꯂꯣꯏꯁꯤꯜꯂꯦ꯫" "ꯍꯩ, ꯅꯅꯦ ꯕꯦꯝꯕꯦꯝꯅꯁꯨꯅꯦ, ꯆꯥꯛꯇꯣ ꯃꯈꯣꯏꯗ ꯍꯥꯞꯂꯝꯂꯒꯦ ꯍꯥꯏꯗꯨꯅ ꯍꯥꯏꯔꯛꯄꯅꯤ꯫ ꯂꯝꯁꯨ ꯌꯥꯝꯅ ꯁꯥꯡꯉꯤꯗꯅ꯫ ꯑꯩꯈꯣꯏ ꯁꯤꯗꯒꯤ ꯆꯠꯂꯔꯕꯗꯤ ꯁꯦ ꯄꯨꯡ 3ꯃꯨꯛꯀꯤ ꯆꯥꯡꯅꯤ ꯕꯕꯥꯅ ꯒꯥꯔꯤ ꯊꯧꯕꯗ ꯆꯪꯒꯗꯧꯔꯤꯕꯁꯤ꯫ ꯂꯥꯏꯟꯗꯒ ꯆꯠꯂꯕꯗꯤ ꯄꯨꯡ 5ꯃꯨꯛꯇꯤ ꯁꯨꯝ ꯆꯪꯉꯅꯤ꯫ ꯃꯃꯥ, ꯅꯪꯗꯤ ꯂꯩꯍꯧꯔꯒꯦ ꯍꯥꯏꯔꯤꯕ꯭ꯔꯣ?" "ꯍꯣ, ꯅꯪ ꯑꯣꯏꯅ ꯂꯩꯍꯧꯔꯣ꯫ ꯑꯩ ꯑꯣꯏꯅ ꯒꯥꯔꯤꯗꯣ ꯊꯧꯔꯒ ꯆꯠꯈ꯭ꯔꯒꯦ꯫" "ꯆꯠꯅꯤ꯫ ꯅꯪꯅ ꯒꯥꯔꯤꯁꯦ ꯊꯧꯔ ꯆꯠꯇꯣꯏꯕ, ꯍꯥ? ꯏꯕꯦꯝꯃ, ꯅꯪꯗꯤ ꯅꯃꯥꯅ ꯊꯧꯔꯗꯤ ꯇꯣꯡꯕ ꯉꯝꯒꯗ꯭ꯔꯣ?" "ꯕꯕꯥ ꯇꯜꯂꯤ꯫ ꯑꯩꯗꯤ ꯕꯕꯥꯒ ꯂꯥꯏꯟꯗ ꯆꯠꯂꯁꯨ ꯆꯠꯆꯒꯦ, ꯏꯃꯥꯅ ꯊꯧꯕ ꯒꯥꯔꯤ ꯇꯣꯡꯗꯣꯏ ꯁꯔꯨꯛꯄꯨꯗꯤ꯫" ꯋꯥ ꯋꯥ ꯍꯥꯏꯗꯅ ꯅꯣꯛꯏ ꯃꯃꯥ ꯃꯄꯥꯁꯨ ꯌꯥꯎꯅ꯫ ꯑꯁꯨꯝ ꯇꯧꯅ ꯎꯔꯤꯔꯩ, ꯊꯥꯕꯜꯂꯩ ꯑꯃꯗꯤ ꯁꯝꯖꯥꯏ ꯃꯈꯣꯏ ꯑꯍꯨꯝ ꯒꯥꯔꯤ ꯑꯗꯨꯗ ꯆꯅꯤꯡꯈꯨꯜ ꯇꯝꯅ ꯂꯥꯛꯂꯝꯃꯤ꯫ ꯑꯌꯨꯛ ꯉꯟꯇꯥ ꯑꯉꯟꯕꯗꯨꯗꯒꯤ ꯂꯥꯛꯄꯅ ꯄꯨꯡ 11ꯃꯨꯛ ꯇꯥꯁꯤꯟꯈ꯭ꯔꯦ꯫ ꯍꯥꯏꯅ ꯍꯥꯏꯅ ꯃꯇꯝꯗꯤ ꯖꯔ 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 ꯆꯠꯈꯤꯕꯅꯤ꯫ ꯌꯧꯁꯤꯜꯂꯛꯀꯗꯧꯔꯤ ꯆꯅꯤꯡꯈꯨꯜ꯫ ꯉꯁꯥꯏ ꯃꯈꯩꯗꯤ ꯍꯟꯅ ꯇꯨꯅꯒ ꯊꯑꯣꯏꯅ ꯌꯦꯡꯂꯨꯔꯗꯕꯅꯤ꯫ ꯒꯥꯔꯤꯒꯤ ꯊꯣꯡꯅꯥꯎꯗꯨꯗꯒꯤ ꯏꯐꯨꯜ ꯆꯪꯂꯛꯀꯅꯤ ꯍꯥꯏꯗꯨꯅ ꯒꯥꯔꯤꯗꯨ ꯃꯤꯡꯁꯦꯜ ꯐꯨꯜꯗ ꯂꯩꯈꯠꯂꯦ ꯍꯥꯏꯔꯒ ꯇꯣꯡꯗꯨꯅ ꯎꯏꯔꯨꯝ ꯎꯏꯔꯨꯝ ꯇꯧꯔꯒ ꯂꯥꯛꯈꯤꯕꯅꯤ ꯎꯔꯤꯔꯩ꯫ ꯃꯍꯥꯛ ꯆꯅꯤꯡꯈꯨꯜ ꯌꯧꯔꯛꯀꯗꯧꯔꯦ ꯍꯥꯏꯕꯗꯨꯗ ꯃꯁꯥꯗꯣ ꯃꯃꯤꯠ ꯃꯅꯥ ꯈꯪꯁꯤꯡ ꯁꯤꯡꯂꯒ ꯃꯍꯥꯛꯅ ꯇꯣꯡꯂꯤꯔꯤꯕ ꯒꯥꯔꯤꯒꯤ ꯊꯣꯡꯅꯥꯎ ꯑꯗꯣ ꯂꯩꯊꯩ꯫ ꯑꯗꯨꯒ ꯃꯃꯤꯠ ꯃꯤꯠꯁꯅꯥꯗꯨꯅ ꯇꯔꯪ ꯇꯔꯪ ꯎꯔꯤꯕ ꯈꯨꯡꯒꯪꯒꯤ ꯐꯖꯕꯗꯨꯕꯨ ꯌꯦꯡꯂꯤ꯫ ꯄꯤꯛꯅ ꯒꯥꯔꯤ ꯑꯅꯤꯗꯒꯤ ꯍꯦꯟꯅ ꯊꯩꯅꯕ ꯆꯜꯂꯔꯣꯏꯗꯕ ꯂꯝꯕꯤ ꯑꯗꯨꯒꯤ ꯃꯇꯥꯏ ꯃꯇꯥꯏꯗ ꯁꯪꯕꯥꯅꯔꯕ ꯂꯧꯕꯨ ꯀꯌꯥꯅ ꯖ꯭ꯋꯥꯏ ꯖ꯭ꯋꯥꯏ ꯅꯨꯡꯁꯤꯠꯅ ꯁꯤꯜꯂꯛꯄꯗ ꯇꯥꯟꯊꯥ ꯅꯥꯏꯅ ꯏꯊꯛ ꯏꯄꯣꯝꯒꯨꯝꯅ ꯂꯧ ꯑꯗꯨꯒꯤ ꯃꯔꯛ ꯃꯔꯛꯇꯁꯨ ꯂꯧꯃꯤ ꯀꯌꯥꯅ ꯂꯧꯔꯥꯡ ꯁꯨꯔꯤ꯫ ꯑꯁꯤ ꯈꯛꯇꯁꯨ ꯅꯠꯇꯅ ꯏꯅꯛ ꯅꯛꯅ ꯆꯤꯡꯗꯨꯝ ꯃꯆꯥ ꯀꯌꯥ ꯀꯌꯥꯁꯨ ꯂꯩꯔꯔꯤ꯫ ꯆꯤꯡꯗꯨꯝꯁꯤꯡ ꯑꯗꯨꯗ ꯏꯁꯪ ꯏꯁꯪ ꯁꯪꯂꯕ ꯎ ꯋꯥ ꯀꯌꯥꯅ ꯐꯦꯜꯂꯔꯤ꯫ ꯍꯧꯖꯤꯛꯇꯤ ꯇꯞꯅ ꯇꯞꯅ ꯊꯧꯖꯤꯜꯂꯛꯂꯦ꯫ ꯂꯝꯕꯤ ꯑꯗꯨꯗꯒꯤ ꯊꯧꯖꯤꯜꯂꯛꯄ ꯃꯇꯝꯗ ꯈꯨꯜ ꯑꯁꯤꯅ ꯈ꯭ꯋꯥꯏ ꯃꯀꯣꯛ ꯈꯨꯟꯗꯣꯜ ꯑꯗꯨꯗ ꯇꯥꯔꯔꯦ꯫ ꯈꯨꯟꯗꯣꯜ ꯑꯗꯨ ꯍꯦꯛ ꯊꯧꯖꯤꯜꯂꯛꯄꯒ ꯄꯥꯛ ꯆꯥꯎꯔꯕ ꯂꯝꯄꯥꯛ ꯑꯃꯈꯛ ꯂꯩ꯫ ꯑꯁꯨꯛꯀꯤ ꯃꯇꯤꯛ ꯆꯥꯎꯏ ꯂꯝꯄꯥꯛ ꯑꯁꯤ꯫ ꯂꯝꯄꯥꯛ ꯑꯗꯨꯒꯤ ꯃꯌꯥꯏ ꯋꯥꯏꯗꯨꯗ ꯃꯃꯤꯠ ꯑꯗꯨꯅ ꯇꯔꯪ ꯇꯔꯪ ꯄꯥꯡꯂꯒ ꯌꯦꯡꯂꯤꯗꯣ ꯎꯔꯤꯔꯦ꯫ ꯃꯜꯂꯔꯕ, ꯆꯥꯎꯔꯕ ꯌꯨꯝꯖꯥꯎꯒꯨꯝꯂꯕ ꯑꯃꯁꯨ ꯂꯩꯔꯤ꯫ ꯊꯥꯕꯜꯂꯩꯅ, "ꯏꯃꯥꯒꯤ ꯏꯕꯦꯝꯃ, ꯌꯦꯡꯉꯨ, ꯑꯥꯗꯒꯤꯁꯤ ꯀꯔꯤ ꯃꯥꯜꯂꯤ? ꯎꯕ꯭ꯔꯣ ꯅꯪꯕꯣ?" "ꯏꯃꯥꯁꯤꯕꯨ ꯀꯔꯤꯅꯣ, ꯌꯨꯝꯖꯥꯎꯔꯣ? ꯊꯥꯏꯅ ꯃꯤꯖꯥꯎꯅꯒ ꯂꯩꯔꯝꯕꯒꯤ ꯌꯨꯝꯖꯥꯎꯔꯣ?" "ꯍꯩ ꯑꯄꯪꯕꯤ, ꯀꯗꯥꯏꯗꯒꯤ ꯌꯨꯝꯖꯥꯎꯅꯣꯅꯦ ꯅꯪꯕꯣ? ꯃꯤꯖꯥꯎꯅ ꯂꯩꯔꯝꯕꯒꯤ ꯀꯀꯥꯏꯗꯅꯒ꯫ ꯃꯁꯤ ꯍꯧꯖꯤꯛꯀꯥꯟꯒꯤ ꯑꯉꯥꯡꯁꯤꯡꯁꯦ ꯖꯨꯒꯣꯠ ꯋꯥꯌꯣꯡ ꯑꯃ ꯆꯥꯗꯦꯗ ꯉꯥꯡꯊꯣꯔꯛꯄꯗ꯫ ꯍꯩ, ꯃꯁꯤꯅꯤꯅꯦ ꯅꯍꯥꯟꯋꯥꯏꯒꯤ ꯃꯇꯝꯗ ꯆꯅꯤꯡ ꯈꯨꯜ ꯑꯁꯤꯕꯨ ꯉꯥꯛꯄꯤ ꯁꯦꯟꯕꯤꯔꯝꯗꯨꯅ ꯄꯥꯜꯂꯝꯕ ꯆꯅꯤꯡ ꯅꯤꯡꯊꯧ ꯍꯥꯏꯕꯗꯨꯒꯤ ꯁꯅꯥ ꯀꯣꯅꯨꯡꯅꯤꯅꯦ꯫ ꯃꯁꯤꯗꯒꯤ ꯌꯦꯡꯕꯗ ꯌꯨꯝꯖꯥꯎ ꯑꯃꯈꯛ ꯃꯥꯟꯕꯒꯤ ꯋꯥꯅꯤ, ꯅꯛꯁꯤꯟꯕꯗ ꯑꯣꯟꯊꯣꯛꯅ ꯆꯥꯎꯈ꯭ꯔꯕ ꯁꯅꯥ ꯀꯣꯅꯨꯡꯅꯤ꯫ ꯂꯝꯄꯥꯛ ꯑꯁꯤꯁꯨ ꯆꯥꯎꯗ꯭ꯔꯥ ꯏꯆꯥ ꯊꯣꯏ?" "ꯆꯥꯎꯏ ꯕꯕꯥ, ꯁꯅꯥ ꯀꯣꯅꯨꯡꯅꯤ ꯍꯥꯏꯕ꯫" ꯃꯃꯤꯠ ꯑꯗꯨꯗ ꯃꯨꯟꯅ ꯁꯅꯥ ꯀꯣꯅꯨꯡ ꯑꯗꯨ ꯇꯝꯅ ꯌꯦꯡꯏ꯫ ꯈꯪꯍꯧꯗꯅ ꯂꯥꯞꯅ ꯂꯩꯔꯤꯕ ꯁꯅꯥ ꯀꯣꯅꯨꯡ ꯑꯗꯨ ꯖꯔ ꯖꯔ ꯃꯃꯤꯠ ꯑꯗꯨꯅ ꯆꯤꯡꯁꯤꯜꯂꯛꯄꯒꯨꯝꯅ ꯆꯤꯡꯁꯤꯟꯈ꯭ꯔꯦ꯫ ꯁꯅꯥ ꯀꯣꯅꯨꯡ ꯑꯗꯨꯒꯤ ꯃꯌꯥꯏ ꯑꯉꯝ ꯑꯊꯧ ꯀꯌꯥꯅ ꯐꯝꯒꯗꯧꯔꯤꯕ ꯃꯐꯝ ꯑꯗꯨ ꯇꯝꯅ ꯃꯃꯤꯠꯇꯨꯗ ꯖꯔ ꯖꯔ ꯆꯤꯡꯁꯤꯟꯅꯨꯏ꯫ ꯃꯃꯤꯠ ꯃꯃꯥꯏ ꯉꯥꯡꯁꯪ ꯉꯥꯡꯕ, ꯑꯀꯤꯕ ꯐꯪꯂꯕ ꯃꯤꯑꯣꯡ ꯃꯤꯇꯧ ꯑꯃ ꯐꯝꯂꯒ ꯃꯌꯥ ꯈꯤ ꯈꯤꯒꯠꯅ ꯂꯩꯕꯗꯣ ꯃꯃꯤꯠꯇꯨꯗ ꯎꯏ꯫ "ꯏꯃꯥ!" ꯍꯥꯏꯗꯅ ꯃꯃꯤꯠ ꯑꯗꯨ ꯈꯨꯝꯖꯤꯜꯂꯤ꯫ "ꯀꯩꯗꯧꯔꯒꯦꯅꯦ ꯏꯃꯥꯒꯤ ꯏꯕꯦꯝꯃ ꯅꯪꯕꯣ?" ꯅꯤꯡꯁꯥ ꯁꯨꯔ ꯐꯨꯏꯅ ꯍꯣꯜꯂꯒ ꯃꯤꯍꯨꯜ ꯗꯪ ꯗꯪ ꯆꯣꯡꯂꯒ ꯃꯃꯤꯠ ꯑꯗꯨ ꯑꯃꯨꯛ ꯄꯥꯡꯊꯣꯔꯛꯏ꯫ ꯍꯥꯟꯅꯒꯤ ꯃꯑꯣꯡꯒꯨꯝ ꯁꯅꯥ ꯀꯣꯅꯨꯡ ꯑꯗꯨ ꯑꯗꯨꯃꯛ ꯂꯥꯞꯅ ꯆꯥꯎꯔꯕ ꯂꯝꯄꯥꯛꯇꯨꯒꯤ ꯃꯌꯥꯏꯗ ꯂꯩꯔꯤ꯫ "ꯀꯩꯁꯨ ꯅꯠꯇꯦ ꯏꯃꯥ꯫ ꯇꯧꯔꯗꯧꯅꯤ꯫ ꯕꯦꯝꯃ, ꯌꯧꯁꯤꯜꯂꯛꯀꯗꯧꯔꯦꯅꯦ ꯅꯅꯦ ꯕꯦꯝꯕꯦꯝ ꯍꯣꯏꯒꯤ ꯌꯨꯝꯗꯣ꯫ ꯌꯦꯡꯉꯨꯅꯦ, ꯂꯝꯕꯤ ꯃꯇꯥꯏ ꯃꯇꯥꯏꯁꯤꯗ ꯃꯧ ꯃꯆꯥ ꯃꯆꯥ ꯀꯌꯥ ꯆꯠꯂꯤꯕꯁꯦ ꯃꯧꯅꯥꯎ ꯉꯥꯛꯇꯅꯤꯅꯦ꯫ ꯅꯨꯡꯁꯤꯗ꯭ꯔꯣ ꯌꯦꯡꯉꯨꯁꯦ? ꯃꯆꯥ ꯑꯄꯤꯛꯄꯤ ꯀꯌꯥꯁꯨ ꯁꯦꯒꯥꯗ ꯌꯦꯞ ꯃꯅꯝꯗ ꯄꯣꯗꯨꯅꯁꯨ ꯄꯨꯔꯤꯅꯦ꯫" ꯊꯥꯕꯜꯂꯩꯅ, "ꯏꯕꯦꯝꯃ, ꯑꯉꯥꯡ ꯁꯥꯕꯤ, ꯅꯣꯏ ꯅꯔꯣꯟꯗꯨꯝ ꯑꯣꯏꯅꯤ ꯃꯧꯅꯥꯎꯁꯤꯡꯁꯦ꯫ ꯃꯁꯤꯒꯤ ꯅꯨꯄꯤꯁꯤꯗꯤꯀꯣ꯫ ꯍꯣꯏ, ꯃꯤꯡꯁꯦꯜꯗꯨ ꯂꯩꯈꯠꯂꯣ, ꯃꯤꯡꯁꯦꯜꯗꯨ ꯂꯩꯈꯠꯂꯣ꯫" ꯎꯔꯤꯔꯩ ꯃꯤꯡꯁꯦꯜꯗꯨ ꯖꯔ ꯖꯔ ꯆꯤꯡꯈꯠ, ꯃꯃꯥꯗꯨ ꯁꯨꯛꯊꯣꯛꯑꯒ ꯌꯦꯡꯉꯒ ꯂꯩ꯫ ꯈꯪꯍꯧꯗꯅ ꯃꯅꯥ ꯃꯁꯤꯡꯅ ꯄꯤꯛ ꯆꯣꯟꯅ ꯊꯥꯔꯔꯕ ꯆꯥꯎꯔꯕ ꯏꯪꯈꯣꯜ ꯑꯃ ꯂꯩꯔꯤꯕꯗꯨꯒꯤ ꯂꯝꯕꯤ ꯑꯗꯨꯗ ꯖꯔ ꯖꯔ ꯒꯥꯔꯤꯗꯨ ꯊꯧꯖꯤꯜꯂꯛꯏ꯫ ꯊꯥꯏꯅꯒꯤ ꯂꯩꯔꯪꯅ ꯁꯥꯕ ꯌꯨꯝ ꯑꯃ ꯐꯖꯅ ꯏꯪꯅ ꯆꯤꯛꯅ ꯁꯥꯔꯔꯦ ꯍꯥꯏꯔꯒ ꯏꯅ ꯀꯨꯞꯂꯒ, ꯃꯈꯥ ꯁꯪꯒꯣꯏ ꯆꯔꯨꯅ ꯀꯨꯞꯂꯒ ꯁꯥꯔꯒ ꯂꯩꯔꯝꯂꯤꯕꯗꯨ ꯎꯔꯦ꯫ ꯃꯈꯣꯏꯅ ꯒꯥꯔꯤꯗꯨ ꯊꯧꯔꯒ ꯂꯥꯛꯄ ꯃꯇꯝꯗ ꯈꯨꯜ ꯑꯁꯤꯒꯤ ꯃꯇꯥꯏ ꯃꯇꯥꯏꯗ ꯂꯩꯍꯧꯕ ꯃꯤꯁꯤꯡ ꯑꯗꯨꯅ ꯃꯨꯟꯅ ꯃꯨꯟꯅ ꯌꯦꯡꯅꯈꯤꯕꯅꯤ꯫ ꯃꯈꯣꯏꯒꯤ ꯈꯨꯡꯒꯪ ꯑꯁꯤꯗꯗꯤ ꯑꯁꯤꯒꯨꯝꯕ ꯒꯥꯔꯤꯁꯦ ꯎꯗꯕꯅꯤꯅ ꯀꯌꯥ꯫ ꯁꯨꯃꯥꯡ ꯃꯇꯣꯜ ꯑꯗꯨꯗ ꯈꯥꯝꯃꯤ꯫ ꯁꯨꯃꯥꯡ ꯑꯗꯨꯁꯨ ꯑꯣꯟꯊꯣꯛꯅ ꯄꯥꯛ ꯆꯥꯎꯈ꯭ꯔꯦ꯫ ꯒꯥꯔꯤꯗꯨꯗꯒꯤ ꯀꯨꯝꯊꯩ꯫ ꯁꯝꯖꯥꯏꯅ, "ꯕꯦꯝꯕꯦꯝ! ꯕꯦꯝꯕꯦꯝ!" "ꯇꯥꯗꯦꯅꯦ ꯅꯅꯦ ꯍꯥꯏꯁꯤꯕꯣ꯫ ꯕꯦꯝꯕꯦꯝ!" "ꯇꯥꯆꯧ!" ꯄ꯭ꯔꯞ ꯄ꯭ꯔꯞ ꯏꯃꯨꯡꯗꯒꯤ ꯆꯦꯟꯊꯣꯔꯛꯏ꯫ ꯃꯆꯥ ꯀꯐꯩ ꯆꯥꯎꯕꯤ ꯑꯃꯈꯛꯁꯨ ꯁꯦꯒꯥꯗꯨꯗ ꯌꯦꯞꯂꯤ꯫ "ꯇꯥꯆꯧꯍꯣꯏ ꯂꯥꯛꯂꯦ꯫" "ꯇꯥꯆꯧ, ꯏꯅꯝꯃ!" "ꯑꯌꯥ, ꯌꯥꯝꯅ ꯆꯥꯎꯔꯝꯂꯦ ꯑꯩꯈꯣꯏ ꯎꯔꯤꯔꯩꯗꯤ꯫ ꯆꯪꯉꯛꯑꯣ, ꯆꯪꯉꯣ ꯇꯥꯆꯧ꯫" "ꯆꯪꯉꯦ, ꯆꯪꯉꯦ꯫ ꯑꯗꯣ ꯅꯄꯨꯔꯣꯏꯕꯗꯤ ꯎꯗꯦꯅ, ꯀꯗꯥꯏ ꯆꯠꯈꯤ?" "ꯇꯥꯆꯧ, ꯂꯧꯔꯥꯡ ꯁꯨꯕ ꯆꯠꯂꯨꯅꯤꯅ ꯆꯠꯈꯤꯕꯅꯦ꯫ ꯉꯥꯏꯍꯥꯛ ꯂꯩꯔꯗꯤ ꯍꯜꯂꯛꯂꯅꯤ꯫ ꯍꯜꯂꯛꯄ ꯃꯇꯝꯕꯨ ꯌꯧꯔꯛꯂꯦꯗ꯫ ꯆꯥꯛꯀꯗꯤ ꯂꯣꯏꯅꯃꯛ ꯑꯩꯅ ꯁꯤꯜ ꯂꯥꯡꯂꯒ ꯂꯩꯔꯝꯂꯕꯅꯤ꯫ ꯈꯤꯇꯪ ꯊꯦꯡꯂꯛꯀꯗꯕ ꯃꯥꯜꯂꯤ ꯍꯥꯏꯗꯅ ꯃꯍꯥꯛ ꯆꯠꯈꯤꯕꯅꯤ꯫" "ꯑꯣ, ꯐꯔꯦ, ꯐꯔꯦ꯫" ꯎꯔꯤꯔꯩꯗꯤ ꯒꯥꯔꯤꯗꯨꯗꯒꯤ ꯍꯦꯛ ꯀꯨꯝꯊꯔꯛꯄꯒ ꯃꯅꯦ ꯍꯣꯏꯗꯒ ꯍꯟꯅ ꯌꯦꯡꯗꯦ꯫ ꯌꯨꯝ ꯑꯁꯤꯒꯤ ꯑꯀꯣꯏꯕꯒꯤ ꯐꯤꯕꯝ ꯑꯃꯗꯤ ꯃꯅꯥ ꯃꯁꯤꯡꯅ ꯄꯤꯛ ꯆꯣꯟꯅ ꯊꯥꯔꯔꯕ ꯆꯥꯎꯔꯕ ꯏꯪꯈꯣꯜ ꯑꯗꯨꯗ ꯌꯦꯡꯂꯤ꯫ ꯃꯈꯜ ꯃꯈꯜꯒꯤ ꯑꯦꯟꯁꯥꯡ ꯅꯥꯄꯤ ꯁꯨꯅ ꯊꯥꯔꯔꯤ꯫ ꯁꯤ ꯈꯛꯇꯁꯨ ꯅꯠꯇꯅ ꯁꯨꯃꯥꯡ ꯑꯀꯣꯏꯕꯁꯦ ꯉꯧꯔꯣꯛ ꯍꯦꯛ ꯉꯧꯏ, ꯁꯤꯠ ꯅꯥꯜꯂꯤ꯫ ꯁꯍꯔꯒꯤ ꯇꯥꯏꯜꯁ ꯅꯞꯄ ꯑꯁꯇꯔ ꯍꯩꯕꯗꯨꯅ ꯀꯔꯤꯕꯨ ꯍꯦꯜꯂꯨꯒꯅꯤ? ꯑꯃꯣꯠ ꯑꯀꯥꯏ ꯑꯃꯠꯇ ꯐꯥꯎꯕ ꯅꯥꯄꯤ ꯃꯀꯥ ꯑꯃ ꯐꯥꯎ ꯇꯥꯗꯦ꯫ ꯃꯈꯥ ꯁꯪꯒꯣꯏ ꯑꯗꯨꯁꯨ ꯇꯔꯨ ꯇꯅꯥꯟꯅ ꯂꯩꯔꯤ꯫ ꯌꯨꯝ ꯑꯗꯨ ꯐꯪꯉꯦ ꯂꯩꯔꯪꯅ ꯇꯥꯔꯕ, ꯌꯥꯝꯅ ꯀꯜꯂꯔꯕ, ꯏꯪ ꯏꯪ ꯂꯥꯎꯅ ꯊꯥꯏꯅ ꯌꯨꯝꯁꯥ ꯑꯣꯏꯅ ꯁꯥꯕ, ꯏꯅ ꯀꯨꯞꯂꯔꯕ ꯌꯨꯝꯅꯤ꯫ "ꯎꯔꯤꯔꯩ, ꯅꯪꯕꯨ ꯀꯩꯗꯧꯔꯤꯕꯒꯦ? ꯆꯪꯉꯛꯑꯣꯗꯅ, ꯃꯥꯡꯒꯣꯜꯁꯤꯗ ꯉꯥꯏꯍꯥꯛ ꯐꯝꯃꯨ ꯂꯥꯎꯋꯣ꯫" "ꯅꯦꯅꯦ, ꯆꯪꯉꯣ, ꯆꯪꯉꯣ꯫ ꯅꯅꯦ ꯌꯥꯏꯅꯁꯨꯅꯦ ꯉꯁꯥꯏꯗꯒꯤ ꯅꯪꯕꯨ ꯉꯥꯏꯔꯒ ꯂꯩꯔꯕꯅꯤꯅꯦ꯫" "ꯅꯦꯅꯦ, ꯅꯦꯅꯦ ꯌꯥꯏ, ꯑꯩꯗꯤꯅꯦ, ꯅꯦꯅꯦ ꯍꯣꯏꯒꯤ ꯑꯀꯣꯏꯕꯁꯤꯒꯤ ꯐꯖꯕꯁꯤ ꯎꯕꯗ ꯄꯨꯡꯉꯥꯎ ꯍꯦꯛ ꯉꯥꯎꯔꯨꯔꯦ꯫ ꯌꯥꯝ ꯐꯖꯩ, ꯅꯦꯅꯦ꯫" "ꯐꯖꯕ ꯃꯐꯝꯁꯤꯗ ꯅꯪꯁꯨ ꯑꯗꯨꯝ ꯂꯩꯔꯒꯗꯕꯅꯦ꯫ ꯅꯦꯅꯦꯅꯅꯦ, ꯅꯪꯒꯤꯗꯃꯛꯇ ꯁꯤꯠ ꯅꯥꯟꯅ ꯀꯥ ꯑꯃꯈꯛꯁꯨ ꯐꯖꯅ ꯁꯦꯝꯂꯒ ꯊꯝꯂꯔꯕꯅꯤ꯫" "ꯅꯦꯅꯦ, ꯅꯦꯅꯦ ꯍꯣꯏꯒꯤ ꯌꯨꯝꯁꯤꯗ ꯃꯥꯃꯅꯦ, ꯅꯦꯅꯦꯅꯦ, ꯑꯗꯨꯒ ꯑꯉꯥꯡ ꯃꯆꯥꯁꯤ ꯈꯛꯇꯒ ꯅꯈꯣꯏ ꯑꯍꯨꯝꯈꯛ ꯂꯩꯕ꯭ꯔꯣ?" "ꯑꯩꯈꯣꯏ ꯑꯍꯨꯝ ꯈꯛꯇ ꯂꯩꯌꯦ꯫ ꯊꯥꯏꯅ ꯏꯀꯨ ꯏꯕꯦꯟ ꯂꯩꯔꯤꯉꯩ ꯃꯇꯝꯗꯗꯤ ꯅꯨꯡꯉꯥꯏꯅ ꯂꯩꯔꯝꯃꯤ꯫ ꯏꯀꯨ ꯏꯕꯦꯟꯁꯨꯅꯦ, ꯑꯗꯨꯃꯛ ꯃꯇꯥꯡ ꯃꯇꯝ ꯌꯧꯁꯤꯜꯂꯛꯇꯨꯅ ꯄꯨꯟꯁꯤ ꯂꯣꯝꯈ꯭ꯔꯦꯗꯅ꯫ ꯃꯗꯨꯗꯒꯤ ꯑꯩꯈꯣꯏ ꯑꯍꯨꯝ ꯈꯛꯇꯪ ꯂꯩꯔꯛꯄꯅꯤ꯫ ꯂꯥꯛꯑꯣ, ꯂꯥꯛꯑꯣ, ꯃꯥꯡꯒꯣꯜꯁꯤꯗ꯫ ꯅꯪꯅ ꯑꯗꯨꯝ ꯌꯨꯔꯤ ꯃꯈꯥꯗꯨꯗ ꯂꯦꯞꯄꯒ ꯋꯥ ꯉꯥꯡ ꯂꯩ꯫" ꯁꯝꯖꯥꯏ ꯑꯃꯗꯤ ꯊꯥꯕꯜꯂꯩꯁꯨ ꯅꯣꯛꯂꯒ, "ꯏꯉꯥꯎ ꯉꯥꯎꯔꯦ ꯇꯧꯔꯤꯁꯤ ꯌꯦꯡꯉꯨꯅꯦ꯫ ꯁꯍꯔꯒꯤ ꯅꯤꯜ ꯈꯣꯡꯉꯣꯞ ꯆꯤꯜꯂꯕ ꯃꯔꯛ ꯑꯗꯨꯗꯒꯤ ꯃꯐꯝꯁꯤꯗ ꯄꯨꯊꯔꯛꯄꯁꯤꯗ꯫ ꯍꯥꯏꯁꯨ ꯍꯥꯏꯕꯅꯤ꯫ ꯕꯦꯝꯕꯦꯝ, ꯅꯪꯅ ꯅꯆꯥꯁꯤꯕꯨꯅꯦ, ꯐꯖꯅ ꯃꯐꯝꯁꯤꯗ ꯂꯩꯔꯒ ꯃꯍꯥꯛꯀꯤ ꯋꯥꯈꯜ ꯅꯨꯡꯉꯥꯏꯇ꯭ꯔꯤꯕ, ꯅꯨꯡꯁꯨꯛ ꯅꯨꯡꯁꯥꯅꯔꯤꯕꯁꯦ ꯐꯍꯟꯕꯁꯨ ꯉꯝꯕ ꯑꯣꯏꯌꯨꯀꯣ꯫ ꯅꯅꯝꯃꯒ ꯑꯩꯒꯁꯨ ꯆꯥꯛ ꯆꯥꯊꯣꯛꯂꯦ ꯍꯥꯏꯔꯒ ꯄꯟꯊꯕ ꯇꯧꯗꯅ ꯆꯠꯂꯒꯦ꯫ ꯂꯝ ꯑꯁꯤꯁꯨ ꯑꯉꯥꯡ ꯅꯠꯇꯕꯅꯤꯅ ꯈꯣꯡꯁꯦ ꯍꯦꯛꯇꯃꯛ ꯇꯦꯟꯁꯤꯟꯕ ꯌꯥꯔꯣꯏꯗꯧꯔꯤꯕꯅꯤ꯫ ꯈꯣꯡ ꯁꯥꯡꯕ ꯑꯣꯏꯗꯧꯔꯤꯕꯅꯤ꯫" "ꯍꯣꯏ, ꯍꯣꯏ, ꯇꯥꯆꯧ꯫" ꯉꯥꯏꯍꯥꯛꯀꯤ ꯃꯇꯨꯡꯗ ꯃꯍꯥꯛꯀꯤ ꯃꯄꯨꯔꯣꯏꯕꯗꯨꯁꯨ ꯂꯥꯛꯂꯦ꯫ ꯃꯄꯨꯔꯣꯏꯕ ꯍꯦꯝꯕ ꯂꯧꯔꯥꯡ ꯁꯨꯕ ꯌꯥꯕ ꯁꯨꯔꯨꯔꯒ ꯂꯩꯈꯣꯝ ꯂꯩꯅꯥꯡ ꯏꯇꯩ ꯏꯇꯩ ꯆꯪꯉꯛꯂꯤꯕꯗꯣ, ꯃꯍꯥꯛꯀꯤ ꯃꯕꯥꯏ ꯑꯃꯗꯤ ꯃꯆꯦꯍꯣꯏ ꯂꯩꯔꯝꯕꯗꯨꯗ ꯃꯃꯥꯡ ꯄꯨꯈ꯭ꯔꯤꯗ ꯖꯣꯝ ꯂꯥꯎꯅ ꯆꯥꯏꯊꯔꯨꯔꯦ ꯍꯥꯏꯔꯒ ꯆꯪꯉꯛꯂꯤ꯫ "ꯏꯕꯥꯏ, ꯏꯆꯦ" ꯍꯥꯏꯗꯨꯅ ꯇꯔꯥꯝ ꯇꯔꯥꯝ ꯑꯣꯛꯂꯤ꯫ ꯑꯁꯨꯝꯅ ꯅꯨꯃꯤꯠ ꯑꯁꯤꯗ ꯆꯥꯛ ꯆꯥꯔꯕ ꯃꯇꯨꯡꯗ ꯁꯝꯖꯥꯏ ꯑꯃꯗꯤ ꯃꯍꯥꯛꯀꯤ ꯅꯨꯄꯤ ꯊꯥꯕꯜꯂꯩꯁꯨ ꯃꯐꯝ ꯑꯁꯤꯕꯨ ꯊꯥꯗꯣꯛꯂꯝ, ꯃꯆꯥꯗ "ꯏꯔꯦꯟꯖꯅ ꯂꯩꯌꯨꯀꯣ ꯅꯅꯦꯍꯣꯏꯒꯤ ꯃꯅꯥꯛꯇ" ꯍꯥꯏꯗꯅ ꯍꯥꯏꯔꯝꯂꯒ ꯆꯠꯈ꯭ꯔꯦ꯫ ꯃꯐꯝ ꯑꯁꯤꯗ ꯎꯔꯤꯔꯩꯗꯤ ꯍꯔꯥꯎ ꯃꯃꯣꯟ ꯅꯣꯛꯅ ꯅꯨꯡꯉꯥꯏꯅ ꯂꯩꯖꯍꯧꯔꯤ꯫ ꯃꯇꯝꯗꯤ ꯖꯔ ꯖꯔ ꯍꯧꯖꯤꯟꯈꯤ꯫ ꯌꯥꯆꯪꯂꯛꯄꯒꯤ ꯁꯟꯙ꯭ꯌꯥ ꯋꯥꯏꯔꯝ ꯃꯇꯝ ꯌꯧꯁꯤꯜꯂꯛꯂꯤ꯫ ꯎꯔꯤꯔꯩꯁꯨ ꯃꯅꯦꯅ ꯆꯥꯛ ꯑꯦꯟꯁꯥꯡ ꯊꯣꯡꯂꯤꯕꯗꯨꯗ ꯃꯇꯦꯡ ꯄꯥꯡꯁꯤꯟꯕꯤꯔꯤ, ꯑꯦꯟꯁꯥꯡ ꯁꯦꯝꯂꯤ꯫ ꯎꯔꯤꯔꯩꯅ, "ꯅꯦꯅꯦ, ꯑꯩꯗꯤ ꯁꯥ ꯉꯥꯒ ꯆꯥꯅꯤꯡꯗꯦꯀꯣ꯫ ꯅꯦꯅꯦꯍꯣꯏꯒꯤ ꯏꯪꯈꯣꯜꯗ ꯍꯧꯕ ꯍꯋꯥꯏ ꯊꯔꯥꯛꯁꯤꯒ ꯑꯗꯨꯒ ꯀꯣꯕꯤ ꯂꯩꯁꯤꯒ ꯍꯦꯛꯇꯃꯛ ꯊꯣꯡꯖꯤꯟꯕꯤꯔꯣꯀꯣ꯫" "ꯑꯁ, ꯑꯩꯅꯗꯤ ꯈꯨꯡꯒꯪꯒꯤ ꯑꯍꯥꯎꯕ ꯉꯥ ꯂꯩꯔꯒ ꯄꯤꯖꯒꯦ ꯈꯜꯂꯤ꯫ ꯑꯩꯈꯣꯏꯒꯤꯗꯤꯅꯦ, ꯄꯨꯈ꯭ꯔꯤꯗꯣ ꯉꯥ ꯃꯌꯥꯝ ꯌꯣꯛꯄꯅꯤ, ꯑꯗꯨꯕꯨ ꯐꯥꯕꯗꯤ ꯉꯝꯍꯧꯗ꯭ꯔꯦꯗꯅ, ꯃꯝꯁꯟꯈꯤꯕꯅ ꯍꯥꯜꯂꯦ꯫ ꯍꯌꯦꯡꯗꯤ ꯐꯥꯔꯒ ꯅꯪꯒꯤ ꯃꯥꯃꯅ ꯄꯤꯖꯅꯤ ꯍꯥꯏꯕꯅꯤ꯫" "ꯅꯦꯅꯦ, ꯑꯗꯣ ꯍꯌꯦꯡ ꯑꯣꯏꯅ ꯆꯥꯔꯁꯦꯕ꯫ ꯍꯧꯖꯤꯛꯇꯤꯅꯦ, ꯑꯩ ꯍꯋꯥꯏ ꯊꯔꯥꯛꯀ ꯀꯣꯕꯤ ꯂꯩꯒ ꯊꯣꯡꯕꯗꯣ ꯆꯥꯅꯤꯡꯉꯦꯕ꯫" "ꯍꯣꯏ, ꯍꯣꯏ, ꯍꯣꯏ꯫ ꯑꯗꯣ ꯏꯕꯦꯝꯃ, ꯅꯪꯕꯨ ꯋꯥꯔꯅꯤ ꯄꯣꯊꯥꯖꯔꯨꯔꯣ ꯍꯥꯏꯕꯅꯦ꯫ ꯉꯁꯥꯏ ꯂꯝꯁꯥꯡ ꯂꯥꯛꯄꯒꯤ ꯅꯁꯥꯗꯣ ꯏꯇꯦ ꯇꯦꯅꯁꯨ ꯎꯏ꯫" "ꯋꯥꯗꯦꯗ ꯅꯦꯅꯦ꯫ ꯑꯩꯗꯤ ꯃꯁꯤꯗ ꯂꯥꯛꯄꯗꯒꯤ ꯏꯁꯥꯁꯤ ꯌꯥꯝꯅ ꯇꯦꯛꯈꯠꯂꯕꯅꯤ꯫ ꯑꯩꯈꯣꯏ ꯑꯥ ꯌꯨꯝꯗꯗꯤꯅꯦ, ꯏꯁꯥꯁꯦ ꯍꯪꯒꯥꯝꯗꯧꯅ ꯕꯔꯥ ꯕꯔꯥ ꯄꯠꯊꯩ ꯍꯥꯏꯗꯅ ꯕꯕꯥꯅꯁꯨ ꯏꯃꯥꯅꯁꯨ ꯉꯥꯡꯕꯗ ꯂꯣꯏꯔꯕꯅꯤ꯫" ꯍꯥ ꯍꯥ ꯍꯥꯏꯗꯅ ꯅꯣꯛꯂꯤ꯫ ꯃꯆꯥꯅꯨꯄꯤ ꯑꯄꯤꯛꯄꯤꯗꯨꯁꯨ ꯍꯪꯒꯠ ꯍꯟꯗꯥ ꯆꯠꯇꯅ ꯃꯌꯥꯏ ꯀꯥꯒ ꯃꯈꯣꯏꯒꯤ ꯆꯥꯛꯁꯪ ꯑꯗꯨꯒ ꯃꯊꯟꯇꯗ ꯁꯥꯟꯅꯖꯔꯤ꯫ ꯑꯁꯨꯝꯅ ꯆꯥꯛ ꯇꯣꯛꯂꯕ ꯃꯇꯨꯡꯅꯤ꯫ ꯅꯨꯃꯤꯗꯥꯡꯒꯤ ꯃꯇꯝ ꯑꯣꯏꯁꯤꯟꯈ꯭ꯔꯦ꯫ ꯉꯥꯏꯍꯥꯛ ꯃꯌꯥꯏ ꯀꯥꯗꯨꯗ ꯐꯝꯅ ꯎꯔꯤꯔꯩ ꯑꯃꯗꯤ ꯃꯅꯦ ꯕꯦꯝꯕꯦꯝ, ꯃꯍꯥꯛꯀꯤ ꯃꯥꯃ ꯍꯦꯝꯕ, ꯑꯉꯥꯡ ꯃꯆꯥꯗꯨꯒꯤ ꯀꯨꯝꯍꯩ ꯌꯦꯡꯗꯅ ꯋꯥꯔꯤ ꯋꯥꯇꯥꯏ ꯁꯥꯟꯅꯔꯕ ꯃꯇꯨꯡꯗ, ꯊꯦꯡꯉꯦ, ꯇꯨꯝꯅꯕ ꯃꯇꯝ ꯌꯧꯔꯦ ꯍꯥꯏꯗꯅ ꯎꯔꯤꯔꯩꯁꯨ ꯃꯥꯒꯤ ꯂꯩꯔꯤꯕ ꯀꯥꯗꯨꯗ ꯆꯪꯉꯛꯏ꯫ ꯄꯨꯗꯣꯜ ꯑꯃꯈꯛ ꯊꯥꯜꯂꯤ꯫ ꯀꯥꯗꯨ ꯏꯪꯉꯤ ꯆꯤꯛꯏ꯫ ꯀꯌꯥꯗ ꯅꯨꯡꯉꯥꯏꯈ꯭ꯔꯕ꯫ ꯑꯩꯈꯣꯏ ꯅꯤꯅꯦ ꯍꯣꯏꯒꯤꯁꯦ ꯃꯩꯁꯨ ꯐꯖꯅ ꯐꯪꯗꯕ꯭ꯔꯥ ꯈꯪꯗꯦ, ꯄꯨꯗꯣꯟꯁꯨ ꯊꯥꯜꯂꯤ꯫ ꯏꯂꯦꯛꯇ꯭ꯔꯤꯛ ꯕꯜꯕꯄꯨꯗꯤ ꯂꯩ ꯍꯥꯏꯕꯕꯨ, ꯍꯣꯏꯗ, ꯈꯨꯡꯒꯪꯅꯤꯅ ꯃꯩꯁꯨ ꯀꯌꯥ ꯆꯥꯡ ꯅꯥꯏꯔꯝꯗꯧ ꯃꯥꯟꯗꯦ꯫ ꯕꯕꯥ ꯏꯃꯥ ꯍꯣꯏꯗ ꯐꯣꯟ ꯇꯧꯒꯗꯕꯁꯨ ꯀꯣꯟꯅ ꯇꯧꯔꯒꯦꯗ꯫ ꯅꯤꯅꯦ ꯍꯣꯏꯒꯤ ꯁ꯭ꯋꯥꯏꯗꯗꯤ ꯐꯣꯟꯁꯨ ꯀꯅꯥꯝꯇ ꯄꯥꯏꯔꯝꯃꯣꯏ꯫ ꯑꯩ ꯐꯪꯉꯦ ꯐꯣꯟ ꯄꯥꯏꯒꯦ ꯍꯥꯏꯕ ꯕꯕꯥꯅ ꯌꯥꯗꯦ꯫ ꯅꯦꯅꯦꯅ ꯍꯦꯛ ꯐꯣꯟ ꯇꯧꯔꯛꯏꯕꯗꯨꯅ ꯀꯅꯥꯗꯒꯤ ꯑꯣꯏꯔꯕ ꯖꯥꯠꯅꯣ? ꯍꯌꯦꯡ ꯀꯣꯟꯅ ꯋꯥꯔꯤ ꯁꯥꯔꯒꯦꯗ꯫ ꯂꯥꯛꯄꯗ ꯉꯥꯏꯔꯤ, ꯑꯃꯨꯛ ꯄꯥꯎ ꯐꯥꯎꯅꯅꯤꯡꯉ ꯃꯥꯜꯂꯦꯗꯅ ꯅꯦꯅꯦꯅ ꯈꯟꯈꯤꯅꯤ꯫ ꯁꯤ ꯍꯥꯏꯗꯅ ꯃꯍꯥꯛꯁꯨ ꯐꯃꯨꯡ ꯑꯗꯨꯗ ꯍꯦꯛ ꯃꯣꯟ ꯈꯥꯡꯂꯛꯈꯤꯕꯒ ꯇꯨꯝꯊꯈ꯭ꯔꯕ ꯑꯣꯏꯔꯦ꯫ ꯅꯨꯃꯤꯠꯁꯤꯒꯤ ꯅꯨꯃꯤꯗꯥꯡ ꯑꯍꯤꯡꯒꯤ ꯃꯇꯝꯅꯤ꯫ ꯃꯍꯧꯁꯥꯒꯤ ꯃꯍꯧꯁꯥ ꯆꯅꯤꯡ ꯈꯨꯜ ꯑꯁꯤꯒꯤ ꯄꯪꯂꯥꯞ ꯂꯥꯞꯇꯅ ꯏꯅꯛ ꯅꯛꯅ ꯂꯝꯍꯨꯏꯅ ꯀꯟꯅ ꯀꯟꯅ ꯈꯣꯡꯕꯒꯤ ꯃꯈꯣꯜ ꯑꯃꯈꯛ ꯇꯥꯔꯤ꯫ ꯂꯝꯃꯣꯏꯅ ꯃꯇꯣꯏꯅ ꯀꯟꯅ ꯀꯟꯅ ꯈꯣꯡꯂꯔꯤꯕꯁꯤ ꯆꯅꯤꯡꯈꯨꯜ ꯑꯁꯤꯒꯤ ꯃꯅꯥꯛ ꯅꯛꯅ ꯂꯩꯔꯤꯕ ꯆꯤꯡꯗꯣꯡ ꯃꯆꯥ ꯃꯆꯥꯁꯤꯡ ꯑꯁꯤꯗꯒꯤꯁꯨ ꯍꯦꯟꯅ ꯊꯣꯏꯅ ꯈꯣꯡꯂꯤ꯫ ꯑꯁꯤ ꯈꯛꯇꯁꯨ ꯅꯠꯇꯅ ꯉꯁꯤꯗꯒꯤ ꯆꯍꯤ ꯆꯥ ꯀꯌꯥꯒꯤ ꯃꯃꯥꯡꯗꯒꯤ ꯀꯅꯥꯁꯨ ꯆꯪꯅꯗꯅ ꯀꯅꯥ ꯑꯃꯗ ꯊꯑꯣꯏ ꯋꯥꯑꯣꯏꯗꯅ ꯂꯩꯔꯔꯕ ꯆꯥꯎꯔꯔꯕ ꯂꯝꯄꯥꯛ ꯑꯗꯨꯒꯤ ꯃꯌꯥꯏꯗ ꯆꯥꯎꯔꯔꯕ ꯁꯅꯥ ꯀꯣꯅꯨꯡ ꯑꯗꯨꯕꯨꯅꯤ꯫ ꯃꯐꯝ ꯃꯐꯝ ꯈꯨꯗꯤꯡꯃꯛꯇ ꯀꯪꯂꯔꯕ ꯂꯩꯀꯪ ꯎ ꯋꯥ ꯀꯌꯥꯅ ꯃꯔꯥꯡ ꯀꯥꯏꯅ ꯍꯧꯔꯤ꯫ ꯁꯅꯥ ꯀꯣꯅꯨꯡ ꯑꯗꯨꯒꯤ ꯃꯁꯤ ꯃꯁꯤꯗ ꯃꯅꯥ ꯆꯞ ꯌꯨꯡꯕ ꯂꯝꯃꯣꯏ ꯀꯌꯥꯁꯨ ꯆꯦꯟꯁꯤꯟ ꯆꯦꯟꯁꯤꯟꯗꯅ ꯂꯥꯎ ꯈꯣꯡꯗꯅ ꯀꯟꯅ ꯀꯟꯅ ꯈꯣꯡꯂꯔꯤ꯫ ꯂꯝꯃꯣꯏꯁꯤꯡ ꯑꯁꯤꯒꯤ ꯈꯨꯈꯣꯡ ꯂꯈꯣꯡ ꯑꯁꯤꯅꯗꯤ ꯀꯔꯤꯒꯨꯝꯕ ꯈꯨꯗꯣꯡꯊꯤꯕ ꯑꯃ ꯊꯣꯛꯂꯒꯗꯧꯔꯦ ꯍꯥꯏꯕꯒꯤ ꯃꯑꯣꯡꯗ ꯆꯅꯤꯜ ꯈꯨꯜ ꯑꯁꯤꯗ ꯁꯈꯤꯅꯥ ꯄꯤꯕꯒꯨꯝ ꯂꯧꯔꯤ꯫ ꯇꯥꯏꯕꯪ ꯃꯤꯑꯣꯏꯕꯅ ꯆꯪꯕ ꯆꯜꯂꯔꯒꯗꯕꯒꯤ ꯃꯈꯨꯜ ꯑꯗꯨꯒꯤ ꯃꯅꯨꯡꯗꯒꯤ ꯉꯔꯪ ꯉꯔꯪ ꯉꯪꯅ "ꯑꯦ, ꯑꯦ, ꯑꯦ" ꯑꯀꯟꯕ ꯈꯣꯟꯖꯦꯜꯗ ꯎꯔꯥꯎ ꯊꯔꯥꯎꯗꯅ ꯃꯍꯥꯛ ꯀꯟꯅ ꯀꯟꯅ ꯃꯨꯛꯂꯤ, ꯂꯥꯎ ꯈꯣꯡꯂꯤ꯫ ꯃꯍꯥꯛꯅ ꯀꯟꯅ ꯀꯟꯅ ꯂꯥꯎꯔꯛꯄ ꯁꯞꯇ꯭ꯔ ꯀꯌꯥꯒ ꯂꯣꯏꯅꯗꯨꯅ ꯃꯥꯡꯍꯟ ꯇꯥꯛꯍꯜꯂꯒꯦ ꯍꯥꯏꯕꯒꯤ ꯃꯇꯥꯒꯨꯝ ꯇꯧꯔꯛꯄꯗꯨꯗ ꯆꯅꯤꯡꯈꯨꯜꯒꯤ ꯁꯅꯥ ꯀꯣꯅꯨꯡ ꯑꯁꯤ ꯊꯛ ꯍꯥꯏꯅ ꯍꯨꯝꯅ ꯅꯤꯛꯄꯅꯤ, ꯒꯔ ꯒꯔ ꯍꯥꯏꯗꯅ꯫ ꯊꯪꯅꯕ ꯃꯤꯀꯨꯞꯇ ꯀꯟꯅ ꯀꯟꯅ ꯅꯤꯛꯂꯝꯕꯗꯒꯤ ꯀ꯭ꯔꯦꯡ ꯀ꯭ꯔꯦꯡ ꯂꯥꯎꯕ ꯑꯆꯧꯕ ꯌꯨꯂꯤꯡ ꯀꯌꯥꯕꯨ ꯄꯠ ꯄꯠ ꯊꯗꯠꯅ ꯃꯐꯝ ꯑꯗꯨꯗꯒꯤ ꯅꯥꯟꯊꯣꯔꯛꯄꯒꯨꯝꯕꯒꯤ ꯃꯑꯣꯡ ꯑꯃ ꯇꯧꯈꯤ꯫ ꯃꯤ ꯆꯪꯕ ꯆꯜꯂꯔꯕ ꯆꯥꯎꯔꯕ ꯁꯨꯔꯨꯡ ꯑꯃ ꯍꯥꯏꯔꯤꯕꯁꯤꯁꯨ ꯆꯥꯎꯔꯕ ꯁꯅꯥ ꯀꯣꯅꯨꯡ ꯑꯁꯤꯒꯤ ꯈ꯭ꯋꯥꯏꯗꯒꯤ ꯃꯅꯤꯡ ꯏꯊꯪ ꯊꯪꯅ ꯂꯩꯕ ꯃꯐꯝ ꯑꯃꯗꯅꯤ꯫ ꯂꯝꯃꯣꯏ ꯀꯌꯥꯅ ꯎꯔꯥꯎ ꯊꯔꯥꯎꯅ ꯁꯅꯥ ꯀꯣꯅꯨꯡ ꯑꯗꯨꯒꯤ ꯃꯁꯤ ꯃꯁꯤꯗ ꯅꯥꯀꯜ ꯑꯁꯣꯝꯗ ꯑꯣꯟꯁꯤꯟꯅ ꯈꯣꯡꯂꯝꯕꯗꯨ ꯃꯤꯀꯨꯞ ꯑꯁꯤꯃꯛꯇꯗꯒꯤ ꯃꯃꯩ ꯃꯀ꯭ꯔꯥꯡꯗ ꯂꯣꯟꯅ ꯃꯐꯝ ꯑꯗꯨꯗꯒꯤ ꯂꯥꯛ ꯂꯥꯛꯇꯅ ꯀꯞꯅ ꯂꯥꯎꯅ ꯂꯝꯃꯣꯏ ꯀꯌꯥ ꯆꯦꯟꯈꯤꯕꯅꯤ꯫ ꯁꯨꯔꯨꯡ ꯑꯗꯨꯗꯒꯤ ꯃꯑꯣꯡ ꯃꯔꯤꯜ ꯇꯥꯗ꯭ꯔꯕ ꯐꯤꯕꯝ ꯋꯥꯡ ꯆꯥꯎꯔꯕꯗꯣ ꯆꯦꯟꯊꯣꯔꯛꯂꯦ ꯍꯥꯏꯔꯒ ꯁꯅꯥ ꯀꯣꯅꯨꯡ ꯑꯗꯨꯒꯤ ꯄꯠꯊ ꯄꯨꯝꯊꯔꯕ ꯎ ꯋꯥ ꯂꯦꯞꯀꯪ ꯀꯌꯥꯅ ꯍꯧꯔꯤꯕ ꯃꯌꯥꯏ ꯑꯗꯨꯗ ꯂꯦꯞꯂꯒ ꯅꯣꯡꯃꯗꯨ ꯑꯇꯤꯌꯥ ꯊꯛꯇ ꯑꯣꯟꯈꯠꯂꯒ ꯃꯌꯥꯗꯨ ꯂꯥꯎꯅ ꯃꯈ꯭ꯌꯥꯠ ꯁꯥꯡꯅ ꯀꯥꯊꯣꯛꯂꯦ ꯍꯥꯏꯔꯒ "ꯌꯥ!" ꯍꯥꯏꯗꯨꯅ ꯀꯟꯅ ꯂꯥꯎꯈꯤ꯫ ꯃꯇꯝ ꯑꯁꯤꯗ ꯈꯪꯍꯧꯗꯅ ꯅꯣꯡꯃꯗꯨ ꯑꯇꯤꯌꯥ ꯊꯛꯇꯁꯨ ꯑꯀꯟꯕ ꯅꯣꯡꯊꯥꯡ ꯑꯃꯈꯛ ꯀꯨꯞꯈꯤ꯫ ꯃꯊꯪꯒꯤ ꯅꯨꯃꯤꯠꯀꯤ ꯑꯌꯨꯛ ꯑꯉꯟꯕꯗꯅꯤ꯫ "ꯏꯕꯦꯝꯃ, ꯎꯔꯤꯔꯩ, ꯀꯌꯥꯗ ꯅꯨꯡꯉꯥꯏꯅ ꯇꯨꯝꯖꯔꯤꯕꯅꯣ ꯌꯦꯡꯉꯨꯅꯦ꯫ ꯄꯨꯗꯣꯟꯁꯤꯁꯨ ꯉꯥꯟꯅ ꯊꯥꯜꯂꯒ ꯂꯩꯔꯤ꯫ ꯈꯨꯜꯁꯤꯅꯒ ꯃꯩ ꯆꯥꯡ ꯅꯥꯏꯗꯕꯅꯦ, ꯍꯩꯅꯔꯝꯂꯔꯣꯏ ꯍꯥꯏꯗꯅ ꯇꯦꯔꯁꯤꯡ ꯇꯤꯡꯉꯁꯨ ꯇꯤꯡꯅ ꯊꯥꯜꯂꯔꯕꯅꯦ ꯅꯣꯡꯉꯥꯟ ꯐꯥꯎꯕ꯫ ꯏꯕꯦꯝꯃ, ꯏꯕꯦꯝꯃ!" ꯍꯧꯗꯣꯛꯂꯤ꯫ ꯃꯈꯣꯏꯗꯤ ꯀꯦꯔꯣꯁꯤꯟꯒꯤ ꯃꯍꯨꯠꯇ ꯇꯦꯔꯁꯤꯟ, ꯇꯦꯔꯁꯤꯟ ꯍꯥꯏꯗꯅ ꯑꯗꯨꯃꯛ ꯍꯥꯏꯅꯔꯤ꯫ "ꯏꯕꯦꯝꯃ, ꯅꯪꯕꯨ ꯇꯥꯕ꯭ꯔꯣ? ꯄꯨꯗꯣꯟꯁꯤꯅꯒ ꯃꯩꯅꯝ ꯆꯥꯎꯕꯅꯦ, ꯇꯦꯔꯁꯤꯟꯁꯦ ꯂꯣꯏꯅꯃꯛ ꯂꯣꯏꯔꯦꯅꯦ꯫ ꯅꯣꯡꯉꯥꯟ ꯐꯥꯎ ꯍꯦꯛ ꯊꯥꯜꯂꯒꯗ ꯇꯨꯝꯃꯤꯗꯀꯣ ꯅꯪꯁꯤꯗꯤ" ꯍꯥꯏꯗꯅ ꯅꯣꯛꯅ ꯎꯔꯤꯔꯩꯒꯤ ꯃꯁꯥ ꯅꯣꯝꯅ ꯍꯧꯗꯣꯛꯂꯤ꯫ ꯎꯔꯤꯔꯩꯁꯨ ꯀꯌꯥꯗ ꯅꯨꯡꯉꯥꯏꯅ ꯇꯨꯝꯂꯨꯔꯤꯕ꯫ "ꯅꯦꯅꯦ, ꯅꯣꯡꯉꯥꯜꯂꯕ꯭ꯔꯣ?" "ꯍꯣ, ꯉꯥꯜꯂꯕꯅꯦ, ꯉꯥꯜꯂꯕꯅꯦ꯫ ꯑꯌꯨꯛꯀꯤꯅꯦ, ꯏꯁꯥꯒ ꯈꯪꯇꯦ ꯇꯦꯛꯈꯠꯂꯒꯗꯕ ꯃꯇꯝ ꯑꯗꯨ ꯌꯧꯔꯕꯅꯤ꯫ ꯂꯥꯛꯑꯣ, ꯍꯧꯒꯠꯂꯣ꯫ ꯁꯦ, ꯑꯁ꯭ꯋꯥꯏ ꯐꯥꯎꯕꯗꯪ ꯅꯁꯥꯗꯣ ꯍꯛꯆꯥꯡ ꯁꯥꯖꯦꯜ ꯇꯧꯕ ꯑꯣꯏꯅ ꯊꯣꯛꯎ ꯂꯥꯛꯑꯣ꯫" ꯍꯧꯒꯠꯂꯛꯂꯤ ꯎꯔꯤꯔꯩ꯫ ꯃꯁꯝ-ꯃꯎꯒ ꯏꯐꯥ ꯐꯥꯔꯤꯕꯗꯨ ꯃꯍꯥꯛ ꯃꯁꯝ ꯃꯔꯨꯗ ꯅꯥꯟꯊꯕꯤ꯫ ꯑꯗꯨꯒ ꯍꯧꯒꯠꯂꯛꯂꯦ ꯍꯥꯏꯔꯒ ꯃꯥꯡꯒꯣꯜ ꯑꯗꯨꯗ ꯍꯦꯛ ꯂꯦꯞꯄꯒ, "ꯏꯕꯦꯝꯃ, ꯀꯣꯔꯧꯍꯟꯕ ꯏꯄꯥ ꯃꯍꯥꯛ ꯊꯣꯛꯂꯛꯄꯒꯤ ꯃꯇꯝ ꯌꯧꯔꯛꯀꯗꯧꯔꯦ꯫ ꯅꯣꯡꯄꯣꯛ ꯃꯥꯏꯀꯩ ꯑꯣꯜꯂꯒ ꯈꯨꯔꯨꯝꯖꯧ꯫ ꯉꯁꯤꯒꯤꯅꯦ, ꯃꯪꯒꯣꯜ ꯑꯣꯏꯍꯟꯕꯤꯌꯨ, ꯇꯧꯔꯨ ꯇꯧꯔꯨ ꯊꯕꯛꯇ ꯃꯥꯏ ꯄꯥꯛꯍꯟꯕꯤꯌꯨ ꯍꯥꯏꯗꯨꯅ ꯈꯨꯔꯨꯝꯃꯨ꯫" "ꯑꯁ, ꯅꯦꯅꯦ ꯁꯤꯃ ꯈꯨꯔꯨꯝꯃꯤ꯫" "ꯆꯠꯂꯣ, ꯆꯠꯂꯣ, ꯅꯁꯥ ꯅꯔꯨꯒꯥꯗꯣ ꯁꯦꯡꯗꯣꯛꯂꯨꯔꯣ ꯃꯃꯥꯡ ꯄꯨꯈ꯭ꯔꯤꯗ꯫ ꯁꯦ, ꯐꯗꯤ ꯁꯥꯄꯣꯟ, ꯅꯆꯤꯟꯌꯥ ꯁꯦꯡꯅꯕ ꯀꯔꯤ ꯀꯔꯥ ꯂꯣꯏꯅꯃꯛ ꯂꯩꯔꯕꯅꯤ꯫ ꯆꯠꯂꯣ, ꯆꯠꯂꯣ꯫" ꯕꯥꯜꯇꯤꯟ ꯑꯗꯨꯗ ꯍꯥꯞꯂꯦ ꯍꯥꯏꯔꯒ ꯃꯐꯤ ꯃꯔꯣꯜ ꯍꯣꯡꯗꯣꯛꯅꯔꯕꯁꯨ ꯌꯥꯎꯔꯒ ꯄꯨꯈ꯭ꯔꯤ ꯑꯗꯣꯝꯗ ꯀꯨꯝꯈ꯭ꯔꯦ꯫ ꯉꯟꯇꯥꯅ ꯃꯄꯨꯔꯣꯏꯕ ꯍꯦꯝꯕꯗꯨꯗꯤ ꯂꯧꯔꯥꯡ ꯑꯗꯨ ꯉꯁꯤ ꯁꯨꯔꯒ ꯂꯣꯏꯁꯤꯜꯂꯔꯒꯅꯤ ꯍꯥꯏꯗꯨꯅ ꯆꯠꯈ꯭ꯔꯕꯅꯤ꯫ ꯎꯔꯤꯔꯩꯅ ꯆꯪꯈ꯭ꯔꯤꯕꯗꯣ ꯄꯨꯈ꯭ꯔꯤ ꯑꯁꯣꯝꯗ ꯂꯦꯞꯄꯒ ꯌꯦꯡꯉꯒ ꯂꯩꯍꯧꯏ ꯕꯦꯝꯕꯦꯝꯁꯨ꯫ "ꯊꯤꯗ ꯑꯉꯥꯎꯕꯤꯁꯤꯗꯤ꯫ ꯃꯁꯥꯁꯦ ꯀꯔꯤꯝꯇꯗꯤ ꯇꯧꯔꯝꯗꯧ ꯃꯥꯟꯗꯦ꯫ ꯏꯅꯝꯃꯍꯣꯏ ꯇꯥꯆꯧꯍꯣꯏꯅ ꯍꯥꯏꯕꯗꯗꯤ ꯑꯍꯤꯡ ꯑꯍꯤꯡ ꯃꯊꯟꯇꯒ ꯀꯞ ꯂꯥꯎꯗꯅꯒ ꯇꯧꯏ ꯍꯥꯏꯕꯅꯤ, ꯑꯗꯨꯕꯨ ꯉꯔꯥꯡꯗꯤ ꯀꯩꯁꯨ ꯇꯧꯗꯦ꯫ ꯑꯩꯁꯨ ꯃꯍꯥꯛꯅ ꯀꯔꯤꯕꯨ ꯇꯧꯔꯛꯀꯗꯒꯦ ꯍꯥꯏꯗꯅ ꯑꯍꯤꯡꯀꯁꯦ ꯇꯨꯝꯐꯝ ꯈꯪꯗꯉꯩ ꯁꯪꯕꯅꯤ꯫ ꯅꯨꯡꯁꯤꯈ꯭ꯔꯦꯗꯀꯣ꯫ ꯑꯩꯁꯨ ꯌꯨꯝꯁꯦ ꯉꯟꯅ ꯄꯥꯟꯖꯔꯝꯂꯕꯗꯤ ꯏꯆꯥꯁꯦ ꯉꯟꯇꯥꯅ ꯍꯦꯛ ꯄꯣꯛꯊꯣꯛꯂꯒ ꯁꯨꯃꯥꯏꯅꯗꯤ ꯆꯥꯎꯖꯔꯝꯒꯗꯕꯅꯤ꯫ ꯌꯨꯝ ꯊꯦꯡꯅ ꯍꯦꯛ ꯄꯥꯟꯗꯅ ꯇꯨꯝꯂꯝꯗꯥꯏ ꯄꯥꯜꯍꯧꯕ ꯍꯥꯏꯗꯣ ꯍꯦꯛ ꯊꯣꯛꯂꯕ꯭ꯔꯥ ꯈꯪꯗꯦ, ꯑꯍꯜ ꯂꯃꯟꯁꯤꯡꯒꯤ ꯄꯥꯎꯔꯧꯗꯣ꯫" ꯃꯊꯟꯗ ꯑꯁꯨꯝꯅ ꯁꯣꯜꯂꯒ ꯕꯦꯝꯕꯦꯝ ꯏꯃꯨꯡ ꯑꯁꯣꯝꯗ ꯆꯪꯂꯒ ꯇꯧꯒꯗꯕ ꯊꯕꯛꯁꯤꯡ ꯑꯗꯨ ꯇꯧꯔꯤ꯫ ꯃꯆꯥꯅꯨꯄꯤ ꯀꯐꯩ ꯀꯐꯩ ꯃꯈꯣꯡ ꯊꯥꯡꯕ ꯉꯝꯂꯔꯤꯕꯗꯨꯅ ꯃꯥꯡꯒꯣꯜ ꯑꯗꯨꯗ ꯃꯊꯟꯇ ꯆꯣꯡ ꯐꯟꯗꯨꯅ ꯁꯥꯟꯅꯍꯧꯔꯤ꯫ ꯃꯁꯥ ꯑꯃꯨꯛ ꯁꯦꯡꯗꯣꯛꯄ ꯂꯣꯏꯔꯒ ꯎꯔꯤꯔꯩ ꯃꯅꯦꯗ ꯍꯥꯏꯔꯝꯂꯒ ꯊꯣꯡꯒꯥꯜ ꯑꯗꯣꯝꯗ ꯊꯣꯛꯂꯛꯏ꯫ ꯏꯪꯈꯣꯜ ꯑꯗꯨꯒꯤ ꯁꯪꯕꯥꯅꯔꯕ ꯍꯦꯟꯖꯥꯡ ꯅꯥꯄꯤꯁꯤꯡ ꯑꯗꯨꯕꯨ ꯌꯦꯡꯅ ꯌꯦꯡꯅ ꯄ꯭ꯔꯞ ꯄ꯭ꯔꯞ ꯊꯣꯔꯛꯂꯦ ꯍꯥꯏꯔꯒ ꯊꯣꯡꯒꯥꯜ ꯑꯗꯨꯗ ꯂꯦꯞꯂꯒ ꯈꯥ ꯑꯋꯥꯡ ꯌꯦꯡꯉꯤ꯫ ꯂꯝꯕꯤ ꯂꯝꯈꯥꯡꯗ ꯃꯤ ꯈꯔ ꯆꯠꯅꯔꯤꯕꯗꯨꯅꯁꯨ ꯎꯔꯤꯔꯩꯕꯨ ꯂꯀꯛ ꯂꯀꯛꯁꯨ ꯌꯦꯡꯂꯤ꯫ "ꯃꯣꯏ ꯁ꯭ꯋꯥꯏ ꯈꯨꯡꯒꯪꯁꯦ ꯃꯤ ꯌꯥꯝꯅ ꯆꯝꯖꯥꯠꯅꯤꯀꯣ꯫ ꯑꯦ, ꯀꯅꯥꯅꯣ ꯑꯥꯗꯩꯁꯤꯗꯤ?" ꯎꯔꯤꯔꯩꯁꯨ ꯃꯃꯤꯠ ꯑꯗꯨ ꯃꯨꯟꯅ ꯌꯦꯡꯂꯤ꯫ ꯅꯤꯄꯥ ꯑꯃꯈꯛ ꯃꯉꯣꯟꯗ ꯍꯥꯏꯔꯞ ꯌꯦꯡꯂꯝꯂꯦ ꯍꯥꯏꯔꯒ ꯍꯨꯠ ꯂꯥꯎꯅ ꯂꯩꯁꯤꯜꯂꯒ ꯊꯣꯡꯒꯥꯜ ꯑꯃꯗ ꯆꯪꯈꯤ꯫ ꯉꯁꯥꯏ ꯃꯈꯩ ꯎꯔꯤꯔꯩꯅ ꯑꯇꯣꯞꯄ ꯃꯤꯑꯣꯏꯁꯤꯡꯗꯤ ꯌꯦꯡꯂꯤꯉꯩ ꯅꯨꯄꯥꯗꯨꯅ ꯃꯉꯣꯟꯗ ꯃꯨꯅ ꯌꯦꯡꯂꯝꯂꯒ, ꯎꯔꯤꯔꯩꯅ ꯌꯦꯡꯂꯛꯄ ꯃꯇꯝ ꯑꯗꯨꯗ ꯃꯍꯥꯛꯁꯨ ꯏꯀꯥꯏꯕꯣꯏ ꯀꯩꯕꯣꯏ ꯊꯣꯡꯒꯥꯜ ꯑꯃꯗ ꯂꯩꯁꯤꯟꯈꯤꯕꯅꯤ꯫ "ꯑꯩꯁꯤ ꯌꯥꯝꯅ ꯐꯖꯔꯕ ꯖꯥꯠꯂꯅꯦ? ꯄꯥꯈꯪꯅꯒ ꯑꯩꯉꯣꯟꯗꯒꯤ ꯌꯦꯡꯉꯝꯃꯤ ꯍꯥꯏ ꯋꯥꯅꯤ꯫ ꯍꯥꯏꯗꯧꯅ ꯏꯃꯥꯅ ꯍꯥꯏꯕꯗꯨ ꯌꯥꯔꯛꯇ ꯄꯣꯞ ꯇꯥꯗꯧꯔꯤ ꯖꯥꯠꯂꯣ? ꯈꯨꯡꯒꯪ ꯑꯁꯤꯒꯤ ꯅꯤꯄꯥꯗꯒ ꯀꯣꯏꯅ ꯂꯥꯛꯅꯗꯅꯒ ꯌꯨꯝꯒ ꯄꯥꯟꯅꯨ ꯍꯥꯏꯕꯗꯣ, ꯑꯁ, ꯑꯩꯁꯤꯗꯤ ꯇꯨꯀꯠꯆꯩꯍꯦ꯫" ꯃꯊꯟꯗꯒ ꯁꯣꯟꯖꯅ ꯎꯔꯤꯔꯩ ꯊꯣꯡꯒꯥꯜꯗꯨꯗ ꯉꯥꯏꯍꯥꯛ ꯂꯦꯞꯂꯝꯂꯕ ꯃꯇꯨꯡꯗ ꯌꯨꯝ ꯑꯗꯣꯝꯗ ꯆꯪꯈꯤ꯫ ꯅꯨꯡꯊꯤꯜ ꯄꯣꯛꯀꯤ ꯃꯇꯝꯅꯤ꯫ ꯈꯨꯜ ꯑꯁꯤ ꯌꯥ ꯌꯥ ꯋꯥ ꯋꯥ ꯂꯥꯎꯅꯔꯛꯂꯤ꯫ ꯄꯔꯞ ꯄꯔꯞ ꯆꯪꯉꯛꯏ꯫ ꯂꯧꯔꯥꯡ ꯁꯨꯕ ꯂꯣꯏꯔꯦ ꯍꯥꯏꯔꯒ ꯀꯅꯥꯕꯨ ꯍꯦꯝꯕ ꯄꯥꯈꯠꯄꯣꯏ ꯀꯩꯕꯣꯏ ꯇꯧ꯫ "ꯅꯨꯄꯤ, ꯎꯔꯤꯔꯩ, ꯅꯅꯤꯗꯤ ꯂꯩꯇꯕ꯭ꯔꯣ?" "ꯅꯦꯅꯦ, ꯃꯥꯃ ꯂꯧꯗꯒꯤ ꯀꯥꯔꯛꯑꯦ꯫ ꯃꯥꯃ, ꯂꯧ ꯌꯥꯝꯅ ꯊꯦꯡꯉꯤꯅ꯫" "ꯈꯔ ꯊꯦꯡꯉꯦ, ꯂꯧꯔꯥꯡꯗꯣ ꯂꯣꯏꯁꯤꯟꯕꯗ꯫ ꯅꯅꯤꯗꯣ ꯀꯧꯊꯣꯔꯛꯎꯅꯦ ꯏꯕꯦꯝꯃ꯫" "ꯅꯦꯅꯦ!" ꯄꯔꯞ ꯄꯔꯞ ꯊꯣꯛꯂꯛꯏ꯫ "ꯀꯔꯤ ꯇꯧꯔꯒꯦ ꯅꯤꯄꯥ?" "ꯅꯨꯄꯤ, ꯑꯩꯕꯨ ꯀꯔꯤ ꯍꯥꯏꯔꯁꯤꯒꯦ? ꯏꯕꯦꯝꯃ ꯎꯔꯤꯔꯩ, ꯆꯠꯂꯣ, ꯏꯁꯤꯡꯗꯣ, ꯆꯥꯏꯁꯦꯟꯗꯣ ꯄꯤꯛ ꯊꯟꯅ ꯀꯜꯂꯧꯁꯣ꯫ ꯃꯥꯃ, ꯏꯁꯤꯡ ꯈꯧꯔꯥꯡꯉꯤ꯫" "ꯃꯥꯃ, ꯆꯥꯛ ꯆꯥꯕꯤꯕꯅ ꯐꯔꯣꯏꯗ꯭ꯔꯣ?" "ꯍꯣꯏ, ꯆꯥꯛꯁꯨ ꯆꯥꯔꯗꯧꯅꯤ꯫ ꯁꯣ, ꯁꯣ, ꯁꯣ꯫" ꯆꯥꯛꯈꯨꯝꯗ ꯎꯔꯤꯔꯩꯅ ꯆꯪꯈ꯭ꯔꯤꯉꯩ ꯅꯤꯡꯁꯥ ꯁꯣꯔ ꯁꯥꯡꯅ ꯍꯣꯟꯊꯔꯒ ꯍꯦꯝꯕꯅ, "ꯏꯕꯦ, ꯑꯩꯈꯣꯏ ꯈꯨꯜꯒꯤꯅꯦ ꯆꯥꯎꯔꯕ ꯂꯝꯄꯥꯛꯇꯣ, ꯂꯝꯄꯥꯛ ꯑꯗꯨꯒꯤ ꯃꯁꯤ ꯃꯁꯤꯗ ꯂꯝꯍꯨꯏ ꯃꯁꯤꯡ ꯊꯤꯉꯝꯗꯅ ꯑꯁꯤꯕ ꯀꯌꯥ ꯇꯥꯔꯒ ꯂꯩꯔꯤ, ꯃꯌꯥꯝꯅ ꯋꯥ ꯋꯥ ꯂꯥꯎꯅꯍꯧꯏꯅꯦ꯫ ꯉꯁꯥꯏ ꯑꯩꯍꯥꯛꯅ ꯉꯟꯅ ꯂꯧ ꯆꯠꯄꯗꯨꯗꯤ ꯂꯝꯄꯥꯛ ꯑꯗꯣꯝꯒꯤ ꯂꯝꯕꯤꯗ ꯐꯥꯎꯔꯒ ꯆꯠꯇ꯭ꯔꯤꯗꯣ꯫ ꯍꯥ, ꯇꯥ ꯃꯉꯥꯜ ꯍꯣꯏꯒꯤ ꯂꯧꯕꯨꯛ ꯄꯔꯦꯡ ꯑꯗꯨꯗ ꯐꯥꯎꯔꯒ ꯑꯗꯨꯃꯛ ꯆꯠꯂꯤ꯫ ꯃꯤ ꯑꯇꯩꯗꯤ ꯂꯧꯔꯥꯡ ꯂꯣꯏꯅꯃꯛ ꯉꯔꯥꯡ ꯅꯍꯥꯟ ꯁꯨꯕ ꯂꯣꯏꯅꯈ꯭ꯔꯕꯅꯤ꯫ ꯑꯩ ꯈꯛꯇꯗ ꯉꯥꯏꯔꯕꯅꯤꯗꯣ꯫ ꯂꯧꯔꯥꯡꯗꯨ ꯁꯨꯕ ꯂꯣꯏꯁꯤꯜꯂꯝꯂꯦ ꯍꯥꯏꯔꯒ ꯑꯩꯅ ꯂꯝꯄꯥꯛ ꯅꯥꯀꯟꯒꯤ ꯂꯝꯕꯤꯗꯨꯗ ꯐꯥꯎꯔꯛꯄꯗ ꯃꯌꯥꯝꯅ ꯍꯦꯛꯇ ꯄꯥꯈꯠꯄꯣꯏ ꯀꯩꯕꯣꯏ ꯈꯥ ꯋꯥꯡ ꯆꯦꯟꯅꯔꯒ ꯂꯩꯔꯝꯕꯗꯨꯗ ꯑꯩꯁꯨ ꯇꯥꯔꯛꯂꯤꯕꯅꯤꯅꯦ꯫ ꯏꯕꯦ, ꯈꯨꯟꯁꯦ ꯀꯩꯅꯣꯝꯗꯤ ꯊꯣꯛꯇꯧꯔꯤꯀꯣ꯫ ꯃꯁꯤ ꯍꯥꯏꯕꯒ ꯎꯔꯤꯔꯩꯅ ꯏꯁꯤꯡ ꯆꯥꯏꯁꯦꯟꯗꯨ ꯄꯤꯛ ꯊꯟꯅ ꯀꯜꯂꯒ ꯄꯨꯊꯣꯔꯛꯂꯦ꯫ "ꯃꯥꯃ ꯁꯦ," ꯒꯨꯔꯨ ꯒꯨꯔꯨ ꯍꯥꯏꯗꯨꯅ ꯏꯁꯤꯡ ꯑꯗꯨꯕꯨ ꯁꯤꯡ꯫ ꯕꯦꯝꯃ, ꯅꯨꯄꯤ, ꯆꯠꯂꯣ꯫ ꯍꯣꯡꯗꯣꯛꯅꯕ ꯈꯨꯗꯩ ꯑꯃꯒ ꯁꯦꯠꯅꯕ ꯑꯃꯒ ꯀꯔꯤ ꯀꯔꯤꯅꯣ ꯐꯗꯤ ꯁꯥꯄꯣꯟ ꯄꯨꯊꯣꯔꯛꯑꯣ꯫ ꯑꯩꯁꯨ ꯖꯣꯝ ꯖꯣꯝ ꯑꯃꯨꯛꯇ ꯄꯨꯈ꯭ꯔꯤ ꯑꯁꯤꯗ ꯂꯨꯖꯊꯣꯛꯂꯨꯈꯤꯒꯦ꯫ ꯍꯣꯏ, ꯅꯤꯄꯥ꯫ ꯁꯨꯝꯅ ꯅꯨꯃꯤꯠꯁꯤꯒꯤ ꯌꯥꯆꯪꯂꯛꯄ ꯃꯇꯝ ꯑꯣꯏꯁꯤꯜꯂꯛꯈꯤ꯫ ꯕꯦꯝꯕꯦꯝꯅꯁꯨ ꯃꯄꯨꯔꯣꯏꯕꯅ ꯇꯝꯂꯛꯂꯤꯕ ꯄꯥꯎ ꯑꯗꯨꯅ ꯀꯤꯔꯗꯨꯅ ꯉꯔꯥꯡꯇ ꯂꯥꯛꯄꯗ ꯉꯥꯏꯔꯤꯕꯤ ꯎꯔꯤꯔꯩ ꯑꯁꯤꯕꯨ ꯃꯥ ꯈꯨꯜ ꯂꯩꯀꯥꯏ ꯑꯁꯤꯗ ꯀꯣꯏꯊꯣꯛꯇꯅ ꯃꯁꯤꯅ ꯃꯁꯤꯅꯤ, ꯃꯁꯤꯅ ꯃꯁꯤꯅꯤ ꯇꯥꯛꯄꯤꯒꯗꯕꯗꯣ, ꯌꯦꯡꯍꯟꯒꯗꯕꯗꯣ ꯃꯥ ꯊꯣꯛꯍꯟꯒꯗꯕ ꯐꯥꯎꯕ ꯀꯤꯔꯤ꯫ ꯏꯕꯦꯝꯃꯁꯤꯕꯨ ꯃꯍꯥꯛꯅ ꯍꯦꯛ ꯃꯇꯝ ꯈꯔ ꯂꯩꯅꯕ ꯂꯥꯛꯄꯒ ꯀꯔꯤꯅꯣ ꯇꯧꯔꯛꯂꯤꯕꯁꯤꯕꯨ ꯑꯩꯕꯨ? ꯅꯦꯅꯦ, ꯆꯥꯛꯇꯣ ꯉꯁꯤꯗꯤ ꯑꯩ ꯊꯣꯡꯕꯤꯔꯒꯦ꯫ ꯅꯦꯅꯦꯁꯨ ꯉꯁꯤꯗꯤ ꯏꯁꯥ ꯅꯨꯡꯉꯥꯏꯇꯕ ꯃꯥꯜꯂꯤ꯫ ꯑꯩ ꯑꯣꯏꯅ ꯊꯣꯡꯂꯒꯦ꯫ ꯑꯩꯒꯤ ꯈꯨꯠ ꯃꯍꯥꯎ ꯑꯃꯨꯛ ꯌꯦꯡꯉꯨꯕ꯫ ꯐꯨꯡꯒꯥ ꯅꯥꯛ ꯑꯗꯨꯗ ꯐꯝꯗꯨꯅ ꯂꯩꯔꯤꯕ ꯍꯦꯝꯕꯅ, "ꯍꯣꯏꯅꯦ, ꯏꯆꯥꯒꯤ ꯈꯨꯠ ꯃꯍꯥꯎ ꯌꯦꯡꯒꯦ ꯉꯁꯤꯗꯤ꯫ ꯃꯃꯥ, ꯂꯥꯎꯅꯦ ꯅꯪꯕꯣ, ꯐꯨꯡꯒꯥ ꯅꯥꯛ ꯑꯁꯤꯗ ꯐꯝꯃꯨ ꯂꯥꯎꯅꯦ꯫ ꯏꯆꯥ ꯊꯣꯏꯕꯤ, ꯃꯁꯤꯃꯁꯨ ꯃꯈꯨꯠ ꯌꯥꯎꯈ꯭ꯔ ꯄꯣꯠꯅꯤ꯫ ꯍꯥ, ꯁꯦꯟꯅꯕꯗꯕꯨ ꯋꯥꯖꯔꯝꯂꯅꯤ ꯏꯕꯦꯝꯃ ꯎꯔꯤꯔꯩ ꯅꯪꯗꯤ꯫" "ꯋꯥꯗꯦꯗ ꯃꯥꯃ꯫ ꯀꯩꯗꯕꯨ ꯋꯥꯔꯨꯗꯣꯏꯅꯣ? ꯃꯍꯥꯛꯁꯨ ꯑꯉꯥꯡ ꯑꯣꯏꯕꯒꯤ ꯁꯨꯝ ꯁꯥꯟꯅꯖꯔꯒ ꯂꯩꯕꯁꯤꯕꯨ꯫" ꯁꯨꯝꯅ ꯂꯩꯔꯤꯉꯩ ꯃꯤꯑꯣꯏ ꯈꯔꯅ ꯀꯧꯔꯛꯄꯒꯤ ꯃꯈꯣꯜꯗ ꯍꯦꯝꯕ ꯐꯨꯛ ꯍꯧꯒꯠꯂꯒ ꯊꯣꯛꯈꯤ꯫ ꯇꯥ ꯍꯦꯝꯕ꯫ ꯀꯩꯗꯧꯔꯦ ꯅꯈꯣꯏ ꯍꯥꯊꯨ ꯍꯥꯊꯨ ꯂꯥꯛꯄꯗꯤ? ꯇꯥ ꯍꯦꯝꯕ, ꯉꯁꯤꯒꯤ ꯅꯨꯃꯤꯗꯥꯡꯁꯦ ꯑꯩꯈꯣꯏ ꯈꯨꯜꯁꯤꯒꯤ ꯃꯤꯐꯝ ꯑꯃ ꯐꯝꯒꯗꯧꯔꯤ꯫ ꯅꯨꯃꯤꯗꯥꯡ ꯋꯥꯏꯔꯝ ꯃꯇꯝ ꯑꯁꯤꯗ ꯈꯨꯜꯒꯤ ꯑꯩꯈꯣꯏ ꯑꯍꯜ ꯈꯔꯅ ꯂꯦꯞꯄꯛꯄ ꯄꯣꯠꯅꯤ꯫ ꯑꯗꯨꯗ ꯅꯅꯥꯎ ꯑꯩꯈꯣꯏ ꯍꯥꯏꯕ ꯂꯥꯛꯆꯔꯤꯕ꯫ ꯃꯤꯐꯝꯗꯤ ꯏꯕꯨꯡꯉꯣ, ꯀꯗꯥꯏꯋꯥꯏꯗ ꯄꯨꯟꯒꯗꯧꯔꯤꯕ? ꯇꯥ ꯍꯦꯝꯕ, ꯑꯋꯥꯡꯒꯤ ꯇꯥ ꯆꯥꯎꯊꯣꯏ ꯍꯣꯏꯒꯤ ꯃꯈꯣꯏꯒꯤ ꯃꯃꯥꯡ ꯁꯪꯒꯣꯏ ꯑꯆꯧꯕꯗꯨꯗꯅꯦ ꯃꯤꯐꯝꯗꯣ ꯄꯨꯟꯗꯧꯔꯤ꯫ ꯑꯣ, ꯐꯔꯦ, ꯐꯔꯦ꯫ ꯑꯣ, ꯍꯣꯔꯦꯟ ꯂꯥꯛꯂꯒꯦ꯫ ꯏꯊꯟꯗ ꯂꯥꯛꯀꯅꯤꯀꯣ ꯑꯩꯒꯤꯗꯤ꯫ ꯑꯣ, ꯍꯣꯏ, ꯇꯥ ꯍꯦꯝꯕ, ꯇꯥ ꯍꯦꯝꯕꯅ ꯐꯒꯗꯕ ꯇꯧꯕꯤꯔꯣ꯫ ꯉꯜꯂꯤꯉꯩꯗ ꯃꯤꯐꯝꯗꯣ ꯄꯥꯡꯊꯣꯛꯅꯕ ꯇꯧꯁꯤ ꯍꯥꯏꯗꯅ ꯍꯥꯏꯅꯍꯧꯕꯅꯤ꯫ ꯂꯥꯛꯄꯤꯔꯣꯀꯣ ꯇꯥ ꯍꯦꯝꯕ ꯆꯥꯛꯆꯥ ꯃꯥꯡꯗ꯫ ꯑꯣ, ꯐꯔꯦ, ꯐꯔꯦ, ꯑꯩ ꯑꯗꯨꯃꯛ ꯂꯣꯏꯁꯤꯜꯂꯒ ꯊꯣꯛꯂꯛꯑꯒꯦ꯫ ꯑꯁꯨꯝꯅ ꯈꯨꯜ ꯑꯁꯤꯒꯤ ꯅꯤꯄꯥ ꯅꯨꯄꯤ ꯀꯌꯥ ꯑꯍꯜ ꯂꯃꯟ ꯌꯥꯎꯅ ꯃꯤꯐꯝ ꯑꯗꯨ ꯄꯨꯜꯂꯤ꯫ ꯈꯨꯜ ꯑꯗꯨꯒꯤ ꯃꯈ꯭ꯋꯥꯡ ꯏꯀꯣꯟ ꯀꯣꯜꯂꯔꯕ ꯑꯍꯜꯒꯤ ꯃꯇꯝ ꯑꯣꯏꯔꯕ ꯑꯃꯁꯨ ꯃꯤꯌꯥꯝ ꯑꯗꯨꯒꯤ ꯃꯔꯛꯇ ꯐꯝꯕ ꯌꯥꯎꯔꯤ꯫ ꯋꯥ ꯀꯟꯅ ꯉꯥꯡꯕ ꯉꯝꯗ꯭ꯔꯦ ꯑꯍꯜ ꯑꯗꯨ꯫ ꯑꯗꯨꯕꯨ ꯑꯍꯜ ꯑꯁꯤꯒꯤ ꯃꯐꯝꯗꯒꯤ ꯈꯨꯟꯖꯥ ꯃꯤꯌꯥꯝꯁꯤꯡ ꯑꯗꯨꯅ ꯋꯥꯐꯝ ꯈꯔꯗꯤ ꯇꯥꯅꯤꯡꯏ꯫ ꯑꯗꯨꯕꯨ ꯋꯥ ꯉꯥꯡꯕ ꯀꯟꯅ ꯉꯝꯗ꯭ꯔꯕꯅꯤꯅ ꯀꯔꯤ ꯎꯄꯥꯏ ꯂꯩ? ꯆꯍꯤ 85ꯃꯨꯛ ꯁꯨꯔꯕ ꯑꯍꯜ ꯑꯃꯅ ꯃꯤꯌꯥꯝ ꯑꯗꯨꯗ ꯍꯥꯏ, "ꯈꯨꯟꯖꯥꯁꯤꯡꯁꯨ ꯇꯥꯕꯤꯌꯨ꯫ ꯈꯨꯜ ꯑꯁꯤꯗ ꯑꯁꯨꯝꯅ ꯍꯦꯛ ꯍꯦꯛ ꯂꯝꯍꯨꯏ ꯃꯌꯥꯝ ꯃꯌꯥꯝ ꯃꯐꯝ ꯈꯪꯗꯅ ꯁꯤꯔꯝꯕꯁꯦ ꯉꯁꯤꯗꯒꯤ ꯆꯍꯤ 70ꯃꯨꯛꯀꯤ ꯃꯃꯥꯡꯗ ꯊꯣꯛꯈ꯭ꯔꯦ ꯍꯥꯏꯗꯨꯅ ꯑꯩꯈꯣꯏꯒꯤ ꯏꯄꯨꯁꯤꯅꯁꯨ ꯍꯥꯏ꯫ ꯃꯇꯝꯗꯨꯗ ꯈꯨꯜ ꯑꯁꯦ ꯑꯁꯨꯛꯀꯤ ꯃꯇꯤꯛ ꯑꯋꯥꯕ ꯇꯥꯈꯤ ꯍꯥꯏꯗꯨꯅ ꯍꯥꯏ꯫ ꯑꯗꯨꯅ ꯑꯩꯈꯣꯏ ꯆꯦꯛꯁꯤꯟ ꯐꯤꯔꯦꯞ ꯂꯧꯒꯗꯕꯅꯤ꯫ ꯅꯨꯃꯤꯗꯥꯡꯒꯤ ꯃꯇꯝꯗ ꯅꯨꯄꯤ ꯑꯉꯥꯡ ꯌꯨꯝꯗꯒꯤ ꯃꯄꯥꯜ ꯊꯣꯛꯍꯟꯕ ꯌꯥꯗꯦ꯫ ꯌꯨꯝꯒꯤ ꯅꯨꯄꯥ ꯑꯣꯏꯕꯈꯛ ꯌꯨꯝꯗꯒꯤ ꯃꯄꯥꯜ ꯊꯣꯛꯀꯗꯕꯅꯤ꯫ ꯑꯗꯨꯒ ꯑꯩꯈꯣꯏ ꯆꯦꯛꯁꯤꯟ ꯆꯦꯛꯁꯤꯟꯅ ꯂꯩꯅꯒꯗꯕꯅꯤꯀꯣ꯫ ꯀꯔꯤꯒꯨꯝꯕ ꯍꯥꯏꯔꯤꯕꯁꯤꯗ ꯏꯁꯥ ꯏꯁꯥꯅ ꯈꯪꯅ ꯆꯠꯇꯕ ꯇꯥꯔꯕꯗꯤ ꯊꯣꯛꯍꯟꯅꯤꯡꯗꯕ ꯀꯌꯥꯁꯨ ꯊꯣꯛꯂꯛꯀꯗꯧꯔꯤ꯫ ꯏꯄꯜꯅ ꯍꯥꯏꯕꯤꯔꯤꯕꯁꯤꯕꯨ ꯑꯩꯈꯣꯏ ꯋꯥꯈꯜ ꯑꯃ ꯇꯥꯗ꯭ꯔꯦ꯫ ꯑꯩꯈꯣꯏꯒꯤ ꯍꯧꯖꯤꯛ ꯍꯧꯖꯤꯛ ꯑꯣꯏꯔꯤꯕ ꯅꯍꯥꯁꯤꯡ ꯑꯁꯤꯅꯗꯤ ꯃꯗꯨꯒꯤ ꯃꯔꯝꯗ ꯈꯪꯕ ꯅꯠꯇꯦ꯫ ꯂꯝꯍꯨꯏ ꯃꯌꯥꯝ ꯁꯤꯔꯒ ꯀꯔꯤ ꯂꯥꯏ ꯊꯣꯛꯀꯗꯧꯔꯤꯕ꯭ꯔꯥ, ꯅꯠꯇ꯭ꯔꯒꯅ ꯌꯥ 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 ꯌꯥꯅ ꯂꯥꯡꯅꯔꯤ꯫ ꯑꯍꯜ ꯑꯗꯨꯅꯁꯨ ꯃꯈ꯭ꯋꯥꯡ ꯀꯣꯜꯂꯕ ꯑꯍꯜ ꯑꯗꯨꯒꯤ ꯃꯅꯥꯛꯇ ꯆꯪꯁꯤꯜꯂꯒ ꯋꯥ ꯍꯪꯂꯤ꯫ ꯑꯗꯨꯒ, "ꯁꯨꯝꯗꯧꯕꯅꯤ, ꯑꯩꯈꯣꯏ ꯃꯁꯤꯒꯤ ꯃꯇꯥꯡꯗꯗꯤ ꯅꯨꯄꯤ ꯑꯉꯥꯡꯁꯨ ꯌꯥꯎꯔꯤ ꯍꯥꯏꯕꯕꯨ, ꯅꯨꯃꯤꯗꯥꯡꯒꯤ ꯃꯇꯝꯗꯅꯦ, ꯂꯥꯏꯃꯛꯇꯤ ꯅꯠꯇꯦ, ꯍꯤꯡꯆꯥꯕ ꯂꯝꯒꯤ ꯀꯩꯁꯥꯜ ꯊꯣꯛꯀꯅꯤ ꯍꯥꯏꯗꯨꯅ ꯍꯥꯏꯔꯤ꯫ ꯀꯩꯁꯥꯜꯁꯦ ꯅꯨꯃꯤꯗꯥꯡꯒꯤ ꯃꯇꯝꯗꯈꯛ ꯈꯨꯜ ꯑꯁꯤꯗ ꯆꯥꯛꯇꯥꯒꯜꯂꯤ ꯍꯥꯏ꯫ ꯀꯩꯁꯥꯜ ꯑꯁꯤꯒꯤ ꯃꯆꯠꯇꯤ, ꯃꯍꯥꯛꯅ ꯃꯤ ꯑꯣꯏꯔꯕꯁꯨ ꯁꯥ ꯑꯣꯏꯔꯕꯁꯨ ꯂꯥꯛꯍꯠꯂꯒ ꯍꯥꯠꯇꯣꯛꯂꯝꯕ ꯈꯛꯇꯅꯤ꯫ ꯃꯥꯅ ꯆꯦꯜꯂꯒ ꯄꯨꯕꯒꯤ ꯃꯍꯨꯠꯇ ꯃꯤꯁꯤ ꯆꯥꯗꯨꯅ ꯁꯤꯒꯗꯧꯔꯤꯕꯅꯤ꯫ ꯃꯁꯤꯒꯤ ꯋꯥꯅꯤ꯫" ꯃꯍꯩ ꯃꯍꯩ ꯑꯀꯤ ꯄꯥꯈꯠꯄ ꯍꯦꯟꯅ ꯐꯥꯎꯔꯝꯒꯗꯕꯗꯨ ꯀꯩꯁꯥꯜꯅꯤ ꯍꯥꯏꯕꯗꯨꯗ ꯃꯄꯨꯛꯅꯤꯡ ꯈꯔ ꯆꯝꯖꯩ꯫ ꯃꯐꯝ ꯑꯁꯤ ꯃꯤꯌꯥꯝ ꯄꯨꯟꯅ ꯀꯧꯔꯦ ꯍꯥꯏꯔꯒ ꯃꯤꯐꯝ ꯑꯁꯤ ꯄꯥꯡꯊꯣꯛꯂꯕ ꯃꯇꯨꯡꯗ ꯂꯣꯏꯅꯅꯃꯛ ꯃꯌꯨꯝ ꯃꯌꯨꯝꯗ ꯍꯟꯅꯈꯤꯔꯝꯃꯤ꯫ ꯆꯥꯛ ꯇꯣꯛꯂꯕ ꯃꯇꯨꯡ ꯃꯈꯣꯏꯁꯨ ꯃꯁꯥ ꯃꯁꯥꯒꯤ ꯀꯥꯗ ꯂꯣꯏꯅꯃꯛ ꯆꯪꯅꯈ꯭ꯔꯦ꯫ ꯎꯔꯤꯔꯩꯁꯨ ꯃꯍꯥꯛꯀꯤ ꯀꯥꯗꯨꯗ ꯆꯪꯂꯒ ꯐꯃꯨꯡ ꯑꯗꯨꯗ ꯂꯣꯡꯂꯒ ꯋꯥꯈꯜ ꯑꯃꯈꯛ ꯈꯜꯂꯤ, ꯅꯤꯡꯁꯤꯡꯂꯤ꯫ ꯉꯁꯥꯏ ꯃꯉꯣꯟꯗ ꯌꯦꯡꯗꯨꯅ ꯂꯩꯔꯝꯕ ꯅꯤꯄꯥꯗꯨ꯫ ꯃꯆꯤꯜꯗꯁꯨ ꯎꯔꯤꯔꯩ ꯑꯁꯨꯝꯅ ꯁꯣꯜꯂꯤ, "ꯀꯔꯤ ꯃꯔꯝꯒꯤꯅꯣ ꯁꯛꯈꯪꯗꯕ, ꯃꯁꯛ ꯐꯥꯎꯕ ꯃꯌꯦꯛ ꯁꯦꯡꯅ ꯎꯍꯧꯗꯕ ꯅꯤꯄꯥ ꯑꯗꯨꯕꯨ, ꯃꯍꯥꯛꯀꯤ ꯃꯑꯣꯡꯗꯨꯕꯨ ꯑꯗꯨꯃꯛ ꯍꯧꯖꯤꯛ ꯐꯥꯎꯕ ꯅꯤꯡꯁꯤꯡꯗꯅꯇ ꯂꯩꯔꯤꯕꯁꯤꯕꯨ ꯑꯩꯕꯨ? ꯅꯨꯡꯁꯤꯕ ꯀꯥꯏꯗꯕ ꯃꯁꯤ ꯑꯣꯏꯔꯕ ꯖꯥꯠꯂꯣ? ꯅꯠꯇꯦꯗ, ꯈꯜꯂꯤꯗꯀꯣ ꯑꯩꯒꯤ ꯋꯥꯈꯜꯁꯦ꯫ ꯃꯤꯅ ꯁꯨꯝ ꯅꯤꯡꯁꯤꯡꯖꯕꯕꯨ꯫ ꯊꯦꯡꯉꯦ, ꯇꯨꯝꯃꯒꯦ꯫ ꯅꯨꯃꯤꯠ ꯍꯨꯝꯅꯤ ꯃꯔꯤꯅꯤꯃꯨꯛ ꯂꯩꯔꯒ ꯏꯃꯥ ꯍꯣꯏ ꯕꯕꯥ ꯍꯣꯏꯗ ꯄꯥꯎ ꯐꯥꯎꯅꯕ ꯅꯤꯅꯦꯗ ꯃꯔꯣꯜ ꯍꯪꯒꯦ꯫" ꯁꯤ ꯍꯥꯏꯔꯒ ꯎꯔꯤꯔꯩ ꯃꯍꯥꯛ ꯇꯨꯝꯈ꯭ꯔꯦ꯫ ꯁꯣꯝ ꯅꯥꯀꯜꯗꯅ ꯀꯝꯗꯧꯔꯤ? ꯋꯥꯡ ꯆꯥꯎꯔꯔꯕ ꯃꯤꯑꯣꯏꯕꯒꯤ ꯁꯕꯥꯟꯁꯨ ꯃꯥꯟꯕ, ꯃꯃꯤ ꯆꯥꯎ ꯋꯥꯡꯅ ꯇꯥꯅ ꯁꯅꯥ ꯀꯣꯅꯨꯡ ꯑꯗꯨꯒꯤ ꯃꯅꯨꯡꯗꯒꯤ ꯑꯍꯤꯡꯒꯤ ꯃꯇꯝ ꯑꯁꯤꯗ ꯐꯜ ꯂꯥꯎꯅ ꯆꯣꯡꯊꯣꯔꯛꯂꯒ ꯃꯆꯤꯜ ꯑꯗꯨꯗ ꯂꯧꯁꯤꯟꯐꯝ ꯈꯪꯗꯕ ꯋꯥꯍꯩ ꯀꯌꯥ ꯍꯥꯏꯅ ꯂꯥꯎ ꯈꯣꯡꯂꯤ꯫ ꯁꯅꯥ ꯀꯣꯅꯨꯡ ꯑꯗꯨ ꯃꯍꯥꯛꯀꯤ ꯃꯈꯣꯜꯅ ꯁꯤꯟ ꯊꯨꯡꯅ ꯌꯦꯟꯕꯅꯤ꯫ ꯃꯇꯥꯡ ꯃꯇꯝ ꯆꯞ ꯍꯦꯛ ꯆꯥꯅꯈꯩ ꯃꯊꯟꯇ ꯁ꯭ꯔꯣꯠ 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 ꯆꯪꯉꯛꯂꯤ꯫ ꯊꯣꯡꯒꯥꯜ ꯑꯗꯨꯗꯒꯤ꯫ ꯌꯨꯔꯤ ꯃꯈꯥꯗꯨꯗ ꯂꯦꯞꯂꯦ ꯍꯥꯏꯔꯒ ꯌꯦꯅꯈꯥ ꯂꯨꯈꯥꯗꯨꯗ ꯍꯥꯏꯔꯝꯃꯤ꯫ ꯑꯗꯨꯒ ꯃꯃꯥꯡ ꯊꯣꯡ ꯑꯗꯨꯗ ꯂꯥꯛꯂꯦ ꯍꯥꯏꯔꯒ ꯃꯅꯥꯀꯣꯡꯗ ꯊꯣꯡ ꯑꯗꯨꯗ ꯊꯝꯃꯒ ꯇꯥꯔꯤ꯫ ꯇꯨꯝꯅꯈ꯭ꯔꯕ ꯃꯥꯜꯂꯤꯅꯤ꯫ ꯍꯣꯏꯗ, ꯑꯩ ꯉꯥꯏꯔꯒꯦ꯫ ꯑꯃꯨꯛ ꯇꯨꯃꯤꯟꯅ ꯊꯣꯛꯈ꯭ꯔꯤ꯫ ꯂꯝꯕꯤ ꯂꯝꯖꯥꯎ ꯀꯅꯥꯁꯨ ꯆꯠꯅꯗ꯭ꯔꯕ ꯃꯇꯝꯅꯤ꯫ ꯑꯔꯥꯞꯄꯗ ꯂꯝꯃꯣꯏꯁꯤꯡꯅꯁꯨ ꯀꯞꯄꯣꯏ, ꯂꯥꯎꯕꯣꯏ ꯈꯣꯡꯕꯣꯏ ꯇꯧꯅ ꯈꯣꯟꯖꯦꯜ ꯀꯌꯥꯁꯨ ꯅꯤꯜꯂꯔꯤ꯫ ꯃꯊꯪꯒꯤ ꯅꯨꯃꯤꯠꯀꯤ ꯑꯌꯨꯛ ꯌꯦꯟꯗꯥ ꯑꯉꯟꯕꯗꯅꯤ꯫ ꯉꯔꯥꯡꯒꯤ ꯃꯇꯧꯒꯨꯝꯅ ꯎꯔꯤꯔꯩ ꯃꯍꯥꯛ ꯍꯛꯆꯥꯡ ꯁꯥꯖꯦꯜ ꯑꯣꯏꯅ ꯊꯣꯡꯒꯥꯜ ꯐꯥꯎꯕ ꯊꯣꯛꯂꯛꯏ꯫ ꯃꯇꯝ ꯑꯗꯨꯗ ꯃꯍꯥꯛꯅ ꯑꯀꯣꯏꯕꯗꯨꯗ ꯌꯦꯡꯂꯤꯉꯩ, ꯀꯔꯤꯒꯨꯝꯕ ꯑꯃꯠꯇ ꯎꯔꯤꯔꯩ ꯈꯪꯄ꯭ꯔꯦꯛ ꯈꯪꯂꯨꯔꯦ꯫ ꯃꯃꯥꯏ ꯐꯠ ꯂꯩꯁꯜꯂꯛꯏ꯫ "ꯀꯅꯥꯕꯣ? ꯉꯔꯥꯡꯒꯤ ꯅꯤꯄꯥꯗꯨꯅꯤꯅꯦ ꯃꯁꯤꯗꯤ꯫ ꯀꯔꯤꯒꯨꯝꯕ ꯑꯃꯠꯇ ꯍꯪꯖꯒꯦꯕ꯫ ꯑꯗꯣꯝꯒꯤ ꯃꯤꯡ ꯀꯔꯤ ꯀꯧꯕꯤꯒꯦ?" "ꯑꯌꯥ, ꯃꯤꯡꯒ ꯍꯦꯛꯇꯃꯛ ꯍꯪꯉꯛꯏꯅꯦ꯫ ꯑꯩꯒꯤ ꯃꯤꯡ ꯎꯔꯤꯔꯩ ꯀꯧꯋꯦ꯫ ꯅꯪꯒꯤꯗꯤ?" "ꯑꯩꯒꯤꯅ ꯃꯣꯔꯥꯝꯕ ꯀꯧꯏ꯫" "ꯑꯗꯣ ꯃꯐꯝ ꯑꯁꯤꯗꯒꯤ ꯃꯥꯟꯗꯦ꯫ ꯀꯗꯥꯏꯗꯒꯤ ꯂꯥꯛꯄꯤꯕꯅꯣ?" "ꯁꯍꯔꯗꯒꯤ ꯂꯥꯛꯄꯅꯦ꯫ ꯏꯅꯦ ꯍꯣꯏꯒꯤ ꯌꯨꯝꯅꯦ꯫ ꯃꯇꯝ ꯈꯔ ꯂꯩꯒꯦꯅ꯫" "ꯑꯗꯣ ꯎꯔꯤꯔꯩ, ꯑꯩ ꯅꯪꯉꯣꯟꯗ ꯀꯔꯤꯒꯨꯝꯕ ꯑꯃꯗꯤ ꯍꯥꯏꯅꯤꯡꯕꯅꯤ꯫" ꯀꯔꯤꯅꯣ ꯃꯁꯤꯒꯤ ꯅꯤꯄꯥꯁꯤꯕꯣ? ꯉꯥꯎꯖꯥꯠꯂꯣ? ꯃꯁꯛ ꯃꯁꯥꯁꯨ ꯈꯪꯅꯗꯦ꯫ ꯑꯍꯥꯟꯕ ꯋꯥꯔꯤ ꯁꯥꯟꯅꯕ ꯃꯇꯝꯁꯤꯗ, ꯁꯛꯈꯪ ꯃꯥꯏꯈꯪꯅꯕ ꯅꯨꯃꯤꯠꯁꯤꯗ ꯍꯥꯏꯅꯤꯡꯉꯤꯒ ꯀꯥꯏꯗꯅꯒ ꯍꯥꯏꯔꯤꯕꯁꯤꯕꯣ? ꯃꯣꯏ ꯈꯨꯡꯒꯪꯒꯤ ꯃꯤꯁꯤꯡꯁꯤꯕꯨ ꯃꯀꯣꯛꯀ ꯁꯨꯃꯥꯏꯅꯒ ꯆꯥꯛ ꯆꯥꯂꯣ? ꯏꯅꯦ ꯃꯥꯃꯗꯤ ꯁꯨꯃꯥꯏꯅ ꯇꯧꯗꯦꯗ꯫ ꯀꯩꯅꯣꯝꯇ ꯍꯥꯏꯒꯦꯕ꯫ ꯃꯁꯤ ꯅꯍꯥꯛ ꯇꯥꯅꯤꯡꯉꯣꯏꯗ꯭ꯔꯗꯤ ꯈꯪꯗꯦ꯫ ꯑꯗꯣ ꯍꯧꯖꯤꯛꯇꯤ ꯃꯇꯥꯡꯁꯨ ꯆꯥꯔꯝꯂꯔꯣꯏ꯫ ꯍꯣꯔꯦꯟ ꯅꯨꯃꯤꯗꯥꯡ ꯋꯥꯏꯔꯝ, ꯅꯠꯇꯦ, ꯅꯠꯇꯦ, ꯍꯌꯦꯡ ꯍꯪꯆꯤꯠꯁꯦ, ꯁꯟꯙ꯭ꯌꯥ ꯋꯥꯏꯔꯝ ꯄꯨꯡ 2-3ꯒ ꯇꯥꯁꯜꯂꯛꯄꯗꯣ, ꯑꯗꯨꯋꯥꯏꯗ ꯍꯥꯏꯐꯦꯠꯇꯪ ꯇꯨ, ꯑꯥꯗ ꯑꯩꯅ ꯈꯨꯗꯣꯝꯕꯤ ꯊꯤꯜꯂꯤ ꯃꯄꯥ ꯑꯁꯤꯗ ꯍꯧꯔꯤꯕ ꯊꯣꯡꯒꯥꯜꯒꯤ ꯍꯩꯕꯣꯡ ꯄꯥꯝꯕꯤꯁꯦ, ꯃꯁꯤ ꯐꯥꯎꯕ ꯊꯣꯛꯄꯤꯔꯛꯎꯀꯣ꯫ ꯑꯩ ꯆꯠꯂꯦ꯫ ꯁꯤ ꯍꯥꯏꯔꯒ ꯃꯣꯔꯥꯝꯕ ꯍꯥꯏꯐꯦꯠꯇꯪ ꯌꯦꯡꯉꯝꯃꯒ ꯄ꯭ꯔꯞ ꯄ꯭ꯔꯞ ꯆꯠꯈ꯭ꯔꯦ꯫ ꯎꯔꯤꯔꯩꯗꯤ ꯉꯛꯄꯅ ꯂꯣꯏꯈ꯭ꯔꯦ꯫ ꯉꯥꯎꯕꯨ ꯉꯥꯎꯕ꯭ꯔꯥ ꯃꯁꯤꯒꯤ ꯅꯤꯄꯥꯁꯤꯕꯨ? ꯃꯥꯅ ꯍꯥꯏꯔꯝꯃꯤꯁꯤꯕꯨ ꯀꯩꯅꯣ ꯍꯥꯏꯗꯅ ꯃꯊꯟꯇ ꯅꯨꯡꯁꯤꯠꯅꯔꯤ꯫ ꯖꯥꯠ ꯖꯥꯠꯅꯤ꯫ ꯀꯤꯕꯨ ꯀꯤꯁꯤꯜꯂꯛꯑꯦꯗ, ꯋꯥꯈꯜ ꯅꯨꯡꯉꯥꯏꯅꯕ ꯂꯩꯕ ꯂꯥꯛꯀꯗ꯭ꯔꯥ ꯍꯥꯏꯔꯒ ꯋꯥꯈꯜ ꯍꯦꯟꯅ ꯂꯥꯏꯅꯥ ꯑꯣꯏꯁꯤꯟꯒꯗꯧꯔꯤꯕ꯭ꯔꯥ ꯀꯩꯅꯣꯝ ꯇꯧꯔꯤ ꯑꯩꯁꯦ꯫ ꯃꯆꯤꯜ ꯑꯗꯨꯗ ꯄ꯭ꯔꯦꯡ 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 ꯁꯣꯟꯅ ꯁꯥꯎꯔꯥꯡꯅ ꯃꯍꯥꯛ ꯌꯨꯝꯗ ꯆꯪꯈꯤ꯫ ꯑꯁꯨꯝꯅ ꯅꯨꯃꯤꯗꯥꯡ ꯈꯨꯗꯤꯡꯒꯤ ꯎꯔꯤꯔꯩ ꯃꯐꯝ ꯑꯁꯤꯗ ꯂꯩꯔꯛꯄ ꯇꯨꯝꯕ ꯃꯇꯝꯗ, ꯃꯐꯝ ꯑꯁꯤꯗ ꯂꯩꯔꯛꯄꯗꯒꯤ ꯑꯍꯤꯡ ꯈꯨꯗꯤꯡꯃꯛ ꯃꯍꯥꯛꯀꯤ ꯃꯃꯪ ꯃꯍꯥ ꯅꯨꯡꯉꯥꯏꯇꯕꯗꯨꯗꯤ ꯑꯃꯠꯇ ꯃꯪꯈꯤꯗ꯭ꯔꯦ꯫ ꯑꯗꯨꯕꯨ ꯃꯇꯣꯏꯅ ꯃꯍꯥꯛ ꯅꯨꯡꯁꯤꯠꯅꯅ ꯁꯥꯎꯅꯤꯡꯂꯤꯕꯗꯤ ꯃꯣꯔꯥꯝꯕ ꯍꯥꯏꯔꯤꯕ ꯅꯤꯄꯥ ꯑꯗꯨꯅ ꯍꯥꯏꯔꯝꯂꯤꯕ ꯋꯥꯍꯩꯗꯣ, "ꯅꯨꯄꯤꯅꯤ ꯀꯀꯥꯏ ꯅꯪ ꯎꯁꯤꯠꯇ꯭ꯔꯤꯕ꯭ꯔꯥ?" ꯍꯥꯏꯕꯒꯤ ꯋꯥꯐꯝꯁꯤꯗ ꯃꯍꯥꯛ ꯁꯥꯎꯅꯤꯡꯗꯨꯅꯇ ꯂꯩꯔꯝꯃꯤ꯫ ꯑꯗꯨꯒ ꯃꯍꯥꯛꯅꯁꯨ ꯇꯝꯅꯤꯡꯏ ꯃꯅꯦ ꯑꯃꯗꯤ ꯃꯥꯃꯗ, ꯑꯗꯨꯕꯨ ꯇꯝꯊꯣꯛꯂꯨꯔꯒ ꯃꯈꯣꯏꯅ ꯀꯔꯤꯕꯨ ꯈꯟꯈꯤꯒꯗꯧꯔꯤꯕꯅꯣ? ꯑꯃꯨꯛꯇꯪꯗꯤ ꯃꯣꯔꯥꯝꯕꯒ ꯎꯅꯊꯣꯛꯂꯒ ꯃꯍꯥꯛꯅ ꯍꯥꯏꯅꯤꯡꯂꯤꯕꯗꯨ ꯍꯥꯏꯍꯜꯂꯒ ꯌꯦꯡꯂꯒꯦ ꯍꯥꯏꯗꯨꯅ ꯎꯔꯤꯔꯩ ꯆꯞ ꯂꯦꯞꯈ꯭ꯔꯦ꯫ ꯍꯥꯏꯅꯈꯤꯕ ꯅꯨꯃꯤꯠ ꯑꯗꯨꯅꯤ꯫ ꯅꯨꯡꯊꯤꯜ ꯅꯨꯃꯤꯗꯥꯡ ꯋꯥꯏꯔꯝꯒꯤ ꯃꯇꯝ, ꯎꯔꯤꯔꯩ ꯍꯥꯏꯐꯦꯠꯇꯪ ꯃꯅꯦꯗ ꯍꯥꯏꯔꯝꯂꯒ ꯊꯣꯛꯂꯛꯏ꯫ ꯍꯩꯕꯣꯡ ꯃꯈꯣꯡ ꯑꯗꯨꯗ ꯂꯦꯞꯄꯤ꯫ ꯃꯣꯔꯥꯝꯕꯁꯨ ꯐꯨꯠ ꯂꯥꯎꯅ ꯐꯥꯎꯁꯤꯜꯂꯛꯏ꯫ ꯎꯔꯤꯔꯩ ꯈꯪꯄ꯭ꯔꯦꯛ ꯈꯪꯕꯅꯤ ꯎꯔꯤꯔꯩ ꯃꯣꯔꯥꯝꯕꯅ ꯇꯨꯡꯂꯣꯝꯗꯒꯤ ꯀꯧꯔꯛꯄꯗꯨꯗ꯫ "ꯑꯩꯃꯥ, ꯀꯔꯤꯅꯣ ꯅꯪꯅ ꯍꯥꯏꯅꯤꯡꯉꯦ ꯍꯥꯏꯔꯤꯕꯗꯣ?" "ꯎꯔꯤꯔꯩ, ꯑꯩꯁꯨ ꯈꯪꯏ, ꯅꯍꯥꯟꯁꯤ ꯑꯩ ꯅꯪꯉꯣꯟꯗ ꯈꯪꯍꯥꯏ ꯈꯪꯖꯤꯟ ꯈꯔ ꯍꯥꯏꯈ꯭ꯔꯕ ꯃꯥꯜꯂꯤ꯫ ꯑꯩꯅ ꯄꯥꯈꯠ ꯇꯥꯈꯠꯇꯅ ꯇꯧꯈꯤꯕꯅꯤ꯫ ꯂꯥꯛꯑꯣ, ꯑꯁꯣꯝꯗ ꯑꯃꯨꯛꯇ ꯆꯠꯂꯨꯁꯤ꯫ ꯀꯔꯤꯅꯣ ꯃꯁꯤꯒꯤ ꯅꯤꯄꯥꯁꯤꯕꯣ? ꯑꯩ ꯆꯠꯄ ꯉꯝꯃꯣꯏ꯫ ꯅꯪꯅ ꯍꯥꯏꯅꯤꯡꯂꯤꯕꯗꯨ ꯃꯐꯝꯁꯤꯗ ꯁꯨꯝ ꯍꯥꯏꯌꯨ꯫" "ꯎꯔꯤꯔꯩ, ꯑꯩꯅ ꯍꯥꯏꯔꯤꯕꯁꯦ ꯅꯪ ꯀꯣꯟꯅ..." "ꯌꯥꯔꯦ, ꯀꯣꯟꯅꯒꯤ ꯋꯥꯗꯨ ꯅꯠꯇꯦ꯫ ꯅꯪꯅ ꯍꯥꯏꯅꯤꯡꯂꯤꯕꯗꯨ ꯁꯨꯝ ꯍꯥꯏꯌꯨ ꯍꯥꯏꯕꯅꯤ꯫ ꯅꯪꯕꯨ ꯉꯥꯎꯕ꯭ꯔꯣ? ꯑꯩꯁꯤ ꯅꯪꯅ ꯀꯔꯤ ꯑꯣꯏꯅ ꯎꯒꯦ? ꯑꯩꯕꯨ ꯎꯁꯤꯠꯇ꯭ꯔꯤꯕ꯭ꯔꯣ? ꯃꯥꯃꯗ ꯇꯥꯛꯊꯣꯛꯎꯔ ꯅꯪ?" "ꯎꯔꯤꯔꯩ, ꯑꯗꯨꯒꯤ ꯅꯠꯇꯤꯌꯦ꯫ ꯐꯔꯦ, ꯑꯩ ꯆꯠꯂꯒꯦ꯫" ꯃꯣꯔꯥꯝꯕ ꯍꯨꯠ ꯂꯩꯊꯣꯛꯂꯒ ꯄ꯭ꯔꯞ ꯆꯠꯈ꯭ꯔꯦ꯫ ꯎꯔꯤꯔꯩ ꯃꯇꯣꯝꯇ ꯄ꯭ꯔꯣꯛ ꯁꯣꯜꯂꯤ꯫ "ꯑꯉꯥꯎ ꯐꯩ ꯑꯣꯏꯅ ꯇꯧꯔꯗꯅ ꯃꯃꯥꯏꯁꯤꯗ ꯈꯨꯄꯥꯛꯁꯤꯅ ꯊꯥꯖꯤꯟꯕ꯫ ꯂꯋꯥꯏ ꯃꯆꯥꯕꯨ ꯍꯥꯏꯅꯤꯡꯉꯤꯅꯦ꯫ ꯏꯇꯧꯔꯛ ꯎꯔꯤꯔꯩ ꯃꯍꯥꯛꯁꯨ ꯆꯪꯉꯛꯏ꯫ ꯃꯅꯦꯅ ꯆꯥꯛ ꯊꯣꯡꯂꯤꯕꯗꯨꯗ ꯃꯍꯥꯛꯅ ꯎꯒꯤ ꯐꯥꯜ ꯑꯃꯗ ꯐꯝꯂꯒ ꯃꯆꯤꯜꯗ ꯃꯨꯔꯨꯝ ꯃꯨꯔꯨꯝ ꯁꯣꯜꯂꯤ꯫ "ꯏꯕꯦꯝꯃ, ꯏꯆꯥꯗꯤ ꯑꯩꯅꯅꯦ, ꯁꯤꯗ ꯂꯥꯛꯄꯗꯒꯤ ꯊꯣꯡꯒꯥꯜꯁꯤꯗꯒꯤ ꯍꯦꯟꯇꯣꯛꯍꯟꯗ꯭ꯔꯦꯅ ꯑꯩꯕꯨ ꯁꯥꯎꯔꯝꯂꯒꯅꯤ꯫ ꯑꯗꯨꯕꯨꯅꯦ ꯏꯕꯦꯝꯃ, ꯀꯩꯁꯥꯜ ꯊꯣꯛꯏꯒ ꯀꯥꯏꯗꯅꯒ ꯍꯥꯏꯕꯗꯨꯗ ꯑꯩꯁꯦ ꯄꯥꯈꯠꯇꯅ ꯇꯧꯕꯅꯤ꯫ ꯃꯇꯝ ꯈꯔꯗꯤ ꯌꯨꯝꯁꯤꯗ ꯑꯗꯨꯝ ꯂꯦꯡꯗꯨꯅ ꯂꯩꯁꯤꯀꯣ꯫ ꯑꯗꯨꯒ ꯈꯨꯜꯁꯤꯒꯤ ꯀꯥꯆꯤꯟ ꯀꯣꯌꯥ ꯁꯤꯟꯕ ꯊꯨꯡꯅ ꯑꯩꯅ ꯂꯣꯏꯅꯃꯛ ꯇꯥꯛꯀꯗꯧꯔꯤꯕꯅꯤ꯫" ꯎꯔꯤꯔꯩ ꯋꯥꯗꯨ ꯈꯪꯊꯠꯂꯒ, "ꯏꯅꯦ, ꯏꯅꯦꯍꯣꯏꯒꯤ ꯈꯨꯜꯒꯤ ꯈꯨꯟꯖꯤꯟꯗ, ꯍꯥꯏꯕꯗꯤ ꯈꯨꯟꯗꯣꯟꯁꯤꯗꯅꯦ, ꯂꯝꯄꯥꯛꯇꯨꯒꯤ ꯃꯌꯥꯏꯗ ꯂꯩꯔꯤꯕ ꯆꯥꯎꯔꯕ ꯁꯅꯥ ꯀꯣꯅꯨꯡꯗꯣ, ꯃꯗꯨꯒꯤ ꯋꯥꯔꯤ ꯌꯥꯝꯅ ꯇꯥꯅꯤꯡꯉꯤ꯫" "ꯏꯕꯦꯝꯃ, ꯃꯗꯨꯒꯤ ꯋꯥꯔꯤꯗꯤꯅꯦ, ꯍꯣꯔꯦꯟ ꯆꯥꯛꯆꯥ ꯇꯣꯛꯑꯒ ꯐꯖꯅ ꯂꯤꯒꯦꯁꯦ꯫ ꯏꯆꯥꯁꯤꯗꯤ ꯃꯌꯦꯛ ꯁꯦꯡꯅ ꯈꯪꯒꯗꯧꯅꯤ꯫" ꯆꯥꯛ ꯇꯣꯛꯂꯦ꯫ ꯐꯝꯂꯤ ꯐꯨꯡꯒꯥ ꯅꯥꯛ ꯑꯗꯨꯗ꯫ ꯇꯨꯝꯅꯤꯡꯉꯦ ꯍꯥꯏꯗꯅ, ꯋꯥꯔꯦ ꯍꯥꯏꯗꯅ ꯍꯦꯝꯕꯗꯤ ꯇꯨꯝꯕ ꯆꯪꯈ꯭ꯔꯦ꯫ ꯋꯥꯔꯤꯗꯨ ꯂꯤꯕ ꯍꯧꯔꯛꯂꯤ ꯃꯅꯦꯅ꯫ "ꯏꯕꯦꯝꯃ, ꯅꯪꯒꯤ ꯃꯥꯃꯅ ꯑꯩꯁꯨ ꯋꯥꯔꯤꯁꯤ ꯂꯤꯕꯗꯒꯤ ꯈꯪꯕꯅꯤ꯫ ꯅꯪꯒꯤ ꯃꯥꯃꯁꯨ ꯃꯈꯣꯏꯒꯤ ꯏꯃꯥ, ꯃꯈꯣꯏꯒꯤ ꯏꯕꯦꯟꯍꯣꯏ ꯂꯩꯔꯤꯉꯩꯗ ꯂꯤꯔꯝꯕꯅꯤ ꯍꯥꯏ, ꯄꯤꯛꯏꯉꯩꯗ꯫ ꯃꯁꯤꯒꯤ ꯁꯅꯥ ꯀꯣꯅꯨꯡꯁꯦ, ꯃꯁꯤꯗ ꯃꯇꯤꯛ ꯃꯌꯥꯏ ꯂꯩꯔꯕ ꯃꯩꯇꯩ ꯅꯤꯡꯊꯧ ꯑꯃꯅ ꯄꯥꯜꯂꯝꯃꯤ ꯍꯥꯏ꯫ ꯃꯗꯨꯗꯒꯤ ꯈꯨꯜ ꯑꯁꯦ ꯆꯥꯍꯣꯡ ꯑꯍꯣꯡꯕ ꯁꯅꯥ ꯂꯨꯄꯥ ꯄꯨꯊꯣꯛꯄꯗ ꯃꯃꯤꯡ ꯆꯠꯂꯦ ꯍꯥꯏꯔꯤꯕꯅꯤ꯫ ꯁꯅꯥ ꯁꯨꯡꯐꯝꯁꯨ ꯆꯥꯎꯅ ꯂꯩꯅꯨꯡ ꯍꯨꯠꯂꯒ ꯂꯩꯕꯅꯤ꯫ ꯁꯤ ꯈꯛꯇꯁꯨ ꯅꯠꯇꯅꯅꯦ, ꯁꯅꯥ ꯀꯣꯅꯨꯡ ꯑꯁꯤꯗ ꯃꯇꯤꯛ ꯃꯉꯥꯜ ꯆꯥꯎꯔꯕ ꯅꯤꯡꯊꯧꯒꯤ ꯃꯖꯥ ꯏꯕꯨꯡꯉꯣ ꯑꯃꯁꯨ ꯂꯩꯔꯝꯃꯤ ꯍꯥꯏ꯫ ꯃꯍꯥꯛꯀꯤ ꯀꯣꯂꯣꯏ ꯃꯤꯡꯂꯦꯟꯗꯨꯗꯤ ꯆꯤꯡꯂꯦꯟ ꯁꯅꯥ ꯀꯧꯏ ꯍꯥꯏꯅꯦ꯫ ꯃꯍꯥꯛꯀꯤ ꯐꯖꯕꯁꯤꯗꯤ ꯂꯝ ꯌꯧꯅ ꯐꯖꯕ ꯖꯥꯠꯅꯤ, ꯃꯄꯥ ꯂꯩꯇꯅ ꯐꯖꯩ ꯍꯥꯏ꯫" ꯋꯥꯔꯤ ꯂꯤꯅ ꯂꯤꯅ ꯇꯥꯔꯤꯕ ꯎꯔꯤꯔꯩꯗꯤ ꯃꯌꯥꯗꯨ ꯀꯥꯅ ꯃꯪꯂꯤ ꯇꯣꯉꯥꯟꯕ ꯋꯥꯈꯜ ꯑꯃꯗ꯫ ꯃꯍꯥꯛꯀꯤ ꯃꯃꯤꯠꯇ ꯁꯪ ꯁꯪꯅ ꯎꯕꯒꯨꯝ ꯇꯧꯔꯤ꯫ "ꯑꯗꯨꯒꯅꯤ ꯏꯕꯦꯝꯃ, ꯆꯤꯡꯂꯦꯟ ꯁꯅꯥ ꯍꯥꯏꯔꯤꯕ ꯅꯤꯄꯥ ꯑꯁꯦ, ꯃꯍꯥꯛꯅ ꯉꯝꯕꯒꯤ ꯆꯥꯡꯁꯤꯗꯤ ꯀꯔꯤꯗ ꯍꯥꯏꯔꯨꯅꯤ? ꯁꯅꯥ ꯀꯣꯅꯨꯡꯒꯤ ꯃꯃꯥ ꯃꯄꯥꯅ ꯁꯤꯟꯕꯤꯕ ꯐꯖ ꯐꯖꯔꯕ ꯂꯩꯁꯥꯕꯤ ꯅꯤꯡꯊꯧꯒꯤ ꯃꯆꯥ ꯏꯕꯦꯝꯃ ꯀꯌꯥꯁꯨ ꯑꯃꯠꯇ ꯍꯦꯛ ꯃꯍꯥꯛꯅ ꯌꯥꯗꯦ ꯍꯥꯏꯅꯦ꯫ ꯑꯇꯣꯞꯄ ꯂꯝꯒꯤ ꯃꯩꯇꯩ ꯅꯤꯡꯊꯧ ꯀꯌꯥꯒꯤ ꯃꯆꯥꯁꯤꯡꯕꯨ ꯂꯨꯍꯣꯡꯅꯕ ꯀꯌꯥꯔꯛ ꯁꯤꯜꯂꯕꯁꯨ ꯌꯥꯗꯦ ꯍꯥꯏ꯫ ꯑꯗꯨꯗꯒꯤꯗꯤ ꯏꯕꯦꯝꯃ, ꯀꯔꯝ ꯇꯧꯈ꯭ꯔꯤꯕꯅꯣ ꯈꯪꯗꯦ, ꯈꯨꯜ ꯑꯁꯤ ꯃꯔꯥꯏ ꯆꯥꯏꯊꯔꯛꯇꯅ ꯅꯤꯡꯊꯧ ꯇꯨꯔꯥ ꯇꯨꯅ ꯅꯤꯡꯊꯧ ꯁꯥꯒꯩ ꯇꯣꯡꯈꯤꯗꯅ ꯉꯁꯤ ꯐꯥꯎꯕ ꯁꯅꯥ ꯀꯣꯅꯨꯡꯁꯦ ꯃꯤ ꯑꯃꯠꯇꯅ ꯆꯪꯕ ꯀꯤ ꯍꯪꯒꯣꯏꯗꯅ ꯆꯪꯅꯗ꯭ꯔꯤꯕꯁꯤꯅꯤ꯫ ꯃꯁꯤꯒꯤ ꯃꯅꯨꯡꯒꯤ ꯋꯥꯔꯤꯗꯤ ꯑꯩꯁꯨ ꯈꯪꯗꯦ, ꯑꯗꯨꯒ ꯅꯣꯏ ꯃꯥꯃꯁꯨ ꯈꯪꯗꯦ ꯍꯥꯏꯕꯅꯤ꯫ ꯃꯕꯦꯟ ꯃꯙꯧꯅꯅꯦ, ꯃꯗꯨꯃꯗꯤ ꯂꯤꯔꯝꯗ꯭ꯔꯦꯌꯦ, ꯂꯤꯌꯨ ꯍꯥꯏꯕ ꯌꯥꯗꯦꯌꯦ꯫ ꯏꯕꯦꯝꯃ, ꯏꯕꯦꯝꯃ! ꯈꯪꯄ꯭ꯔꯦꯛ ꯈꯪꯂꯨꯏ ꯎꯔꯤꯔꯩꯗꯤ꯫ ꯏꯅꯦ, ꯅꯪꯕꯨ ꯋꯥꯔꯤꯗ ꯃꯨꯜꯂꯨꯔꯕ꯭ꯔꯣ? ꯐꯔꯦꯁꯦ, ꯃꯇꯝꯁꯨ ꯊꯦꯡꯅꯕꯅꯤ꯫ ꯆꯪꯉꯨꯔꯣ ꯆꯠꯂꯣ ꯏꯆꯥꯁꯤꯗꯤ꯫ ꯍꯌꯦꯡ ꯅꯣꯡꯉꯥꯜꯂꯒꯅꯦ, ꯍꯌꯦꯡꯗꯤ ꯏꯅꯦꯅꯅꯦ ꯉꯟꯇꯥꯅ ꯍꯧꯒꯠꯂꯒ ꯊꯣꯡꯒꯥꯜꯗꯒꯤ ꯈꯔ ꯍꯦꯟꯗꯣꯛꯄ ꯐꯥꯎꯕ ꯄꯨꯊꯣꯛꯄꯤꯗꯧꯔꯤꯕꯅꯤꯗ꯫ ꯁꯤ ꯍꯥꯏꯔꯒ ꯎꯔꯤꯔꯩ ꯑꯃꯗꯤ ꯃꯈꯣꯏ ꯕꯦꯝꯕꯦꯝꯁꯨ ꯇꯨꯝꯕ ꯆꯪꯈ꯭ꯔꯦ꯫ ꯅꯨꯃꯤꯠꯁꯤꯒꯤ ꯑꯍꯤꯡꯒꯤ ꯃꯇꯝꯅꯤ꯫ ꯍꯔꯥꯎ ꯊꯔꯥꯎꯅ ꯑꯀꯤꯕ ꯐꯪꯅ ꯋꯥꯡ ꯆꯥꯎꯔꯕ ꯁꯑꯣꯡ ꯁꯕꯥꯟꯗꯨ ꯃꯆꯤꯜ ꯑꯗꯨꯗ ꯀꯟꯅ ꯀꯟꯅ ꯃꯈꯣꯜ ꯃꯌꯦꯛ ꯁꯦꯡꯗꯕ ꯈꯣꯟꯖꯦꯜ ꯑꯃꯗ ꯀꯧꯔꯤ ꯂꯥꯎꯔꯤ, ꯀꯔꯤ ꯍꯥꯏꯔꯤꯕꯅꯣ ꯍꯥꯏꯕꯗꯤ ꯀꯅꯥꯅꯁꯨ ꯈꯪꯗꯦ꯫ ꯑꯗꯨꯕꯨ ꯈꯨꯜ ꯑꯁꯤꯒꯤ ꯃꯈ꯭ꯋꯥꯡ ꯀꯣꯜꯂꯔꯕ ꯑꯍꯜꯒꯤ ꯃꯇꯝ ꯑꯣꯏꯔꯕ ꯃꯍꯥꯛꯅꯗꯤ ꯑꯔꯥꯞꯄꯗꯒꯤ ꯂꯥꯎ ꯈꯣꯡꯂꯤꯕꯗꯣ ꯑꯍꯤꯡꯒꯤ ꯃꯇꯝ ꯑꯁꯤꯗ ꯇꯥꯏ꯫ ꯀꯅꯥꯒꯨꯝꯕ ꯑꯃꯅ ꯇꯥꯔꯕꯗꯤ ꯂꯝꯍꯨꯏꯁꯤꯡꯅ ꯅꯥꯍꯦꯅ ꯈꯣꯡꯕꯒꯤ ꯃꯈꯣꯜꯅꯤ ꯍꯥꯏꯗꯅ ꯈꯟꯒꯅꯤ꯫ ꯑꯗꯨꯕꯨ ꯃꯍꯥꯛꯅꯗꯤ ꯈꯪꯂꯤ꯫ ꯈꯣꯟꯖꯦꯜ ꯑꯗꯨ ꯃꯍꯥꯛꯅ ꯂꯥꯛꯁꯤꯟꯅ ꯇꯥꯕꯗ, "ꯅꯨꯡꯊꯤꯜ ꯆꯥꯏꯕꯤ, ꯅꯨꯡꯊꯤꯜ ꯆꯥꯏꯕꯤ" ꯍꯥꯏꯗꯅ ꯆꯞ ꯆꯥꯅ ꯈꯣꯟꯊꯣꯛ ꯊꯣꯛꯅ ꯀꯧꯕꯅꯤ ꯍꯥꯏꯕꯗꯨ ꯈꯪꯂꯤ꯫ ꯆꯍꯤ 210 ꯁꯨꯔꯔꯕ ꯑꯍꯜ, ꯃꯈ꯭ꯋꯥꯡ ꯏꯀꯣꯟ ꯀꯣꯜꯂꯔꯕ ꯈꯨꯜ ꯑꯁꯤꯗ ꯃꯍꯥꯛꯀꯨꯝꯅ ꯃꯤꯑꯣꯏ ꯑꯍꯨꯝꯒꯤ ꯂꯦꯡꯒꯥ ꯄꯨꯟꯁꯤꯔꯛꯄꯁꯤ ꯀꯅꯥꯁꯨ ꯌꯥꯎꯗ꯭ꯔꯤ꯫ ꯃꯁꯥꯗꯨ ꯊꯛ ꯊꯛ ꯅꯤꯛꯄꯅꯤ꯫ ꯀꯔꯤꯕꯨ ꯇꯧꯔꯒꯗꯕꯅ ꯈꯜꯂꯤ꯫ ꯅꯥꯀꯜꯗ ꯇꯨꯝꯂꯤꯕ ꯃꯁꯨꯗꯨꯕꯨꯁꯨ ꯃꯃꯤꯠꯇ ꯃꯄꯤꯔꯥ ꯆꯦꯟꯅ ꯌꯦꯡꯂꯤ꯫ ꯃꯍꯥꯛꯀꯤ ꯃꯆꯥꯒꯤ ꯃꯆꯥꯒꯤ ꯃꯆꯥ ꯆꯥꯔꯣꯟ ꯁꯨꯔꯣꯟ ꯃꯔꯤꯒꯤ ꯍꯗꯥꯡ ꯃꯁꯨꯅꯤ ꯃꯅꯥꯛꯇ ꯇꯨꯝꯂꯨꯔꯤꯕꯗꯨ꯫ ꯃꯆꯥ ꯑꯃꯗꯤ ꯑꯇꯣꯞꯄ ꯃꯁꯨ ꯀꯅꯥ ꯑꯃꯠꯇ ꯂꯩꯇꯦ꯫ ꯃꯈꯣꯡ ꯈꯣꯡꯊꯥꯡ ꯗꯝ ꯗꯝ ꯊꯥꯡꯅ ꯑꯍꯤꯡꯒꯤ ꯃꯇꯝ ꯑꯁꯤꯗ ꯃꯜꯂꯔꯕ ꯁꯅꯥ ꯀꯣꯅꯨꯡ ꯑꯗꯨꯗꯒꯤ ꯍꯦꯟꯗꯣꯛꯇꯨꯅ ꯉꯁꯤꯗꯤ ꯈꯨꯟꯖꯥ ꯀꯌꯥꯅ ꯇꯥꯗꯨꯅ ꯂꯩꯔꯤꯕ ꯈꯨꯜ ꯑꯁꯤꯗ ꯈꯣꯡ ꯊꯥꯡꯖꯤꯜꯂꯛꯄ ꯍꯧꯔꯤ꯫ ꯑꯍꯜ ꯑꯗꯨꯗꯤ ꯃꯁꯥꯗ ꯏꯊꯤꯜ ꯐꯥꯎꯅ ꯀꯤꯅ ꯃꯛꯂꯥꯛ ꯊꯛ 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 ꯅꯤꯛꯂꯤ꯫ ꯀꯔꯤꯕꯨ ꯊꯣꯛꯂꯒꯗꯕ ꯍꯥꯏꯗꯅ ꯃꯍꯥꯛꯀꯤ ꯃꯁꯥꯗ ꯁꯃꯤꯜ ꯄꯨꯝꯅꯃꯛ ꯐꯪꯂꯔꯗꯅ ꯉꯔꯪ ꯉꯔꯪ ꯉꯪꯅ, "ꯅꯨꯡꯊꯤꯜ ꯆꯥꯏꯕꯤ, ꯅꯨꯡꯊꯤꯜ ꯆꯥꯏꯕꯤ" ꯍꯥꯏꯗꯅ ꯃꯆꯤꯜ ꯑꯗꯨꯗ ꯁꯣꯟꯅ ꯆꯪꯉꯛꯂꯤ ꯂꯩꯔꯛ ꯈꯨꯜꯂꯛ ꯑꯗꯨꯗ꯫ ꯆꯪꯂꯛꯄꯗ ꯌꯨꯝꯂꯛꯇ ꯂꯩꯔꯤꯕ ꯍꯨꯏ ꯌꯦꯟ ꯐꯥꯎꯕ ꯍꯦꯛꯇ ꯃꯁꯥ ꯀꯔ ꯆꯤꯡꯁꯟꯅ ꯀꯥꯆꯤꯟ ꯀꯣꯌꯥꯗ ꯂꯣꯠꯅ ꯈꯥꯡꯕꯅꯤ꯫ ꯗꯝ ꯗꯝ ꯍꯥꯏꯗꯨꯅ ꯑꯀꯟꯕ ꯈꯣꯡꯊꯥꯡ ꯁꯥꯐꯨꯅ ꯂꯩꯔꯛꯀꯤ ꯂꯩꯃꯥꯏꯗꯨꯗ ꯌꯩꯕꯗ ꯂꯩꯃꯥꯏꯗ ꯊꯛ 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 ꯅꯤꯛꯄꯅꯤ꯫ ꯃꯇꯝ ꯑꯁꯤꯗ ꯎꯔꯤꯔꯩꯁꯨ ꯅꯨꯡꯉꯥꯏꯅ ꯇꯨꯝꯂꯔꯤ꯫ ꯎꯔꯤꯔꯩꯒꯤ ꯏꯃꯨꯡ ꯑꯁꯤꯗ ꯂꯩꯔꯤꯕꯤ ꯃꯅꯦꯝ ꯃꯥꯃꯈꯣꯏꯁꯨ ꯅꯨꯡꯉꯥꯏꯅ ꯇꯨꯝꯂꯔꯤ꯫ ꯑꯗꯨꯕꯨ ꯃꯈꯣꯏꯒꯤ ꯃꯆꯥꯅꯨꯄꯤ ꯏꯇꯣꯟ ꯇꯣꯟꯕꯤꯗꯨꯗꯤ ꯗꯝ ꯗꯝ ꯈꯣꯡꯊꯥꯡ ꯃꯈꯣꯜ ꯑꯗꯨ ꯇꯥꯕꯗ ꯃꯃꯤꯠ ꯁꯤꯡꯉꯛꯂꯗꯨꯅ ꯑꯉꯥꯡ ꯑꯗꯣ ꯀꯟꯅ ꯀꯟꯅ ꯀꯞꯈꯠꯂꯛꯏ꯫ ꯈꯣꯡꯊꯥꯡ ꯗꯝ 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 ꯊꯥꯡꯅ ꯂꯥꯛꯄꯗꯣ ꯑꯉꯥꯡ ꯑꯃꯅ ꯀꯞꯂꯛꯄꯒꯤ ꯈꯣꯟꯖꯦꯜ ꯑꯗꯣ ꯅꯥꯕꯗ ꯆꯤꯛꯅ ꯇꯥꯔꯔꯕ ꯑꯣꯏꯔꯦ꯫ ꯑꯉꯥꯡ ꯀꯞꯂꯔꯤꯕ ꯈꯣꯟꯖꯦꯜ ꯑꯗꯨꯒꯤ ꯃꯥꯏꯀꯩ ꯇꯝꯅ ꯈꯣꯡꯊꯥꯡ ꯃꯌꯣꯜ ꯆꯨꯝꯂꯛꯂꯤ꯫ ꯕꯦꯝꯕꯦꯝꯁꯨ ꯄꯨꯛ ꯍꯧꯒꯠꯂꯒ, "ꯑꯁ, ꯃꯁꯤꯒꯤ ꯑꯉꯥꯡꯁꯤꯅ ꯃꯔꯣꯜ ꯑꯃ꯫ ꯇꯨꯝꯕ ꯌꯥꯗꯕ꯭ꯔꯥ ꯅꯪꯕꯣ? ꯀꯔꯤ ꯇꯧꯔꯕꯒꯦꯅꯦ ꯅꯪꯕꯣ? ꯁꯦ, ꯃꯊꯤ ꯃꯌꯨꯡꯒ ꯐꯥꯏꯖꯤꯜꯂꯕ꯭ꯔꯥ ꯈꯪꯗꯦ꯫" ꯑꯉꯥꯡ ꯑꯗꯨꯕꯨ ꯊꯦꯝꯂꯤ꯫ ꯐꯅ ꯊꯦꯝꯂꯕꯁꯨ ꯀꯞꯄ ꯇꯣꯛꯑꯣ ꯍꯥꯏꯕ ꯌꯥꯗꯦ꯫ ꯙꯝ ꯙꯝ ꯍꯥꯏꯗꯅ ꯁꯥꯃꯤꯜ ꯇꯥꯟꯊꯥ ꯑꯃ ꯌꯩꯅ ꯑꯔꯨꯝꯕ ꯈꯣꯡꯊꯥꯡ ꯊꯥꯡꯅ ꯃꯈꯣꯏ ꯊꯣꯡꯒꯥꯜ ꯃꯄꯥ ꯁꯣꯝꯗ ꯂꯥꯛꯈ꯭ꯔꯤꯕꯗꯨ ꯕꯦꯝꯕꯦꯝꯁꯨ ꯃꯅꯥꯇ ꯇꯥꯔꯤ꯫ ꯃꯁꯥ ꯇꯨ ꯈ꯭ꯌꯥꯎ ꯆꯨꯡꯕꯅꯤ꯫ ꯀꯩꯁꯥꯜ ꯍꯥꯏꯕꯗꯨ ꯂꯥꯛꯂꯕ꯭ꯔꯥ, ꯆꯪꯉꯛꯂꯤꯕ꯭ꯔꯥ ꯍꯥꯏꯗꯅ ꯋꯥꯈꯜ ꯑꯗꯨꯗ ꯑꯥ ꯌꯧꯈ꯭ꯔꯦ꯫